ꯈꯨꯔꯨꯝꯖꯔꯤ꯫ ꯅꯣꯔꯠ ꯏꯁ ꯋꯤꯟꯗꯣ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ ꯔꯥꯀꯦꯁꯣꯔ ꯊꯧꯗꯥꯝꯅ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯈꯤꯕ ꯄꯥꯎꯆꯦꯁꯤꯡ ꯈꯟꯅꯅꯕꯒꯤꯗꯃꯛꯇ ꯑꯩꯈꯣꯏꯒꯤ ꯒꯦꯁ ꯑꯣꯏꯅ ꯂꯦꯡꯁꯤꯟꯗꯨꯅ ꯂꯩꯕꯤꯔꯤꯕ ꯑꯣꯖꯥ ꯑꯁꯤ ꯑꯍꯥꯟꯕꯃꯛꯇꯗ ꯑꯣꯖꯥꯗ, ꯃꯌꯥꯝꯗ ꯁꯛ ꯇꯥꯛꯆꯔꯝꯒꯦ꯫ ꯑꯣꯖꯥ ꯋꯥꯡꯈꯦꯝꯆꯥ ꯁꯝꯖꯥꯏ, ꯆꯤꯐ ꯏꯗꯤꯇꯔ, ꯀꯪꯂꯩꯄꯥꯛ ꯃꯩꯔꯥꯒꯤ꯫ ꯑꯣꯖꯥ, ꯑꯍꯥꯟꯕꯃꯛꯇꯗ ꯅꯣꯔꯠ ꯏꯁ ꯋꯤꯟꯗꯣꯒꯤ ꯃꯥꯏꯀꯩꯗ ꯑꯣꯖꯥꯕꯨ ꯇꯔꯥꯝꯅ ꯑꯣꯛꯆꯔꯤ, ꯑꯣꯖꯥ꯫ ꯈꯨꯔꯨꯝꯖꯔꯤ꯫ ꯑꯣꯖꯥ, ꯉꯁꯤ ꯏꯝꯐꯥꯜꯗ ꯐꯣꯡꯈꯤꯕ ꯑꯩꯈꯣꯏ ꯍꯦꯗꯂꯥꯏꯟꯁꯤꯡꯗ ꯇꯣꯄꯤꯛ ꯑꯃꯇꯪ ꯍꯥꯟꯅ ꯄꯥꯊꯣꯛꯆꯔꯝꯒꯦ꯫ ꯄ꯭ꯔꯥꯏꯝ ꯃꯤꯅꯤꯁꯇꯔꯅ ꯂꯥꯛꯄ ꯃꯇꯝꯗ ꯑꯩꯈꯣꯏ ꯃꯅꯤꯄꯨꯔ ꯑꯁꯤꯒꯤ ꯍꯧꯖꯤꯛ ꯇꯪꯗꯨ ꯂꯩꯇꯥꯗ꯭ꯔꯤꯕ ꯑꯁꯤ ꯃꯥꯅ ꯂꯥꯛꯄ ꯇꯥꯔꯒꯁꯨ ꯔꯤꯁꯣꯂꯨꯁꯟ ꯄꯨꯔꯛꯄ ꯉꯝꯃꯣꯏ ꯍꯥꯏꯅ ꯑꯩꯈꯣꯏꯒꯤ CLPꯒꯤ ꯑꯣꯀ꯭ꯔꯝ ꯏꯕꯣꯕꯤꯅ ꯐꯣꯡꯗꯣꯛꯈ꯭ꯔꯦ꯫ ꯑꯃꯗꯤ ꯑꯩꯈꯣꯏꯒꯤ ꯄ꯭ꯔꯥꯏꯝ ꯃꯤꯅꯤꯁꯇꯔꯒꯤ ꯈꯣꯡꯆꯠ ꯑꯁꯤꯗ ꯃꯅꯤꯄꯨꯔꯗ ꯋꯥꯔꯣꯏꯁꯤꯟ ꯄꯨꯔꯛꯄ ꯍꯥꯏꯕꯁꯤ ꯑꯋꯥꯕ ꯑꯃꯗꯤ ꯑꯣꯏꯒꯅꯤ ꯍꯥꯏꯅꯁꯨ ꯑꯩꯈꯣꯏꯒꯤ ꯑꯃꯤꯠꯀꯤ ꯄ꯭ꯔꯁꯤꯗꯦꯟ ꯂꯧꯔꯦꯝꯕꯝ ꯒꯥꯟꯙꯤꯅꯁꯨ ꯐꯣꯡꯗꯣꯛꯈ꯭ꯔꯦ꯫ ꯑꯣꯖꯥ, ꯑꯗꯨꯒ ꯑꯩꯈꯣꯏꯒꯤ ꯉꯁꯤꯒꯤ ꯍꯦꯗꯂꯥꯏꯟꯁꯇ ꯌꯥꯝꯅ ꯃꯌꯥꯝꯅꯁꯨ ꯄꯦꯟꯗꯕ ꯍꯥꯏꯕ ꯇꯥꯔꯦ, ꯁꯨ ꯑꯦꯒ꯭ꯔꯤꯃꯦꯟꯒꯤ ꯃꯇꯥꯡꯗ ꯁꯥꯡꯗꯣꯛꯄꯒꯤ ꯃꯇꯥꯡꯗ ꯋꯥꯍꯩ ꯑꯃꯠꯇ ꯉꯁꯤ ꯄꯥꯜꯂꯤꯕ ꯂꯩꯉꯥꯛ ꯑꯁꯤꯒꯤ ꯂꯣꯀꯦꯜ ꯑꯦꯔꯤꯌꯥꯒꯤ MLAꯁꯤꯡꯅ ꯌꯥꯅꯤꯡꯉꯤ ꯌꯥꯅꯤꯡꯗꯦ ꯍꯥꯏꯕꯒꯤ ꯐꯣꯡꯗꯣꯛꯄ ꯑꯃꯠꯇꯁꯨ ꯂꯩꯇꯕ, ꯐꯝꯃꯨ ꯍꯥꯏꯔꯒ ꯐꯝꯕ, ꯂꯦꯞꯄꯨ ꯍꯥꯏꯔꯒ ꯂꯦꯞꯄ, ꯃꯌꯥꯝꯅ ꯑꯗꯨꯛꯀꯤ ꯃꯇꯤꯛ ꯄꯦꯟꯗꯕ ꯐꯣꯡꯗꯣꯔꯛꯂꯤ꯫ ꯑꯣꯖꯥ, ꯃꯁꯤꯒꯤ ꯃꯇꯥꯡꯗ ꯑꯣꯖꯥ ꯀꯩ ꯊꯝꯕꯤꯅꯤꯡꯉꯤ, ꯑꯣꯖꯥ? ꯑꯩ ꯀꯩꯅꯣꯒꯤ ꯅꯣꯔꯠ ꯏꯁ ꯋꯤꯟꯗꯣ ꯃꯌꯥꯝꯒꯤ ꯑꯩꯈꯣꯏ ꯇꯥꯕꯤꯔꯤꯕ, ꯅ꯭ꯌꯨꯁ ꯆꯦꯅꯦꯜ ꯇꯥꯕꯤꯔꯤꯕ ꯃꯌꯥꯝ ꯄꯨꯝꯅꯃꯛ ꯑꯩꯅ ꯀꯣꯛ ꯂꯣꯟꯖꯔꯤ꯫ ꯍꯧꯖꯤꯛ ꯀꯩꯅꯣꯅꯤ, ꯚꯥꯔꯠꯀꯤ ꯄ꯭ꯔꯥꯏꯝ ꯃꯤꯅꯤꯁꯇꯔꯅ ꯀꯩꯅꯣ, ꯑꯩꯈꯣꯏꯒꯤ ꯃꯅꯤꯄꯨꯔꯗ ꯂꯥꯛꯀꯅꯤ ꯍꯥꯏꯕꯁꯤ, ꯁꯦꯞꯇꯦꯝꯕꯔ 13 ꯂꯥꯛꯀꯅꯤ ꯍꯥꯏꯕꯁꯤ ꯍꯥꯏꯔꯦ꯫ ꯑꯗꯨꯕꯨ ꯃꯁꯤꯗ ꯃꯅꯤꯄꯨꯔꯒꯤ ꯃꯤꯌꯥꯝꯅ ꯍꯪꯖꯔꯤꯕ ꯋꯥꯍꯪꯗꯤ ꯌꯥꯝ ꯇꯣꯏꯅ ꯍꯪꯅꯤꯡ ꯂꯩꯔꯦ꯫ ꯉꯔꯥꯡ ꯅꯍꯥꯟꯁꯨ ꯍꯥꯏꯈ꯭ꯔꯦ, ꯑꯇꯣꯞꯄ ꯗꯤꯁꯀꯁꯟꯁꯤꯡ ꯃꯌꯥꯝꯁꯨ ꯍꯥꯏꯈ꯭ꯔꯦ꯫ ꯍꯥꯏꯕꯗꯤ ꯁꯤꯗ ꯃꯅꯤꯄꯨꯔꯒꯤ ꯃꯤꯌꯥꯝꯅ ꯍꯪꯅꯔꯤꯕ ꯑꯗꯒꯤ ꯋꯥꯔꯧꯅꯔꯤꯕ ꯀꯩ ꯃꯌꯥꯝ ꯑꯁꯤꯅꯤ꯫ ꯚꯥꯔꯠ ꯍꯥꯏꯕꯁꯤ ꯃꯅꯨꯡꯁꯤꯗ ꯑꯩꯈꯣꯏꯒꯤ ꯚꯥꯔꯠ ꯍꯥꯏꯕ ꯌꯨꯅꯤꯌꯟ ꯁꯤ ꯃꯅꯨꯡꯁꯤꯗ ꯑꯩꯈꯣꯏꯒꯤ ꯃꯅꯤꯄꯨꯔꯁꯤ ꯑꯦꯖ ꯑꯦ ꯑꯩꯈꯣꯏꯒꯤ ꯁ꯭ꯇꯦꯠ ꯑꯃ ꯑꯣꯏꯅꯀꯣ, ꯃꯄꯨꯡ ꯑꯣꯏꯕ ꯁ꯭ꯇꯦꯠ ꯑꯃ ꯌꯥꯎꯔꯤꯕꯅꯤ꯫ ꯚꯥꯔꯠꯀꯤ ꯆꯠꯅꯔꯤꯕ ꯑꯩꯈꯣꯏꯒꯤ ꯁꯪꯕꯤꯙꯥꯟꯀꯣ, ꯀꯟꯁꯇꯤꯇ꯭ꯌꯨꯁꯟ ꯂꯣꯏꯅꯃꯛ ꯑꯩꯈꯣꯏꯁꯨ ꯆꯠꯅꯔꯤꯕ ꯂꯝ ꯑꯃꯅꯤ꯫ ꯑꯗꯨꯕꯨ ꯚꯥꯔꯠꯀꯤ ꯂꯩꯔꯤꯕ ꯃꯄꯨꯡ ꯑꯣꯏꯕ ꯃꯌꯥꯝ ꯄꯨꯝꯅꯃꯛ ꯑꯃꯠꯇ ꯑꯣꯏꯕꯒꯤ ꯁꯤꯗ ꯑꯩꯈꯣꯏ ꯂꯩꯔꯤꯕ ꯃꯅꯤꯄꯨꯔ ꯁ꯭ꯇꯦꯠ ꯑꯁꯤꯗ ꯆꯍꯤ 2.5ꯔꯣꯝ ꯍꯦꯟꯅ ꯑꯩꯈꯣꯏ ꯐꯥꯅꯤꯡꯇꯠ ꯑꯩꯈꯣꯏꯒꯤꯗ ꯀꯥꯡꯂꯨꯞꯀꯤ ꯏꯔꯥꯡ ꯊꯣꯛꯇꯅ ꯑꯩꯈꯣꯏꯒꯤ ꯃꯤꯁꯤ ꯃꯤꯅꯥ ꯀꯌꯥ ꯑꯃ ꯌꯥꯎꯗꯅ ꯃꯌꯨꯝ ꯃꯀꯩ ꯂꯩꯖꯗ꯭ꯔꯕ ꯃꯤ ꯀꯌꯥ ꯑꯃ 60,000ꯒꯤ ꯃꯊꯛꯇ ꯔꯤꯂꯤꯐ ꯀꯦꯝꯞꯇ ꯑꯋꯥꯕ ꯂꯩꯔꯤꯕ꯫ ꯑꯗꯨꯒ ꯃꯅꯤꯄꯨꯔꯒꯤ ꯃꯤꯌꯥꯝꯁꯤꯡꯁꯤꯅ ꯑꯩꯈꯣꯏ ꯃꯁꯥꯒꯤ ꯃꯔꯝꯗꯝ ꯐꯥꯎꯕ ꯑꯩꯈꯣꯏꯒꯤ ꯐ꯭ꯔꯤ ꯃꯨꯚꯃꯦꯟ ꯇꯧꯕ ꯉꯝꯖꯗꯗꯅ ꯕꯐꯔ ꯖꯣꯟ ꯑꯃꯗꯤ ꯔꯦꯗ ꯖꯣꯟꯅ ꯀꯣꯏꯗꯅ ꯁꯨꯕ ꯅꯣꯝꯕ ꯀꯩꯀꯩ ꯑꯃꯠꯇ ꯃꯄꯨꯡ ꯐꯥꯅ ꯉꯝꯗꯅ ꯑꯊꯣꯛꯄ ꯋꯥ ꯄꯨꯟꯁꯤ ꯑꯃꯗ ꯍꯤꯡꯗꯅ ꯂꯩꯔꯤꯕ꯫ ꯈꯨꯗꯝ ꯑꯣꯏꯅ ꯃꯤꯑꯣꯏꯕꯒꯤ ꯑꯣꯏꯕ ꯔꯥꯏꯠ ꯃꯌꯥꯝ ꯑꯃ ꯃꯥꯡꯍꯜꯂꯦ, ꯍ꯭ꯌꯨꯃꯦꯟ ꯔꯥꯏꯠ, ꯐꯟꯗꯥꯃꯦꯟꯇꯦꯜ ꯔꯥꯏꯠ ꯀꯩ ꯃꯥꯡꯍꯟꯗꯅ ꯂꯩꯔꯦꯕ꯫ ꯑꯗꯨ ꯄꯨꯝꯅꯃꯛ ꯑꯁꯦ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯃꯥ ꯃꯁꯥꯃꯛꯅ ꯑꯩꯈꯣꯏꯒꯤ ꯂꯨꯆꯤꯡꯕ, ꯚꯥꯔꯠꯁꯤꯒꯤ ꯂꯨꯆꯤꯡꯕ ꯑꯃꯠꯇ ꯑꯣꯏꯕ, ꯑꯩꯈꯣꯏ ꯂꯨꯆꯤꯡꯕ ꯍꯥꯏꯕꯗꯤ ꯃꯌꯥꯝ ꯄꯨꯝꯅꯃꯛ ꯈꯣꯝꯖꯤꯟꯒꯗꯕꯅꯤ, ꯇꯥꯁꯤꯟꯒꯗꯕꯅꯤꯀꯣ꯫ ꯑꯃꯠꯇ ꯑꯣꯏꯕ ꯑꯗꯨꯝꯕ ꯂꯨꯆꯤꯡꯕ ꯑꯣꯏꯒꯗꯕ, ꯑꯗꯨꯝꯕ ꯑꯣꯏꯔꯝꯕ ꯇꯥꯔꯒꯗꯤ ꯀꯔꯤꯒꯤꯗꯃꯛꯇꯅꯣ ꯃꯥꯅ ꯃꯅꯤꯄꯨꯔ ꯊꯣꯛꯏꯕ ꯑꯩꯈꯣꯏꯒꯤ ꯀꯥꯡꯂꯨꯞ ꯑꯅꯤꯒꯤ ꯑꯣꯏꯕ ꯑꯩꯈꯣꯏ ꯂꯥꯟ ꯑꯁꯤ ꯄꯨꯝꯅꯃꯛꯁꯦ ꯃꯥꯅ ꯉꯥꯏꯍꯥꯛ ꯃꯅꯨꯡꯗ ꯑꯩ ꯂꯩꯔꯤ ꯍꯥꯏꯗꯅ ꯃꯥꯅ ꯂꯣꯏꯁꯤꯟꯅꯕ ꯈꯥꯝꯕꯗꯨꯕꯨ ꯀꯔꯤꯒꯤꯗꯃꯛꯇꯅꯣꯕ? ꯑꯔꯥꯟꯕꯗꯨ ꯀꯅꯥꯅꯣ, ꯑꯆꯨꯝꯕꯅ ꯀꯅꯥꯅꯣ ꯍꯥꯏꯕꯗꯨ ꯑꯩ ꯁꯤ ꯂꯩꯕꯥꯛꯁꯤ ꯔꯨꯜꯁ ꯑꯣꯐ ꯂꯣ ꯆꯠꯂꯤꯕ ꯂꯩꯕꯥꯛ ꯑꯃꯅꯤ꯫ ꯑꯗꯨ ꯑꯩꯈꯣꯏ ꯃꯥꯅ ꯂꯣꯏꯅ ꯇꯧꯐꯝ ꯊꯣꯛꯑꯦꯕ꯫ ꯑꯗꯨ ꯉꯥꯏꯍꯥꯛ ꯃꯈꯩ ꯀꯔꯤꯒꯤꯅꯣ ꯑꯩꯈꯣꯏ ꯇꯨꯃꯤꯟꯅ ꯌꯦꯡꯉ ꯂꯩꯁꯦ ꯀꯔꯤꯒꯤꯅꯣꯕ? ꯉꯥꯏꯍꯥꯛ ꯃꯈꯩ ꯃꯅꯤꯄꯨꯔꯗ ꯌꯦꯡꯉꯨ, ꯏꯂꯤꯒꯦꯜ ꯏꯂꯤꯃꯦꯟ, ꯅꯥꯔꯀꯣ ꯇꯦꯔꯣꯔꯤꯁ ꯃꯌꯥꯝ ꯄꯨꯝꯅꯃꯛꯅ ꯃꯅꯤꯄꯨꯔꯗ ꯑꯩꯈꯣꯏꯒꯤ ꯁꯣꯐꯤꯁꯇꯤꯀꯦꯠ ꯋꯤꯄꯟ ꯃꯌꯥꯝ ꯑꯃ ꯄꯥꯏꯁꯤꯜ ꯇꯧꯗꯅ ꯈꯣꯠꯇꯅ ꯃꯣꯏꯅ ꯇꯦꯔꯣꯔꯥꯏꯁ ꯇꯧꯗꯅ ꯂꯥꯟꯗꯥꯔꯛꯄ ꯃꯇꯝꯗ, ꯃꯣꯏꯒꯤ ꯃꯃꯥꯡꯗ ꯅꯣꯡꯃꯩꯅ ꯀꯥꯞꯇꯅ ꯃꯤ ꯍꯥꯠꯈꯤꯕ, ꯌꯨꯝ ꯃꯩ ꯊꯥ ꯃꯇꯝꯗ, ꯃꯇꯝꯗꯨꯗ ꯉꯥꯛ ꯁꯦꯟꯅꯕꯅꯦ ꯃꯅꯤꯄꯨꯔꯗ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁ, ꯑꯇꯩ ꯁꯦꯀ꯭ꯌꯨꯔꯤꯇꯤ ꯐꯣꯔꯁ ꯃꯌꯥꯝ ꯄꯨꯝꯅꯃꯛꯅ ꯃꯣꯏꯅ ꯀꯔꯤꯃꯠꯇ ꯑꯩꯈꯣꯏ ꯇꯦꯔꯣꯔꯤꯁꯀꯤ ꯃꯈꯨꯠ ꯍꯟꯕ ꯉꯝꯗꯅ ꯇꯨꯃꯤꯟꯅ ꯂꯩꯕ ꯅꯠꯇ꯭ꯔꯕ? ꯑꯗꯨ ꯀꯅꯥꯅ ꯃꯣꯏꯗ ꯌꯥꯊꯪ ꯄꯤꯔꯝꯒꯅꯤ, ꯑꯣꯔꯗꯔ ꯇꯧꯔꯝꯒꯅꯤ? ꯇꯦꯔꯣꯔꯤꯁꯅ ꯃꯤꯒꯤ ꯌꯨꯝ ꯃꯩ ꯊꯥꯔꯛꯄ, ꯃꯤ ꯍꯥꯠꯂꯛꯄ ꯇꯧꯕ ꯑꯣꯏꯇꯥꯔꯒꯗꯤ ꯃꯣꯏꯒꯤ ꯃꯊꯛꯇ ꯇꯛꯈꯥꯏꯒꯗꯕꯅꯤ, ꯇꯧꯒꯗꯕꯅꯤ ꯍꯥꯏꯕꯗꯣ ꯍꯥꯏꯕꯤꯗꯕ꯭ꯔꯥ ꯍꯥꯏꯕꯁꯦ ꯌꯥꯝ ꯁꯦꯡꯅ ꯇꯥꯛꯑꯦꯕ꯫ ꯑꯗꯨꯅ ꯀꯔꯤꯒꯤꯅꯣ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯥꯅ ꯃꯅꯤꯄꯨꯔꯗ ꯂꯥꯛꯀꯅꯤ ꯍꯥꯏꯕꯁꯦ ꯑꯩꯈꯣꯏꯒꯤ ꯌꯥꯝ ꯊꯦꯡꯉ ꯃꯇꯝꯗ ꯑꯩꯈꯣꯏ ꯃꯅꯤꯄꯨꯔꯁꯦ ꯑꯩꯈꯣꯏ ꯃꯥꯡꯕ ꯇꯥꯛꯄ ꯂꯣꯏꯔꯒ ꯃꯉꯣꯟꯗ ꯋꯥꯔꯧꯕ, ꯃꯃꯥ ꯃꯄꯥ ꯑꯅꯤꯃꯛ ꯂꯩꯅ ꯑꯩꯈꯣꯏꯒꯤ ꯃꯆꯥꯗꯣ ꯂꯝꯖꯥ ꯁꯔꯥ ꯑꯣꯏꯔꯕ꯫ ꯑꯗꯨꯒꯤ ꯐꯤꯕꯝꯁꯤꯗ ꯑꯩꯈꯣꯏ ꯃꯅꯤꯄꯨꯔ ꯃꯌꯥꯝꯁꯤꯅ ꯑꯩꯈꯣꯏꯒꯤ ꯃꯉꯣꯟꯗ ꯋꯥꯔꯧꯋꯦꯕ꯫ ꯑꯗꯣ ꯑꯁꯦꯡꯕ ꯂꯨꯆꯤꯡꯕ ꯑꯃ ꯑꯣꯏꯔꯝꯕ, ꯑꯄꯨꯟꯕ ꯚꯥꯔꯠꯀꯤ ꯑꯣꯏꯕꯒꯤ ꯃꯤꯠꯌꯦꯡ ꯋꯥꯈꯜꯂꯣꯟ ꯊꯕꯛꯇꯨ ꯂꯣꯏ ꯇꯧꯒꯦ ꯈꯜꯂꯒꯗꯤ ꯃꯩ ꯆꯥꯛꯑꯦꯅ ꯇꯥꯕ ꯃꯇꯝꯗ ꯑꯩꯈꯣꯏ ꯐꯥꯌꯔ ꯕ꯭ꯔꯤꯒꯦꯗ ꯆꯪꯉꯒ ꯆꯪꯁꯤꯟꯗ꯭ꯔꯣ? ꯐꯥꯌꯔ ꯕ꯭ꯔꯤꯒꯦꯗ ꯆꯪꯉꯀꯥꯟꯗ ꯃꯩ ꯀꯜꯂꯤ꯫ ꯑꯗꯒꯤ ꯃꯅꯥꯛ ꯅꯛꯄ ꯂꯩꯔꯤꯕ ꯃꯤ ꯄꯨꯝꯅꯃꯛ, ꯃꯌꯥꯝ ꯄꯨꯝꯅꯃꯛ ꯃꯇꯦꯡ ꯄꯥꯡꯉꯒ ꯃꯩ ꯀꯟꯅꯕ ꯍꯣꯠꯅꯩ, ꯔꯦꯁꯀ꯭ꯌꯨ ꯇꯧꯅꯕ ꯑꯇꯩ ꯃꯌꯥꯝ ꯄꯨꯝꯅꯃꯛ ꯍꯣꯠꯅꯩꯌꯦꯕ꯫ ꯑꯗꯨꯅ ꯃꯅꯤꯄꯨꯔꯗ ꯃꯤ 270 ꯁꯤꯔꯕꯅꯤ ꯀꯩꯗꯧꯒꯦ? ꯃꯤ 30 ꯍꯦꯟꯅ ꯃꯥꯡꯈ꯭ꯔꯕꯅꯤ ꯀꯩꯗꯧꯒꯦ? ꯑꯥꯔꯃꯤ ꯀꯦꯝꯞꯇ ꯆꯪꯈꯤꯕ ꯃꯤ ꯐꯥꯎꯗ ꯑꯩꯈꯣꯏ ꯊꯤꯕ ꯈꯪꯗ꯭ꯔꯕ ꯀꯃꯟ ꯕꯥꯕꯨ꯫ ꯀꯌꯥ ꯀꯌꯥꯅꯣ ꯑꯩꯈꯣꯏ ꯇꯧ ꯂꯩꯔꯕ ꯃꯌꯥꯝꯁꯤꯕꯨ? ꯑꯁꯤꯗ ꯃꯥꯅ ꯀꯔꯤꯒꯤꯅꯣꯕ? ꯇꯨꯃꯤꯟꯅ ꯃꯥꯅ ꯆꯍꯤ 2 ꯃꯈꯥꯏ ꯐꯥꯔꯛ ꯇꯧꯁꯤꯕꯨ ꯇꯨꯃꯤꯟꯅ ꯂꯩꯁꯦ ꯀꯔꯤꯒꯤꯅꯣꯕ? ꯁꯤꯗꯅꯤ ꯑꯩꯈꯣꯏ ꯃꯅꯤꯄꯨꯔ ꯃꯤꯌꯥꯝꯅ ꯋꯥꯔꯧꯔꯤꯁꯤꯗꯤꯅꯦ, ꯃꯃꯥꯅꯤ ꯃꯄꯥꯅꯤ ꯑꯃ ꯇꯧꯏ ꯍꯥꯏꯕ ꯋꯥꯔꯧꯐꯝ ꯊꯣꯛꯄꯅꯦꯕ꯫ ꯑꯗꯣ ꯃꯥꯅ ꯑꯆꯧꯕ ꯂꯨꯆꯤꯡꯕ ꯑꯃ ꯑꯣꯏꯔꯝꯕ ꯇꯥꯔꯒꯗꯤ, ꯃꯇꯝ ꯆꯥꯅ ꯃꯅꯤꯄꯨꯔꯗ ꯊꯣꯛꯄ ꯋꯥꯊꯣꯛ ꯁꯨꯃꯥꯏꯅ ꯏꯟꯗꯤꯌꯥꯒꯤ ꯁ꯭ꯇꯦꯠ ꯑꯃ ꯊꯣꯛꯄ ꯋꯥꯊꯣꯛ ꯑꯃꯗ ꯂꯣꯏꯅꯃꯛꯁꯦ ꯂꯣꯏꯅ ꯃꯥꯅ ꯁꯣꯂꯨꯁꯟ ꯇꯧꯅꯕ ꯉꯝꯒꯗꯕꯅꯦꯕ꯫ ꯍꯧꯖꯤꯛ ꯈꯨꯗꯝ ꯑꯣꯏꯅ ꯍꯥꯏꯔꯤ, ꯑꯩꯈꯣꯏ ꯌꯥꯝ ꯊꯤ ꯄꯜꯂꯤꯑꯕ꯫ ꯒꯪꯒꯥ ꯖꯃꯨꯅꯥꯗ ꯐꯦꯔꯤ ꯇꯣꯡ, ꯍꯤ ꯇꯣꯡꯗꯨꯅ ꯂꯥꯛꯄꯗ ꯅꯨꯡꯁꯤꯠꯅ ꯀꯩꯅ ꯏꯔꯩꯅ ꯏꯔꯨꯞꯈꯤꯗꯅ ꯃꯤ ꯑꯅꯤ ꯑꯍꯨꯝ ꯁꯤꯕ ꯃꯇꯝꯗꯗꯤ ꯃꯥ ꯀꯞꯄ ꯀꯥꯟꯗ, ꯃꯥꯅ ꯑꯋꯥꯕ ꯐꯣꯡꯗꯣꯛꯑꯦꯕ꯫ ꯑꯗꯣ ꯃꯅꯤꯄꯨꯔꯗ ꯃꯤ 270 ꯔꯣꯝ ꯁꯤꯈꯤꯕꯁꯤꯗꯒꯤ ꯁꯤꯗꯤ ꯀꯔꯤꯅꯣꯕ? ꯁꯤ ꯇꯨꯃꯤꯠꯂ ꯀꯥꯡꯂꯕ? ꯎꯐꯨꯜꯂ ꯋꯥꯏꯐꯨꯜꯂ? ꯊꯔꯣꯏ ꯑꯍꯥꯝꯕ ꯑꯗꯨꯝ ꯀꯥꯏꯕ ꯂꯣꯏꯔꯕ? ꯃꯥ ꯀꯔꯤꯒꯤ ꯐꯣꯡꯗꯕꯅꯣꯕ? ꯀꯌꯥꯝ ꯉꯝꯒꯦꯕ ꯃꯤ ꯍꯧꯖꯤꯛꯀꯤ ꯃꯤꯒꯤ ꯑꯥꯔꯠ ꯑꯦꯟ ꯀꯜꯆꯔ ꯃꯅꯤꯄꯨꯔꯗ ꯐꯥꯎꯔꯤꯕ ꯍꯟꯗꯛ ꯔꯇꯟ ꯊꯤꯌꯥꯝ ꯑꯥꯏꯀꯣꯟ ꯑꯣꯏꯔꯤꯕ ꯔꯇꯟ ꯊꯤꯌꯥꯝ ꯂꯩꯈꯤꯗꯕ ꯐꯥꯎꯗ ꯃꯥꯅ ꯉꯁꯤ ꯐꯥꯎꯗ ꯃꯥꯅ ꯑꯋꯥꯕ ꯐꯣꯡꯗꯣꯛꯇꯦꯅꯦ꯫ ꯌꯦꯡꯉꯨꯅꯦ꯫ ꯁꯤ ꯃꯥꯁꯦ ꯌꯥꯝ ꯁꯛꯇꯤꯔꯥꯟ ꯑꯣꯏꯕ, ꯌꯥꯝ ꯑꯣꯏꯕ ꯄ꯭ꯔꯥꯏꯝ ꯃꯤꯅꯤꯁꯇꯔ ꯑꯃ ꯑꯣꯏꯔꯒꯁꯨ ꯑꯩ ꯍꯥꯏꯗꯤ ꯑꯩꯈꯣꯏꯅ ꯃꯣꯏꯁꯦ ꯃꯤꯠꯅ ꯎꯕ ꯏꯁꯣꯔꯅꯦꯅ ꯈꯜꯍꯜꯂꯨ꯫ ꯃꯥꯒꯤ ꯃꯔꯛꯇ ꯈꯦꯠꯅꯕ ꯖꯥꯇꯤ ꯂꯩꯇꯦ, ꯚꯥꯔꯠ ꯍꯥꯏꯁꯦ ꯁꯦꯀꯨꯂꯔꯤꯖꯝ ꯆꯠꯄꯅꯤ, ꯙꯔꯃꯗ ꯀꯩꯗ ꯂꯩꯕ ꯅꯠꯇꯦ, ꯑꯄꯨꯟꯕ ꯐꯦꯗꯔꯦꯂꯤꯖꯝ ꯀꯣ, ꯂꯩ, ꯈꯜꯍꯜꯂꯣꯕ꯫ ꯑꯗꯣ ꯍꯧꯖꯤꯛ ꯂꯥꯛꯀꯅꯤ, ꯃꯅꯤꯄꯨꯔ ꯂꯥꯛꯀꯅꯤ ꯍꯥꯏ, ꯑꯗꯨ ꯃꯅꯤꯄꯨꯔ ꯂꯥꯛꯀꯅꯤ ꯍꯥꯏꯕꯁꯤ ꯃꯥꯒꯤ ꯇꯦꯟꯇꯦꯇꯤꯚ ꯃꯅꯤꯄꯨꯔ ꯂꯥꯛꯀꯅꯤ ꯍꯥꯏꯕꯁꯦ ꯌꯥꯝꯅ ꯑꯣꯐꯤꯁꯤꯌꯦꯜ ꯑꯣꯏꯅ ꯃꯥꯒꯤ ꯔꯣꯗ ꯃꯦꯞ ꯑꯃꯒ ꯂꯣꯏꯅ ꯐꯖꯅ ꯃꯌꯥꯝꯅ ꯄꯤꯒꯗꯕꯅꯦꯕ꯫ ꯑꯩ ꯃꯅꯤꯄꯨꯔ ꯂꯥꯛꯀꯅꯤ, ꯑꯩ ꯂꯥꯛꯇꯣꯏ ꯃꯔꯝꯁꯦ ꯀꯔꯤꯅꯣ? ꯁꯤꯅꯤ, ꯑꯩ ꯁꯤꯅꯤ, ꯁꯤꯅꯤ, ꯁꯤꯅꯤ ꯍꯥꯏꯕꯁꯦ ꯃꯥꯒꯤ BJP, ꯃꯥꯅ ꯃꯣꯏꯒꯤ ꯍꯧꯖꯤꯛ ꯍꯧꯖꯤꯛ ꯑꯩꯈꯣꯏꯒꯤ BJPꯒꯤ ꯂꯩꯉꯥꯛ ꯑꯣꯏꯔꯤꯕ ꯑꯩꯈꯣꯏꯒꯤ ꯁꯤ BJP, ꯁꯣꯔꯤ, ꯑꯩꯈꯣꯏꯒꯤ ꯍꯧꯖꯤꯛ ꯍꯧꯖꯤꯛ ꯑꯩꯈꯣꯏ PR ꯂꯩꯉꯥꯛꯁꯦ ꯁꯤꯗꯐꯥꯎꯗ ꯑꯩꯈꯣꯏꯐꯥꯎ ꯐꯖꯅ ꯍꯥꯏꯗꯕ ꯃꯑꯣꯡ ꯂꯩꯕ꯫ ꯃꯥ ꯂꯥꯛꯀꯅꯤ, ꯂꯥꯛꯑꯣꯏ, ꯂꯥꯛꯀꯅꯤ ꯍꯥꯏ, ꯂꯥꯛꯀꯅꯤ ꯍꯥꯏ ꯍꯥꯏꯕꯁꯤꯗꯅꯦꯕ꯫ ꯃꯥ ꯂꯥꯛꯀꯅꯤ ꯍꯥꯏꯕꯅꯦꯕ꯫ ꯑꯗꯣ ꯂꯥꯛꯀꯅꯤ ꯍꯥꯏꯔꯒ ꯃꯥꯒꯤ ꯋꯥ ꯉꯥꯡꯒꯗꯕ, ꯆꯠꯀꯗꯕ, ꯁꯦꯝꯕ ꯁꯥꯕ, ꯑꯀꯤ ꯑꯃꯧ, ꯑꯗꯒꯤ ꯂꯝꯕꯤ ꯊꯣꯡ ꯁꯦꯝꯖꯤꯟ ꯁꯥꯖꯤꯟꯕ ꯈꯣꯠꯆꯤꯟꯕ ꯇꯧꯕꯗꯤ ꯇꯧꯔꯤꯑꯕꯀꯣ꯫ ꯅꯣꯛꯅꯤꯡꯗ꯭ꯔꯣꯁꯦ? ꯅꯍꯥꯟ ꯃꯈꯩꯅ ꯑꯩꯈꯣꯏꯒꯤ ꯃꯌꯥꯝ, ꯃꯅꯤꯄꯨꯔ ꯃꯤꯌꯥꯝꯅ ꯃꯁꯥꯒꯤ ꯂꯝꯕꯤ ꯆꯠꯄ ꯉꯝꯗ ꯂꯩꯔꯦ꯫ ꯀꯣꯡꯀꯨꯠꯀꯤ ꯀꯣꯡꯀꯨꯠꯃꯛꯇ, ꯄꯣꯔꯠꯍꯣꯟꯒꯤ ꯄꯣꯔꯠꯍꯣꯟꯃꯛꯇ꯫ ꯑꯗꯨ ꯃꯥ ꯂꯥꯛꯀꯅꯤ ꯍꯥꯏꯕꯗꯤ ꯃꯥꯅ ꯆꯠꯇꯧꯕ ꯂꯝꯕꯤꯁꯤꯡꯗꯨꯗꯤ ꯄꯨꯝꯅꯃꯛ ꯁꯦꯝꯖꯤꯟꯅꯤ, ꯇꯧꯅꯤ, ꯑꯀꯤ ꯑꯃꯧ ꯔꯪ ꯍꯥꯏꯔ ꯇꯧꯔꯤꯑꯕꯀꯣ꯫ ꯑꯗꯨꯗꯤ ꯑꯩꯈꯣꯏꯗꯤ ꯑꯆꯧꯕꯗꯤ ꯆꯥꯎꯗꯕ ꯌꯥꯗꯦ, ꯑꯗꯨꯝ ꯆꯥꯎꯒꯗꯕꯅꯤ ꯑꯩꯈꯣꯏꯗꯤ꯫ ꯑꯗꯨꯒ ꯑꯩꯈꯣꯏꯒꯤ ꯂꯥꯏꯔꯕ ꯏꯅꯥꯛ ꯈꯨꯟꯕ ꯈꯥꯏꯗꯣꯛꯇꯅ ꯂꯥꯏꯔꯕꯁꯤꯡꯗꯤ ꯅꯣꯏ ꯑꯗꯨꯝ ꯂꯩꯒꯗꯕꯅꯤ ꯍꯥꯏꯕ ꯃꯑꯣꯡꯗ ꯂꯩꯕ ꯃꯥꯜꯂꯦꯕ꯫ ꯑꯗꯨꯅꯅꯤ ꯃꯅꯤꯄꯨꯔꯗ ꯃꯥꯅ ꯂꯥꯛꯄꯁꯤꯗ ꯃꯌꯥꯝ ꯄꯨꯝꯅꯃꯛꯅ ꯑꯩꯈꯣꯏꯒꯤ ꯋꯥꯔꯧꯅꯔꯤꯕ꯫ ꯑꯗꯣ ꯃꯥꯅ ꯉꯥꯏꯍꯥꯛꯇꯪ ꯋꯥꯊꯣꯛꯁꯦ ꯂꯣꯏꯁꯤꯟꯒꯦ ꯍꯥꯏꯇꯥꯔꯒꯗꯤ ꯅꯍꯥꯟꯅ ꯃꯥꯅ ꯂꯣꯏꯁꯤꯟꯕ ꯌꯥꯔꯝꯕꯅꯤ꯫ ꯑꯗꯨ ꯃꯥꯅ ꯀꯩꯒꯤꯅꯣ ꯍꯥꯏꯅ ꯇꯧꯒꯗꯕꯅꯤ꯫ ꯃꯩ ꯆꯥꯛꯄꯕꯨ ꯁꯨꯝ ꯃꯩ ꯆꯥꯍꯜꯂ ꯂꯩ ꯀꯩꯒꯤꯅꯣ? ꯃꯩ ꯀꯟꯅꯕ ꯐꯥꯌꯔ ꯇꯦꯟꯗꯔ ꯀꯩꯀꯩ ꯂꯣꯏ ꯂꯩꯅ ꯆꯥꯍꯜꯂꯤ ꯀꯔꯤꯒꯤꯅꯣ? ꯁꯤꯅꯤ꯫ ꯑꯗꯨꯅ ꯑꯩꯈꯣꯏꯅ ꯍꯥꯏꯖꯔꯤꯁꯤꯅꯤ, ꯒꯨꯖꯔꯥꯠ ꯍꯥꯏꯔꯤꯕ ꯃꯥꯒꯤ ꯄꯣꯛꯅꯐꯝ ꯂꯝꯗꯝꯗꯣ, ꯑꯗꯨꯗ ꯍꯤꯟꯗꯨ ꯑꯃꯁꯨꯡ ꯃꯨꯁꯂꯤꯝꯒꯤꯅꯦ, ꯑꯩꯈꯣꯏꯒꯤ ꯏꯍꯧꯁꯦ, ꯑꯩꯈꯣꯏꯒꯤ ꯔꯥꯏꯌꯣꯠ ꯊꯣꯛꯂꯛꯄ ꯃꯇꯝꯗꯅꯦ, ꯅꯨꯃꯤꯠ 4ꯅꯤꯗ ꯃꯥ ꯂꯣꯏꯁꯤꯜꯂꯦꯕ꯫ ꯀꯔꯤꯒꯤꯅꯣ ꯑꯩꯈꯣꯏꯗ ꯃꯥ ꯂꯣꯏꯁꯤꯟꯗꯕ ꯀꯔꯤꯒꯤꯅꯣꯕ? ꯑꯗꯨꯅ ꯚꯥꯔꯠ ꯂꯩꯉꯥꯛꯅ ꯃꯅꯤꯄꯨꯔꯗ ꯌꯦꯡꯕ ꯃꯤꯠꯌꯦꯡꯁꯦ ꯀꯔꯤꯅꯣ? ꯃꯅꯤꯄꯨꯔꯗ ꯁꯥꯟꯅꯔꯤꯕ ꯑꯩꯈꯣꯏ ꯄ꯭ꯔꯣꯛꯁꯤ ꯋꯥꯔ ꯍꯥꯏꯅꯕꯗꯣ, ꯃꯤ ꯍꯥꯏꯅꯣ ꯀꯔꯤꯒꯤꯅꯣꯕ ꯁꯦ? ꯑꯗꯨꯝ ꯅꯨꯡꯁꯤꯒꯗꯕꯅꯤ꯫ ꯑꯩꯈꯣꯏꯁꯦ ꯏꯂꯦꯛꯁꯟꯒꯤ ꯃꯇꯝꯗ, ꯄꯟꯆꯥꯌꯠ ꯏꯂꯦꯛꯁꯟꯗ, ꯑꯗꯒꯤ ꯖꯦꯅꯔꯦꯜ ꯑꯦꯁꯦꯝꯕ꯭ꯂꯤ ꯏꯂꯦꯛꯁꯟꯗ, ꯄꯥꯔꯂꯥꯃꯦꯟ ꯏꯂꯦꯛꯁꯟꯗ ꯑꯩꯈꯣꯏꯁꯦ ꯚꯣꯠ ꯄꯤꯔꯤ, ꯊꯥꯗꯔꯤꯕꯅꯤ, ꯈꯟꯕ ꯌꯥꯎꯔꯤꯕꯅꯦꯕ, ꯑꯩꯈꯣꯏꯁꯨ ꯌꯥꯎꯔꯤꯕꯅꯦꯕ꯫ ꯑꯗꯨꯒꯨꯝꯕ ꯃꯤꯒꯤ ꯚꯥꯔꯠꯀꯤ ꯅꯥꯒꯔꯤꯛ, ꯏꯪꯂꯤꯁꯇ ꯍꯥꯏꯔꯒ ꯁꯤꯇꯤꯖꯟ ꯑꯃ ꯑꯣꯏꯔꯤꯕ, ꯚꯥꯔꯠ ꯁꯪꯕꯤꯙꯥꯟꯒꯤ ꯂꯩꯔꯤ, ꯆꯠꯅꯗꯅ ꯃꯈꯥꯗ ꯂꯩꯔꯤꯕꯁꯨ ꯑꯩꯈꯣꯏꯁꯤꯗ ꯑꯋꯥ ꯑꯅꯥ ꯇꯥꯕ ꯃꯇꯝꯁꯤ ꯇꯧꯕ ꯃꯇꯝꯗ ꯃꯥꯅ ꯀꯩꯗ ꯃꯇꯝ ꯆꯥꯗꯅ ꯀꯩ ꯉꯝꯗꯕꯅꯣꯕ? ꯃꯤ ꯑꯃ ꯏꯁꯤꯡ ꯂꯨꯞꯈ꯭ꯔꯦ ꯍꯥꯏꯗꯤ ꯔꯦꯁꯀ꯭ꯌꯨ ꯑꯣꯄꯔꯦꯁꯟ ꯇꯧꯗꯅ ꯃꯤꯗꯨ ꯐꯪꯅꯕ ꯍꯣꯠꯅꯗ꯭ꯔꯣ? ꯈꯨꯗꯛꯇ NDRF ꯑꯗꯒꯤ ꯑꯗꯨ ꯃꯌꯥꯝ ꯇꯧꯁꯤꯟꯗꯅ꯫ ꯃꯅꯤꯄꯨꯔꯗ ꯃꯩ ꯆꯥꯛꯇꯅ ꯃꯤꯒꯤ ꯃꯤ 22,000, 62 ꯔꯣꯝꯗ ꯃꯤ ꯔꯤꯂꯤꯐ ꯀꯦꯝꯞꯇ ꯂꯩꯔ ꯀꯞꯇꯅ ꯊꯧꯔꯤ ꯌꯥꯟꯗꯅ ꯁꯤꯔꯦ, ꯂꯥꯏꯔꯤꯛ ꯒ꯭ꯌꯥꯟ ꯐꯪꯗꯅ ꯑꯗꯨ ꯇꯧꯔꯦ, ꯑꯗꯨ ꯇꯧꯔꯦꯅ ꯂꯩꯅ ꯂꯩꯔ ꯃꯇꯝꯁꯤꯗꯕꯨ ꯃꯥꯅ ꯅꯣꯡꯃꯇ ꯃꯥꯅ ꯃꯁꯤ ꯂꯣꯏꯁꯤꯟ ꯍꯣꯠꯅꯗꯕꯁꯤ ꯀꯔꯤꯒꯤꯅꯣꯕ? ꯑꯗꯨꯅꯗꯤ ꯃꯁꯥꯒꯤ ꯃꯁꯛ, ꯃꯁꯥꯒꯤ ꯑꯁꯦꯡꯕ ꯃꯁꯛ, ꯂꯤꯆꯠ ꯁꯥꯖꯠ, ꯃꯥꯒꯤ ꯅꯨꯡꯁꯤꯕ ꯂꯨꯆꯤꯡꯕ ꯍꯥꯏꯕꯗꯨ ꯀꯔꯝꯕ ꯂꯨꯆꯤꯡꯕꯅꯣ ꯍꯥꯏꯕꯗꯣ ꯇꯥꯛꯊꯣꯛꯆꯩ ꯍꯥꯏꯕꯅꯦꯕ꯫ ꯑꯗꯨꯗꯅꯤ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯒꯤ ꯂꯨꯆꯤꯡꯕꯅꯤ ꯍꯥꯏꯗ꯭ꯔꯒ ꯂꯨꯆꯤꯡꯕꯁꯤꯡ, ꯑꯗꯩ CSOꯁꯤꯡꯒꯤ ꯂꯨꯆꯤꯡꯕꯁꯤꯡ, ꯑꯗꯩ ꯏꯃꯥ ꯂꯨꯞꯀꯤ ꯂꯨꯆꯤꯡꯕꯁꯤꯡ, ꯑꯇꯩ ꯃꯌꯥꯝ ꯄꯨꯝꯅꯃꯛꯅ ꯃꯉꯣꯟꯗ ꯑꯩꯈꯣꯏꯒꯤ ꯍꯥꯏꯔꯛꯏꯁꯦ, ꯃꯥꯅ ꯃꯅꯤꯄꯨꯔ ꯂꯥꯛꯏꯕ ꯈꯣꯡꯆꯠ ꯑꯁꯤꯗꯤ ꯑꯔꯦꯝꯕ ꯈꯣꯡꯆꯠ ꯑꯣꯏꯗꯣꯔꯤꯕꯅꯤ ꯀꯥꯏꯅ ꯍꯥꯏꯔꯛꯏꯁꯦ꯫ ꯃꯥꯅ ꯃꯅꯤꯄꯨꯔꯁꯤꯒꯤ ꯂꯥꯟ ꯑꯁꯤ ꯂꯣꯏꯁꯤꯟꯅꯕ ꯍꯣꯠꯅꯕꯒꯤ ꯀꯩꯁꯨ ꯇꯧꯔꯣꯏ ꯀꯥꯏꯅ ꯍꯥꯏꯔꯛꯏꯁꯦ, ꯃꯁꯤ ꯃꯥꯅ ꯇꯧꯕ ꯊꯕꯛꯇꯨꯗꯨꯅꯅꯦꯕ꯫ ꯑꯗꯨꯅꯤ ꯑꯩꯈꯣꯏ ꯁꯤꯗ ꯑꯩꯈꯣꯏ ꯆꯠꯄꯤꯗ꯭ꯔꯕ, ꯑꯩꯈꯣꯏ ꯑꯟꯇ꯭ꯔꯣꯗ ꯋꯥꯏ ꯂꯝꯕꯤꯗꯣ ꯃꯁꯛ ꯈꯪꯕꯤꯗ꯭ꯔꯕ, ꯁꯨꯝ ꯆꯠꯄꯤꯗ꯭ꯔꯕ, ꯑꯗꯨꯝꯕꯅꯦꯕ꯫ ꯁꯨꯝꯕꯒꯤ ꯃꯑꯣꯡꯗ ꯊꯝꯕꯤꯔꯦꯕ꯫ ꯑꯗꯨꯅ ꯑꯩꯅ ꯂꯨꯆꯤꯡꯕ ꯑꯃ ꯑꯣꯏꯇꯥꯔꯒꯗꯤ ꯑꯩꯈꯣꯏꯒꯤ ꯑꯗꯨ ꯈ꯭ꯋꯥꯏꯗꯒꯤ ꯁꯤꯗ ꯑꯃꯨꯛ ꯁꯣꯏꯔꯤꯕ, ꯑꯗꯒꯤ ꯑꯩꯈꯣꯏ ꯂꯩꯔꯤꯕꯅ ꯃꯅꯤꯄꯨꯔꯗꯁꯨ ꯑꯩꯈꯣꯏꯒꯤ BJP ꯍꯥꯏꯕ ꯑꯃ ꯂꯩꯔꯤꯕ, ꯃꯅꯤꯄꯨꯔ BJP ꯄ꯭ꯔꯗꯦꯁꯀꯤ ꯂꯩꯔꯤ꯫ ꯑꯗꯩ ꯃꯅꯤꯄꯨꯔ BJPꯒꯤ MLAꯁꯤꯡ, MLA ꯃꯌꯥꯝ ꯄꯨꯝꯅꯃꯛꯇꯤ ꯂꯩꯀꯣ, MLA 60 ꯂꯩꯕꯗꯒꯤ ꯑꯃꯗꯤ ꯊꯨꯈ꯭ꯔꯦ꯫ ꯍꯧꯖꯤꯛ ꯃꯣꯏꯒꯤ 59 ꯂꯩꯔꯤꯀꯣ꯫ 59 ꯃꯅꯨꯡꯁꯤꯗ BJP ꯂꯩꯔꯤ, BJP ꯁꯧꯒꯠꯄ MLA ꯂꯩꯔꯤꯕ꯫ ꯑꯗꯣ BJPꯒꯤ MLAꯁꯤꯡꯁꯦ ꯃꯁꯤꯅꯁꯨꯅꯦ ꯑꯃꯠꯇ ꯑꯣꯏꯅ ꯄꯨꯟꯁꯤꯟꯅꯔꯀꯥꯟꯗ ꯃꯣꯏꯅ ꯃꯅꯤꯄꯨꯔ ꯊꯣꯛꯏꯕ ꯂꯥꯟ ꯑꯁꯦ ꯂꯣꯏꯁꯤꯟꯅꯕ ꯑꯣꯏꯅ ꯂꯧꯐꯝ ꯊꯣꯛꯄ ꯊꯧꯗꯥꯡ ꯂꯧꯕ ꯉꯝꯗꯦ꯫ ꯃꯣꯏꯅ ꯚꯥꯔꯠꯀꯤ ꯄ꯭ꯔꯥꯏꯝ ꯃꯤꯅꯤꯁꯇꯔꯗꯅꯦ ꯆꯠꯂꯀꯥꯟꯗ ꯃꯣꯏꯅ ꯁꯤ ꯂꯣꯏꯁꯤꯟꯒꯗꯕꯅꯤ, ꯅꯪ ꯑꯩꯈꯣꯏ ꯁꯤ ꯂꯣꯏꯁꯤꯟꯗꯕ ꯇꯥꯔꯒꯗꯤ BJPꯗꯒꯤ ꯑꯩꯈꯣꯏ ꯂꯣꯏ ꯇꯣꯛꯀꯅꯤ, ꯑꯗꯣ ꯑꯩꯈꯣꯏ ꯃꯁꯤ ꯍꯜꯂꯣꯏ ꯍꯥꯏꯕꯁꯦ ꯍꯥꯏꯕ ꯉꯝꯗꯦ꯫ ꯑꯗꯨꯅꯅꯤ ꯉꯁꯥꯏꯒꯤ ꯑꯩꯈꯣꯏꯒꯤ UCMꯒꯤ ꯑꯩꯈꯣꯏꯒꯤ ꯄ꯭ꯔꯁꯤꯗꯦꯟ, ꯋꯥꯏ.ꯀꯦ. ꯙꯤꯔꯦꯟꯅ ꯉꯔꯥꯡ ꯑꯩꯈꯣꯏꯒꯤ ꯂꯥꯡꯕꯟꯒꯤ ꯍꯩꯊꯥ ꯂꯩꯊꯥ ꯊꯥꯕꯗ ꯑꯩꯈꯣꯏ ꯀꯤꯀꯨ ꯄꯥꯔꯠꯇ ꯍꯥꯏꯈꯤꯕꯗꯣ꯫ ꯑꯗꯨꯅ ꯃꯅꯤꯄꯨꯔꯒꯤ MLAꯁꯤꯡ ꯑꯇꯩ ꯃꯌꯥꯝ ꯄꯨꯝꯅꯃꯛꯁꯤꯗꯤ ꯑꯩꯁꯨ ꯌꯥꯝ ꯇꯣꯏꯅ ꯄꯟꯕꯅꯤ, ꯐꯝꯃꯒ ꯐꯝꯃꯨ ꯍꯥꯏꯕ, ꯂꯦꯞꯄꯒ ꯂꯦꯞꯄꯨ ꯍꯥꯏꯕ, ꯆꯠꯂꯒ ꯆꯠꯂꯨ ꯍꯥꯏꯕ꯫ ꯃꯥꯒꯤ ꯃꯄꯨꯅ ꯉꯥꯡꯉꯨꯅ ꯉꯥꯡꯕ, ꯑꯩꯅ ꯌꯥꯝ ꯇꯣꯏꯅ ꯍꯥꯏꯖꯕ, ꯍꯤꯁ ꯃꯥꯁꯇꯔ ꯚꯣꯏꯁ ꯑꯗꯣ, ꯃꯄꯨꯅ ꯁꯤ ꯉꯥꯡꯉꯨ, ꯁꯤ ꯇꯧ ꯍꯥꯏꯅ ꯄꯨꯡꯂꯣꯟꯒꯤ ꯃꯇꯨꯡ ꯏꯟꯅ ꯖꯒꯣꯏ ꯁꯥꯕ ꯑꯗꯨꯒꯤ ꯑꯗꯨ ꯂꯩꯕꯅꯤꯅꯦ ꯍꯥꯏꯕꯁꯤꯅꯦꯕ꯫ ꯍꯧꯖꯤꯛ ꯇꯨꯃꯤꯟꯅ ꯍꯧꯖꯤꯛ ꯂꯩꯔꯤꯁꯦ ꯀꯔꯤꯒꯤꯅꯣꯕ? ꯃꯣꯏ ꯇꯨꯃꯤꯟꯅ ꯂꯩꯔꯤꯁꯦ ꯀꯔꯤꯒꯤꯅꯣꯕ? ꯑꯗꯨꯒ ꯄ꯭ꯔꯥꯏꯝ ꯃꯤꯅꯤꯁꯇꯔ ꯂꯥꯛꯑꯝꯗꯥꯏꯗꯗꯤ ꯔꯥꯖ ꯚꯕꯟꯗ ꯀꯩꯅꯣꯒꯤ, BJPꯒꯤ MLA 22ꯔꯣꯝ ꯀꯧꯔ ꯎꯅꯈ꯭ꯔꯦ ꯍꯥꯏꯌꯦ꯫ ꯑꯗꯩ ꯉꯔꯥꯡꯅ ꯃꯉꯥ ꯆꯪꯉ ꯎꯅꯔꯦ ꯍꯥꯏꯌꯦ ꯍꯥꯏꯕ꯫ ꯑꯗꯨꯅ ꯑꯗꯨꯗꯅꯤ ꯑꯩꯈꯣꯏꯒꯤ ꯀꯩꯅꯣ CLPꯒꯤ ꯑꯩꯈꯣꯏꯒꯤ ꯀꯩꯅꯣꯒꯤ ꯂꯤꯗꯔ ꯑꯩꯈꯣꯏꯒꯤ ꯏꯕꯣꯕꯤꯅ ꯔꯥꯖ ꯚꯕꯟꯁꯤꯕꯨ ꯑꯩꯈꯣꯏꯒꯤ ꯀꯩꯅꯣ ꯑꯣꯟꯊꯣꯛꯑꯕ꯭ꯔꯥ ꯍꯥꯏꯗꯣ, ꯄꯣꯂꯤꯇꯤꯀꯦꯜ ꯑꯣꯟꯊꯣꯛꯑꯕ꯭ꯔꯥ? ꯔꯥꯖ ꯚꯕꯟ ꯑꯁꯤꯗꯤ ꯌꯦꯡꯉꯨ, ꯃꯤꯒꯤ ꯑꯩꯈꯣꯏꯒꯤ ꯔꯥꯖ ꯚꯕꯟ ꯍꯥꯏꯕ ꯑꯩꯈꯣꯏꯒꯤ ꯒꯕꯔꯅꯔ ꯍꯥꯏꯁꯤ ꯃꯌꯥꯝ ꯄꯨꯝꯅꯃꯛꯅꯤ꯫ ꯄꯣꯂꯤꯇꯤꯀꯦꯜ ꯑꯗꯨꯅꯤ ꯑꯗꯥꯅꯤ, ꯑꯩꯅ BJPꯅꯤ, ꯃꯥꯅ NPPꯅꯤ, ꯑꯗꯨꯅꯤ ꯈꯥꯏꯕ ꯌꯥꯕ ꯅꯠꯇꯦ꯫ ꯋꯥꯈꯜ ꯑꯃꯅꯦ ꯍꯥꯏꯕ꯫ ꯍꯧꯖꯤꯛ ꯍꯧꯖꯤꯛ ꯃꯥꯁꯨ ꯑꯩꯈꯣꯏ ꯀꯩꯅꯣꯒꯤ ꯅꯥꯒꯥꯂꯦꯟꯒꯤ ꯆꯤꯐ ꯃꯤꯅꯤꯁꯇꯔ, ꯀꯩꯅꯣ, ꯒꯕꯔꯅꯔ ꯑꯣꯏꯅ ꯄꯨꯔꯤꯕꯅꯦꯕ꯫ ꯅꯥꯒꯥꯂꯦꯟꯁꯨ BJP government ꯅꯠꯇꯦꯗꯅ꯫ ꯑꯗꯨꯅ BJPꯒꯤ ꯑꯣꯏꯅ ꯈꯟꯅꯒꯦ ꯍꯥꯏꯔꯒꯗꯤ BJPꯒꯤ ꯊꯝꯕꯥꯜ ꯁꯅꯥ ꯂꯩꯔꯤꯅ꯫ BJPꯒꯤ ꯊꯝꯕꯥꯜ ꯁꯅꯥ ꯂꯩꯔꯤ꯫ ꯑꯗꯨ BJPꯒꯤ ꯑꯩꯈꯣꯏꯒꯤ ꯄ꯭ꯔꯁꯤꯗꯦꯟ ꯏꯀꯥꯏ ꯈꯨꯝꯅꯖꯔꯤꯕ ꯏꯕꯦꯝꯃ ꯁꯔꯗꯥ ꯍꯣꯏ ꯌꯥꯎꯗꯅ ꯈꯣꯠꯇꯅ ꯇꯧꯒꯦ ꯍꯥꯏꯔꯒ ꯄ꯭ꯔꯥꯏꯝ ꯃꯤꯅꯤꯁꯇꯔ ꯂꯥꯛꯄ ꯃꯇꯝꯗ ꯑꯣꯏꯔꯒꯗꯤ ꯃꯣꯏꯒꯤ ꯊꯝꯕꯥꯜ ꯁꯅꯥꯅ ꯈꯟꯅꯕ ꯌꯥꯏꯑꯕ꯫ ꯑꯗꯨꯅ BJPꯒꯤ MLA ꯉꯥꯛꯇ ꯑꯣꯏꯅ ꯀꯩꯅꯣꯗ, ꯒꯕꯔꯅꯔꯗ ꯔꯥꯖ ꯚꯕꯟꯗ ꯀꯧꯔꯒ ꯈꯟꯅꯈ꯭ꯔꯦ ꯍꯥꯏꯌꯦ ꯍꯥꯏꯗꯤ BJPꯗ ꯃꯣꯏꯒꯤ ꯁꯧꯒꯠꯂꯤꯕ NPF ꯑꯗꯒꯤ NPP ꯀꯌꯥ ꯂꯩꯔꯤꯕꯀꯣ, ꯃꯌꯥꯝꯗꯨꯗꯤ ꯑꯃꯨꯛ ꯌꯥꯎꯍꯟꯗ꯭ꯔꯦꯕ꯫ ꯀꯔꯤꯒꯤꯅꯣ ꯍꯥꯏꯕꯗ ꯁꯨꯃꯥꯏꯅ ꯌꯥꯝ ꯁꯦꯛꯇꯦꯔꯤꯌꯟ ꯑꯣꯏꯕꯒꯤ ꯐꯤꯕꯝꯗ ꯂꯩꯕ ꯍꯥꯏꯕ ꯔꯥꯖ ꯚꯕꯟꯁꯦ ꯑꯩꯈꯣꯏ ꯂꯥꯟꯅ ꯃꯥꯡꯊꯣꯛꯄꯒꯤ ꯐꯤꯕꯝꯗ ꯂꯩꯔꯕ꯭ꯔꯥ ꯍꯥꯏꯕꯁꯦ ꯑꯩꯈꯣꯏꯒꯤ CLPꯒꯤ ꯂꯤꯗꯔ, ꯍꯥꯟꯅꯒꯤ ꯑꯦꯛꯁ ꯆꯤꯐ ꯃꯤꯅꯤꯁꯇꯔ ꯏꯕꯣꯕꯤꯅ ꯍꯪꯉꯛꯄꯅꯤ꯫ ꯑꯗꯨꯅꯗꯤ ꯒꯕꯔꯅꯔ ꯑꯣꯏꯕ ꯑꯃꯅ, ꯒꯕꯔꯅꯔ, ꯚꯥꯔꯠꯀꯤ ꯁꯪꯕꯤꯙꯥꯟꯅ ꯒꯕꯔꯅꯔ ꯑꯃꯒꯤ ꯄꯤꯔꯤꯕ ꯃꯊꯧ ꯃꯉꯝꯗꯣ ꯑꯗꯨ ꯃꯨꯟꯅ ꯈꯪꯒ ꯆꯠꯂꯕ꯭ꯔꯥ, ꯑꯗꯨ ꯀꯥꯟꯊꯣꯛꯄ꯭ꯔꯥ ꯀꯥꯟꯊꯣꯛꯇꯕ꯭ꯔꯥ ꯍꯥꯏꯕꯗꯨꯒꯤ ꯃꯣꯏꯅ ꯅꯩꯅꯖꯔꯛꯄꯅꯤ꯫ ꯑꯗꯨꯅ ꯄꯥꯎꯆꯦ ꯐꯣꯡꯉꯛꯄꯅꯤ, ꯑꯩꯈꯣꯏꯅ ꯉꯁꯤ ꯄꯥꯎ ꯅꯩꯅꯕꯗ ꯌꯥꯎꯕ ꯋꯥꯅꯤ꯫ ꯑꯗꯨꯅ ꯑꯩ ꯈꯪꯒꯗꯕꯅꯤ, ꯒꯕꯔꯅꯔꯒꯤ ꯗ꯭ꯌꯨꯇꯤ ꯀꯔꯤꯅꯣ, ꯚꯥꯔꯠ ꯁꯪꯕꯤꯙꯥꯟꯅ ꯃꯉꯣꯟꯗ ꯄꯤꯔꯤ ꯀꯔꯤꯅꯣ, ꯑꯩꯅ ꯇꯧꯔꯤꯕ ꯂꯥꯜꯂꯤꯕ ꯆꯨꯝꯃꯤꯕ ꯍꯥꯏꯕꯁꯦ ꯃꯥ ꯈꯪꯒꯗꯕꯅꯤ꯫ ꯑꯗꯨꯒ ꯍꯧꯖꯤꯛ ꯃꯇꯝꯁꯤꯗ ꯃꯅꯤꯄꯨꯔꯒꯤ ꯑꯣꯏꯔꯤꯕ ꯃꯇꯝꯗ BJPꯒꯤ MLA ꯉꯥꯛꯇ, ꯑꯗꯨꯒꯤ MLA ꯉꯥꯛꯇ ꯍꯥꯏꯔ ꯍꯥꯏꯔꯦ꯫ ꯑꯗ MLA ꯉꯥꯛꯇ ꯑꯣꯏꯅ ꯃꯅꯤꯄꯨꯔ ꯃꯌꯥꯝꯁꯤꯒꯤ ꯃꯣꯏꯒꯤ, ꯃꯅꯤꯄꯨꯔꯗꯃꯛꯇ ꯑꯩꯈꯣꯏꯒꯤ ꯂꯣ ꯃꯦꯀꯔ ꯃꯣꯏꯒꯤ ꯂꯩꯉꯥꯛ ꯁꯦꯟꯅꯕ ꯃꯣꯏꯅ ꯊꯥꯒꯠꯄ ꯅꯠꯇꯕ꯭ꯔꯥꯕ? ꯁꯤꯅꯤ ꯑꯩꯈꯣꯏꯅ ꯂꯧꯖꯩ꯫ ꯑꯗꯨꯅꯅꯤ ꯑꯩꯈꯣꯏꯒꯤ CLPꯒꯤ ꯂꯤꯗꯔ ꯑꯣꯏꯕ ꯍꯥꯟꯅ ꯑꯦꯛꯁ ꯆꯤꯐ ꯃꯤꯅꯤꯁꯇꯔ ꯑꯩꯈꯣꯏꯒꯤ ꯏꯌꯥꯝꯕ ꯏꯕꯣꯕꯤꯅ ꯉꯔꯥꯡ ꯄꯥꯎꯆꯦꯒꯤ ꯃꯤꯐꯝ ꯄꯥꯡꯊꯣꯛꯇꯨꯅ ꯍꯥꯏꯈꯤꯕꯗꯣ, ꯔꯥꯖ ꯚꯕꯟꯁꯦ ꯑꯩꯈꯣꯏ ꯃꯥꯡꯊꯣꯛꯄꯤꯒꯅꯨ, ꯑꯩꯈꯣꯏꯒꯤ ꯔꯥꯖꯅꯤꯇꯤ ꯇꯧꯐꯝ ꯑꯁꯦꯡꯕ ꯃꯐꯝ ꯑꯃꯅꯤ ꯍꯥꯏꯕꯁꯦ꯫ ꯃꯁꯤꯁꯨ ꯑꯩꯈꯣꯏꯒꯤ ꯇꯨꯡꯒꯤ ꯏꯔꯥꯡꯁꯤ ꯇꯧꯅꯤꯡꯉꯤꯕ, ꯑꯗꯩ ꯑꯩꯈꯣꯏ ꯚꯥꯔꯠ ꯁꯪꯕꯤꯙꯥꯟ ꯈꯪꯗꯅ ꯂꯩꯖꯔꯤꯕ ꯃꯌꯥꯝ, ꯚꯥꯔꯠꯀꯤ ꯅꯥꯒꯔꯤꯛ ꯃꯌꯥꯝ ꯄꯨꯝꯅꯃꯛꯁꯤꯗ ꯑꯩꯈꯣꯏꯅ ꯂꯥꯟꯅ ꯎꯈꯤꯅꯦꯕ꯫ ꯑꯩꯗꯤ ꯆꯪꯍꯩꯗꯕ ꯃꯐꯝ, ꯇꯧꯍꯩꯗꯕ ꯃꯐꯝ, ꯇꯧꯒꯗꯕ ꯇꯧꯔꯣꯏꯗꯕ ꯃꯐꯝ ꯑꯃ ꯂꯣꯏ ꯂꯩꯔꯤꯑꯕꯀꯣ꯫ ꯑꯗꯨ ꯂꯥꯟ ꯂꯥꯟꯅ ꯇꯧꯁꯤꯜꯂꯕ꯭ꯔꯥ ꯍꯥꯏꯕꯒꯤ ꯋꯥꯗꯨꯅꯦꯕ ꯍꯪꯉꯛꯏꯁꯦ꯫ ꯑꯗꯨꯒꯤ ꯋꯥꯅꯤ꯫ ꯑꯗꯨꯅ ꯉꯁꯤꯒꯤ ꯃꯤꯔꯣꯟꯒꯤ ꯂꯨꯆꯤꯡꯕꯁꯤꯡ, ꯉꯁꯤꯒꯤ ꯃꯌꯥꯝ ꯄꯨꯝꯅꯃꯛꯀꯤꯅ ꯇꯨꯡꯒꯤ ꯐ꯭ꯌꯨꯆꯔ ꯖꯦꯅꯦꯔꯦꯁꯟꯁꯤꯡꯁꯤꯅ ꯇꯝꯕꯤꯔꯝꯒꯗꯕꯅꯤ꯫ ꯔꯥꯖꯅꯤꯇꯤꯒꯤ ꯐꯖꯕ ꯃꯆꯠ ꯀꯣ, ꯃꯣꯏ ꯀꯠꯊꯣꯛꯄ, ꯁꯤꯟꯁꯤꯌꯔꯤꯇꯤ, ꯑꯣꯅꯦꯁꯇꯤ ꯀꯣ, ꯑꯃꯠꯇ ꯀꯨꯝꯃꯤ ꯈꯔ ꯑꯗꯣ ꯑꯁꯤꯗ ꯂꯥꯟ ꯂꯥꯟꯅ ꯇꯧ ꯇꯥꯔꯒꯗꯤ, ꯑꯩ ꯃꯥꯗꯤ ꯍꯨꯔꯥꯜꯂ ꯚꯣꯠ ꯀꯥꯈꯤꯕꯅꯦꯌꯦ, ꯅꯣꯡꯃꯩ ꯁꯤꯖꯤꯟꯅꯔꯒ ꯕꯣꯝ ꯂꯣꯏ ꯇꯧꯔ ꯃꯥꯗꯤ ꯑꯗꯨ ꯇꯧꯈꯤꯕꯅꯦꯌꯦ, ꯃꯥꯅ ꯅꯨꯡꯉꯥꯏꯔꯤꯁꯤꯗꯤ ꯒꯟꯖꯥ ꯂꯂꯣꯟꯕꯗꯒꯤ ꯅꯨꯡꯉꯥꯏꯕꯅꯦꯌꯦ, ꯅꯝꯕꯔ 4 ꯂꯂꯣꯟꯕꯗꯒꯤ ꯅꯨꯡꯉꯥꯏꯈꯤꯕꯅꯦꯌꯦ꯫ ꯍꯥ? ꯑꯗꯨ ꯇꯧ ꯅꯨꯡꯉꯥꯏꯈꯤꯕꯅꯦ ꯍꯥꯏ ꯇꯥꯔꯒꯗꯤ ꯀꯔꯤꯅꯣ ꯃꯥꯅ ꯐꯪꯗꯣꯔꯤꯕ ꯀꯩꯅꯣꯗꯣ? ꯏꯁꯦꯡ ꯁꯦꯡꯕꯅꯦꯍꯦ, ꯃꯥꯗꯤ ꯂꯩꯕꯥꯛꯇ ꯍꯣꯠꯅꯖꯗꯅꯀꯣ, ꯍꯨꯃꯥꯡ ꯃꯃꯟꯗꯅ ꯀꯠꯊꯣꯛꯇꯒꯤ ꯃꯑꯣꯡꯗ ꯇꯧꯔꯒ ꯃꯁꯤ ꯃꯥ ꯅꯨꯡꯉꯥꯏꯕꯅꯤ, ꯃꯌꯥꯝꯒꯤꯗꯃꯛꯇꯅꯤ ꯍꯥꯏꯅ꯫ ꯑꯗꯨꯒꯤꯗꯃꯛꯇ ꯅꯠꯇ꯭ꯔꯣ ꯑꯩꯈꯣꯏ ꯖꯥꯇꯤꯒꯤ ꯃꯄꯥ ꯑꯩꯈꯣꯏꯒꯤ ꯃꯍꯥꯠꯃꯥ ꯒꯥꯟꯙꯤ ꯍꯥꯏꯔꯤꯕ, ꯃꯅꯤꯄꯨꯔꯗ ꯍꯥꯏꯔꯒ ꯑꯩꯈꯣꯏꯒꯤ ꯃꯤꯌꯥꯝꯒꯤ ꯂꯨꯆꯤꯡꯕ ꯍꯤꯖꯝ ꯏꯔꯥꯕꯣꯠ ꯍꯥꯏꯕꯁꯤꯅ ꯅꯠꯇ꯭ꯔꯕ? ꯃꯣꯏ ꯀꯌꯥ ꯊꯣꯛꯂꯛꯀꯦꯕ? ꯁꯨꯃꯥꯏꯅ ꯑꯩꯈꯣꯏꯒꯤ ꯁꯨꯝꯕꯒꯤ ꯂꯨꯆꯤꯡꯕꯁꯤꯡ ꯃꯌꯥꯝꯗꯨꯅ ꯀꯔꯤ ꯇꯧꯔꯝꯃꯤ ꯍꯥꯏꯕꯗꯣ ꯑꯩꯈꯣꯏꯅ ꯈꯪꯒ ꯇꯧꯒꯗꯕꯅꯤ꯫ ꯑꯗꯨꯅ ꯄ꯭ꯔꯥꯏꯝ ꯃꯤꯅꯤꯁꯇꯔ ꯂꯥꯛꯀꯅꯤ ꯍꯥꯏꯔꯒꯁꯨ ꯃꯣꯏꯗꯤ, "ꯑꯁ, ꯑꯩꯈꯣꯏ ꯄꯥꯕꯨꯡ ꯂꯥꯛꯇꯣꯔꯦ" ꯍꯥꯏꯅ ꯃꯣꯏ ꯃꯆꯥꯁꯤꯡ ꯉꯥꯡꯒ ꯇꯧꯕ꯫ ꯃꯣꯏ ꯄꯥꯕꯨꯡꯗꯨꯅ ꯑꯣꯏꯔꯗꯤ ꯃꯌꯥꯝꯒꯤꯅꯦ ꯃꯤ꯫ ꯃꯣꯏ ꯄꯥꯕꯨꯡꯗꯨꯅ ꯆꯤꯐ ꯃꯤꯅꯤꯁꯇꯔ ꯑꯣꯏꯔꯕꯅꯦ ꯃꯤ꯫ ꯃꯣꯏ ꯄꯥꯕꯨꯡꯗꯨꯅ ꯄ꯭ꯔꯥꯏꯝ ꯃꯤꯅꯤꯁꯇꯔ ꯑꯣꯏꯔꯕꯅꯦꯕ꯫ ꯃꯣꯏ ꯄꯥꯕꯨꯡꯗꯣ ꯑꯗꯨ ꯃꯌꯥꯝꯗꯒꯤ ꯏꯟꯗꯤꯌꯥꯒꯤ ꯑꯣꯏꯅ ꯄ꯭ꯔꯥꯏꯝ ꯃꯤꯅꯤꯁꯇꯔ ꯑꯣꯏꯔꯤꯅꯦꯕ꯫ ꯑꯗꯨꯅ ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔ ꯑꯗꯨ ꯃꯅꯤꯄꯨꯔ ꯂꯥꯛꯀꯅꯤ, ꯑꯗꯣ ꯑꯩꯈꯣꯏ ꯄꯥꯕꯨꯡꯒꯤꯅꯦ, ꯑꯩꯈꯣꯏ BJP ꯉꯥꯛꯇꯒꯤ ꯑꯣꯏꯔꯦ ꯍꯥꯏꯔ, ꯍꯥꯏ ꯄꯥꯕꯨꯡ ꯂꯥꯛꯇꯣꯔꯦ ꯍꯥꯏꯅ ꯈꯜꯂꯕ꯭ꯔꯥ ꯍꯥꯏꯕꯅꯤꯗ꯫ ꯈꯜꯂꯕ꯭ꯔꯥ ꯍꯥꯏꯕꯗꯨꯒꯤ ꯃꯑꯣꯡ ꯑꯗꯨꯃꯥꯏꯅ ꯇꯧꯔꯕ꯭ꯔꯥ ꯍꯥꯏꯕꯕ꯫ ꯑꯗꯣ MLAꯁꯤꯡꯒꯤ ꯃꯔꯛꯇꯁꯨ BJP MLA ꯉꯥꯛꯇ ꯑꯣꯏꯅ ꯃꯣꯏ ꯃꯥ ꯂꯥꯛꯄꯒꯤ ꯋꯥ ꯈꯟꯅꯅꯦꯌꯦ꯫ ꯑꯗ ꯑꯇꯩ MLA ꯃꯌꯥꯝꯗꯨꯗꯤ ꯑꯃꯨꯛꯁꯨ ꯀꯣꯟꯁꯤꯟꯗ꯭ꯔꯦ ꯍꯥꯏꯔꯒꯗꯤ ꯑꯩꯈꯣꯏꯁꯤꯕꯨ ꯗꯤꯚꯥꯏꯠ ꯑꯦꯟ ꯔꯨꯜ ꯄꯣꯂꯤꯁꯤ ꯑꯃꯨꯛ ꯑꯩꯈꯣꯏ ꯃꯁꯦꯟ ꯃꯔꯛꯇ MLAꯒꯤ ꯃꯔꯛꯇꯁꯨ ꯃꯁꯨꯡ ꯃꯁꯨꯡ ꯅꯥꯏ ꯇꯥꯏꯅ ꯁꯨꯝ ꯊꯨꯒꯥꯏꯗꯣꯔꯤꯕ꯭ꯔꯥ ꯍꯥꯏꯕ ꯑꯃ ꯂꯩꯌꯦꯕ꯫ ꯃꯣꯏ 35, ꯃꯣꯏ 59, ꯑꯗꯨꯗꯤ ꯌꯥꯝ ꯂꯥꯏ, ꯄꯨꯟꯁꯤꯟꯕ ꯌꯥꯝ ꯂꯥꯏꯅ꯫ 59 ꯂꯩꯁꯨ ꯌꯥꯝ ꯄꯨꯟꯁꯤꯟꯕ ꯌꯥꯝ ꯂꯥꯏꯌꯦꯕ꯫ ꯁꯤꯅꯤ ꯑꯩꯈꯣꯏꯅ ꯍꯥꯏꯖꯔꯤꯁꯦ꯫ ꯑꯗꯨꯅ ꯏꯀꯥꯏ ꯈꯨꯝꯖꯔꯕ ꯒꯕꯔꯅꯔꯁꯨ ꯑꯩꯈꯣꯏꯒꯤ ꯒꯕꯔꯅꯔ ꯑꯃꯗ ꯄꯤꯕꯤꯔꯤꯕ ꯑꯩꯈꯣꯏꯒꯤ ꯚꯥꯔꯠ ꯁꯪꯕꯤꯙꯥꯟꯅ ꯄꯤꯔꯤꯕ ꯃꯊꯧ ꯃꯉꯝꯗꯣ ꯑꯗꯨ ꯀꯔꯤꯅꯣ ꯍꯥꯏꯕꯗꯨ ꯐꯖꯅ ꯑꯗꯨꯝ ꯈꯪꯕꯤꯔꯝꯒꯅꯤꯅ ꯈꯟꯖꯩ꯫ ꯑꯗꯒꯤ ꯑꯩꯈꯣꯏ ꯔꯥꯖ ꯚꯕꯟ ꯑꯁꯤ ꯀꯔꯤꯅꯣ, ꯃꯉꯣꯟꯗ ꯗꯨꯁ ꯑꯦꯟ don't ꯇꯧꯒꯗꯕ ꯌꯥꯕ ꯇꯧꯒꯗꯕ ꯀꯔꯤꯅꯣ ꯍꯥꯏꯕꯗꯨ ꯈꯪꯕꯤꯔꯝꯒꯅꯤ꯫ ꯑꯗꯨ ꯄꯨꯝꯅꯃꯛ ꯈꯪꯅ ꯑꯗꯨꯝ ꯇꯧꯕꯤꯔꯤ ꯍꯥꯏꯔꯁꯨ ꯑꯩꯈꯣꯏꯅ ꯂꯧꯕ ꯌꯥꯏ, ꯑꯗꯨ ꯇꯧꯕꯤꯗꯦꯅ ꯍꯥꯏꯔꯛꯄꯅꯤ ꯑꯩꯈꯣꯏ ꯍꯥꯏꯕꯅ꯫ ꯑꯗꯨ ꯃꯄꯥꯟ ꯊꯣꯛꯅ ꯈꯔ ꯁꯨꯃꯥꯏꯅ ꯑꯩꯈꯣꯏ ꯅꯩꯅꯔꯛꯄ ꯃꯌꯥꯝꯗꯨꯗꯤ ꯋꯥ ꯀꯥꯏꯔꯒ ꯏꯁꯤꯡ ꯆꯪꯉꯤ ꯍꯥꯏꯕꯒꯤ ꯋꯥꯆꯪꯒ ꯑꯣꯏꯔꯒꯅꯤ ꯀꯣ, ꯑꯗꯨꯒꯤ ꯑꯣꯏꯔꯝꯒꯅꯤ ꯍꯥꯏꯕꯒꯤ ꯑꯃ ꯊꯝꯖꯕ ꯋꯥꯅꯤ꯫ ꯑꯗꯨꯅ ꯄ꯭ꯔꯥꯏꯝ ꯃꯤꯅꯤꯁꯇꯔꯅ ꯃꯅꯤꯄꯨꯔꯗ ꯂꯥꯛꯄꯁꯦ ꯌꯥꯝꯅ ꯑꯗꯨꯛꯀꯤ ꯃꯇꯤꯛ ꯇꯨ ꯂꯦꯠ, ꯌꯥꯝ ꯊꯦꯡꯃꯜꯂꯦ꯫ ꯃꯥ ꯃꯩ ꯆꯥꯛꯑꯒ ꯃꯩ ꯆꯥꯛꯏꯅ ꯀꯟꯕ ꯍꯩꯇ꯭ꯔꯦ, ꯃꯥꯡꯕ ꯇꯥꯛꯄ ꯂꯣꯏꯔꯒ ꯋꯥꯈꯜ ꯇꯥꯔꯛꯄꯒꯤ ꯂꯨꯆꯤꯡꯕ ꯑꯃꯅꯤ ꯍꯥꯏꯕꯗꯣ ꯋꯥ ꯍꯪꯅꯔꯦ꯫ ꯑꯗ ꯃꯅꯤꯄꯨꯔꯒꯤ ꯑꯉꯥꯡꯒꯤ ꯋꯥꯈꯜ ꯈꯟꯕ ꯉꯝꯕ ꯀ꯭ꯂꯥꯁ 7ꯒꯨꯝꯕ ꯇꯝꯃꯛꯄꯗꯣ, ꯑꯗꯨꯗꯒꯤ ꯑꯣꯏꯅ ꯚꯥꯔꯠꯀꯤ ꯄ꯭ꯔꯥꯏꯝ ꯃꯤꯅꯤꯁꯇꯔ ꯀꯅꯥꯅꯣ ꯍꯥꯏꯔꯒ ꯂꯣꯏ ꯋꯥꯔꯧꯔꯦ ꯃꯉꯣꯟꯗ꯫ ꯂꯣꯏꯅ ꯋꯥꯔꯧꯔꯦ꯫ ꯂꯣꯏꯅ ꯋꯥꯔꯧꯔꯦꯕ꯫ ꯂꯣꯏꯅ ꯋꯥꯔꯧꯔꯦ꯫ ꯃꯥꯅ ꯂꯥꯛꯀꯅꯤ ꯍꯥꯏꯕꯗꯨꯗꯤ ꯂꯝꯕꯤꯒꯁꯨ ꯁꯦꯝꯃꯦ꯫ ꯑꯗꯒꯤ ꯑꯩꯈꯣꯏꯒꯤ ꯀꯩꯅꯣꯒꯤ ꯂꯝꯕꯤ ꯃꯌꯥꯏꯗ ꯂꯩꯕ ꯃꯦꯔꯤꯟꯀꯣ, ꯑꯗꯨꯒꯁꯨ ꯅꯥꯄꯤ ꯀꯛꯇꯅ ꯈꯣꯠꯇꯅ, ꯑꯗꯒꯤ ꯐꯨꯠ ꯕ꯭ꯔꯤꯖꯀꯁꯦ ꯁꯨꯅꯨ ꯍꯥꯏꯗꯅ ꯔꯪ ꯍꯥꯏꯗꯅ ꯇꯧꯔꯦ꯫ ꯉꯍꯥꯟꯈꯣꯏꯗꯤ ꯑꯩꯈꯣꯏꯒꯤ ꯁ꯭ꯀꯨꯜ ꯀꯥꯕ ꯉꯝꯗꯦ, ꯂꯥꯏꯔꯤꯛ ꯇꯝꯕ ꯑꯗꯨ ꯇꯧꯕ ꯉꯝꯗꯦ, ꯂꯣꯏ ꯃꯌꯥꯝ ꯄꯨꯝꯅꯃꯛꯁꯤꯅ ꯃꯥ ꯂꯥꯛꯀꯅꯤ, ꯑꯁ, ꯃꯥ ꯌꯥꯝ ꯆꯥꯎꯖꯅꯤꯅꯦꯅ ꯍꯥꯏꯌꯦ꯫ ꯃꯥꯁꯦ ꯃꯊꯟꯇ ꯆꯥꯎꯖꯕ, ꯃꯥ ꯁꯣꯛꯄ ꯌꯥꯔꯣꯏ꯫ ꯃꯤꯌꯥꯝꯗꯤ ꯁꯤꯅꯤꯡꯉꯤ ꯁꯤꯎ, ꯆꯥꯅꯤꯡꯉ ꯆꯥꯎ, ꯆꯥꯅꯤꯡꯉꯒ ꯇꯣꯛꯎ, ꯀꯞꯅꯤꯡꯉꯒ ꯍꯥꯠꯂꯨ, ꯍꯥꯠꯂꯨ ꯍꯥꯏꯕꯗ ꯂꯩꯕ ꯃꯥꯜꯂꯦ ꯄ꯭ꯔꯥꯏꯝ ꯃꯤꯅꯤꯁꯇꯔ ꯍꯥꯏꯅ ꯃꯤꯌꯥꯝꯅ ꯋꯥꯔꯧꯅꯕꯒꯤ ꯑꯃ ꯂꯩꯔꯦꯕ꯫ ꯑꯗꯨꯅ ꯃꯁꯥꯒꯤ ꯑꯁꯦꯡꯕ ꯁꯛꯇꯝꯗꯣ ꯌꯥꯝ ꯐꯖꯅ ꯇ꯭ꯔꯥꯟꯁꯄꯦꯔꯦꯟ ꯑꯣꯏꯅ ꯃꯊꯪ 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 ꯇꯥꯛꯊꯣꯛꯆꯔꯛꯑꯦ ꯂꯨꯆꯤꯡꯕꯁꯤꯡ ꯃꯌꯥꯝꯅ ꯃꯥ ꯀꯅꯥꯅꯣ ꯍꯥꯏꯕꯗꯣ꯫ ꯑꯗꯨꯒꯤꯅꯤ ꯑꯩꯈꯣꯏꯅ ꯍꯥꯏꯔꯤꯁꯦ꯫ ꯑꯗꯨꯅ ꯄ꯭ꯔꯥꯏꯝ ꯃꯤꯅꯤꯁꯇꯔꯒꯤ ꯃꯅꯤꯄꯨꯔ ꯈꯣꯡꯆꯠ ꯍꯥꯏꯁꯦ ꯃꯥꯏ ꯄꯥꯛꯄꯕꯨꯗꯤ ꯑꯣꯏꯁꯅꯨ, ꯑꯗꯨ ꯃꯌꯥꯝ ꯄꯨꯝꯅꯃꯛꯅ ꯇꯣꯉꯥꯟ ꯇꯣꯉꯥꯟꯕ CSOꯒꯤ ꯂꯨꯆꯤꯡꯕꯁꯤꯡ, ꯏꯃꯥ ꯂꯨꯞꯀꯤ ꯂꯨꯆꯤꯡꯕꯁꯤꯡ, ꯄꯣꯂꯤꯇꯤꯀꯦꯜꯒꯤ ꯁꯥꯔꯀꯜ ꯈꯨꯗꯤꯡꯗ ꯃꯌꯥꯝ ꯉꯥꯡꯅꯔꯤ ꯃꯌꯥꯝꯁꯤꯡꯁꯤꯗꯤꯀꯣ, ꯃꯥ ꯌꯥꯝ ꯊꯦꯡꯃꯜꯂꯦ, ꯃꯥ ꯌꯥꯝ ꯊꯦꯡꯃꯜꯂꯦ, ꯉꯥꯏꯍꯥꯛ ꯑꯩꯈꯣꯏ ꯀꯩꯗꯧ ꯂꯩꯕꯒꯦ ꯍꯥꯏ, ꯑꯩ ꯍꯥꯏꯕꯅꯤ ꯍꯥꯏꯁꯦ꯫ ꯑꯗꯨꯅꯤ ꯆꯞ ꯃꯥꯟꯅꯩ꯫ ꯑꯗꯨꯅ ꯍꯥꯏꯗꯤ ꯃꯣꯏꯒꯤ ꯑꯗꯨꯅ ꯃꯣꯏꯒꯤ ꯑꯗꯨꯅ ꯚꯥꯔꯠꯁꯤꯗꯤ, ꯚꯥꯔꯠꯅ ꯃꯅꯤꯄꯨꯔ ꯌꯦꯡꯉꯤꯁꯤꯗꯤ ꯃꯅꯤꯄꯨꯔ ꯍꯧꯖꯤꯛꯁꯤꯁꯨ ꯂꯩꯇꯥꯕ ꯄꯨꯔꯛꯀꯦ, ꯃꯅꯤꯄꯨꯔ ꯁꯥꯟꯇꯤ ꯑꯣꯏꯍꯟꯒꯦ ꯍꯥꯏꯇꯥꯔꯒꯗꯤ ꯑꯆꯧꯕ ꯑꯩꯈꯣꯏ ꯃꯤꯂꯤꯇꯔꯤ ꯀ꯭ꯔꯦꯛꯗꯥꯎꯟ ꯑꯃ ꯆꯪꯉꯦ꯫ ꯇꯦꯔꯣꯔꯤꯁꯅ ꯈꯨꯂꯤꯡꯅ ꯂꯩꯔꯤꯕ ꯍꯧꯖꯤꯛꯁꯦ꯫ ꯇꯦꯔꯣꯔꯤꯁ ꯂꯩꯔꯤꯑꯕ꯫ ꯃꯣꯏ ꯏꯟꯇꯦꯂꯤꯖꯦꯟꯁ ꯂꯣꯏ ꯈꯪꯉꯝꯅꯤ꯫ ꯑꯗꯨꯅ ꯑꯁꯤ ꯑꯆꯧꯕ ꯃꯤꯂꯤꯇꯔꯤ ꯀ꯭ꯔꯦꯛꯗꯥꯎꯟ ꯑꯃ ꯇꯛꯈꯥꯏꯔꯒ ꯇꯦꯔꯣꯔꯤꯁ ꯃꯌꯥꯝꯁꯦ ꯌꯥꯝ ꯆꯥꯏꯕ ꯃꯐꯝ ꯑꯃ, ꯃꯣꯠꯄ ꯃꯐꯝ ꯑꯃ ꯂꯩꯔꯤꯁꯦ ꯁꯤꯠꯄꯤꯗꯗꯅ, ꯁꯦꯡꯕꯤꯗꯅ ꯆꯥꯏꯔꯤꯅꯦꯕ꯫ ꯑꯃꯣꯠꯄ ꯐꯤ ꯁꯨꯗꯅ ꯃꯣꯠꯂꯤꯅꯦꯕ꯫ ꯑꯗꯨꯅꯅꯦ ꯃꯅꯤꯄꯨꯔꯗ ꯇꯦꯔꯣꯔꯤꯁ ꯃꯌꯥꯝꯁꯤꯅ ꯈꯨꯂꯤꯡꯗꯅ ꯀꯦꯝ ꯁꯥꯗꯅ ꯁꯥꯗꯅ ꯂꯩꯔꯤꯕ ꯇꯦꯔꯣꯔꯤꯁ ꯃꯌꯥꯝꯁꯦ, ꯏꯂꯤꯒꯦꯜ ꯏꯃꯤꯒ꯭ꯔꯦꯟ ꯀꯣ, ꯅꯥꯔꯀꯣ ꯇꯦꯔꯣꯔꯤꯁ ꯍꯥꯏꯕ ꯍꯥꯟꯅꯒꯤ ꯑꯦꯛꯁ ꯆꯤꯐ ꯃꯤꯅꯤꯁꯇꯔ ꯑꯩꯈꯣꯏꯒꯤ ꯀꯩꯅꯣꯅꯤ, ꯕꯤꯔꯦꯟ ꯍꯥꯏꯕꯗꯣ, ꯎꯃꯪ ꯀꯣꯛꯊꯣꯛꯇꯅ ꯄꯣꯄꯤ ꯊꯥꯕ ꯃꯌꯥꯝ, ꯑꯗꯒꯤ ꯃꯅꯤꯄꯨꯔ ꯑꯃꯗꯤ ꯏꯟꯗꯤꯌꯥꯗ ꯃꯤꯒꯤ ꯏꯂꯤꯒꯦꯜ ꯏꯃꯤꯒ꯭ꯔꯦꯟ ꯃꯌꯥꯝ ꯄꯨꯝꯅꯃꯛ ꯀꯨꯀꯤ ꯑꯩꯈꯣꯏꯒꯤ ꯃꯣꯏ 66,000 ꯁꯝꯁꯤ ꯆꯪꯁꯤꯟꯈ꯭ꯔꯦ ꯍꯥꯏꯔꯦ ꯀꯩꯅꯣ ꯃꯥꯅ ꯑꯦꯛꯁꯇꯒ ꯊꯥꯒꯠꯂꯒ ꯐꯣꯡꯉꯤꯗꯣ, ꯑꯗꯨ ꯃꯌꯥꯝꯗꯣ ꯍꯥꯏꯔꯛꯏꯅꯤ꯫ ꯁꯤ ꯃꯌꯥꯝꯁꯦ ꯁꯤꯅꯤ ꯑꯩꯈꯣꯏꯅ꯫ ꯑꯗꯨꯅ ꯃꯤꯂꯤꯇꯔꯤ ꯑꯆꯧꯕ ꯀ꯭ꯔꯦꯛꯗꯥꯎꯟ ꯑꯃ ꯆꯪꯉꯤ꯫ ꯆꯪꯉꯀꯥꯟꯗ ꯐꯠꯇꯕ ꯃꯌꯥꯝꯁꯦ ꯂꯣꯏꯅꯃꯛ ꯍꯣꯟꯗꯣꯛꯈ꯭ꯔꯒꯅꯦ, ꯐꯖꯅ ꯍꯣꯡꯈ꯭ꯔ ꯑꯩꯈꯣꯏꯒꯤ ꯏꯟꯗꯤꯖꯤꯅꯁ ꯄꯤꯄꯜ ꯀꯅꯥꯅꯣ, ꯏꯟꯗꯤꯌꯥ ꯃꯆꯥ ꯀꯅꯥꯅꯣ, ꯑꯁꯦꯡꯕ ꯀꯅꯥꯅꯣ, ꯃꯅꯤꯄꯨꯔ ꯃꯆꯥ ꯀꯅꯥꯅꯣꯗꯣ ꯈꯪꯕ꯫ ꯑꯗꯨꯗꯨꯅꯤ ꯃꯌꯥꯝ ꯍꯥꯏꯅꯩꯗꯣ, NRC ꯇꯧꯁꯤ ꯀꯣ, ꯑꯗꯨ ꯇꯧ ꯈꯣꯠꯂꯒ ꯂꯣꯏ ꯈꯪꯗꯣꯛ ꯈꯣꯠꯂꯀꯥꯟꯗ ꯇꯧꯁꯤ꯫ ꯑꯗꯨ ꯅꯠꯇ꯭ꯔꯒꯗꯤ ꯃꯅꯤꯄꯨꯔ ꯊꯨꯒꯥꯏꯅꯕ ꯍꯥꯏꯕꯁꯦ ꯏꯟꯗꯤꯌꯥ ꯊꯨꯒꯥꯏꯕ ꯆꯞ ꯃꯥꯟꯅꯩ꯫ ꯑꯗꯨꯅ ꯚꯥꯔꯠꯀꯤ ꯄ꯭ꯔꯥꯏꯝ ꯃꯤꯅꯤꯁꯇꯔ ꯄ꯭ꯔꯤꯊꯤꯕꯤ ꯂꯩꯕꯥꯛ ꯃꯌꯥꯝꯗꯤ ꯀꯣꯏꯔꯦ꯫ ꯄ꯭ꯔꯤꯊꯤꯕꯤ ꯂꯩꯕꯥꯛ ꯃꯌꯥꯝ ꯀꯣꯏꯕ ꯆꯠꯄ ꯃꯇꯝꯗꯗꯤ ꯑꯩ ꯑꯗꯨ ꯆꯠꯀꯅꯤ, ꯑꯗꯨ ꯋꯥ ꯉꯥꯡꯒꯅꯤ ꯍꯥꯏꯅ ꯖꯄꯥꯟꯗꯁꯨ ꯋꯥ ꯉꯥꯡꯉꯛꯏ, ꯑꯗꯒꯤ ꯆꯤꯅꯥꯗꯁꯨ ꯋꯥ ꯉꯥꯡꯉꯛꯏ꯫ ꯑꯗꯣ ꯃꯅꯤꯄꯨꯔ ꯆꯪꯕꯗꯤ ꯇꯦꯟꯇꯦꯇꯤꯞ ꯔꯣꯗ ꯃꯦꯞ ꯑꯃ ꯄꯤꯗꯦ꯫ ꯄꯨꯛꯆꯦꯜ ꯁꯦꯡꯅ ꯑꯩ ꯂꯥꯛꯀꯅꯤ, ꯄꯥꯕꯨꯡ ꯂꯥꯛꯀꯅꯤ, ꯏꯄꯥ ꯂꯥꯛꯀꯅꯤ, ꯏꯈꯨꯔꯥ ꯂꯥꯛꯀꯅꯤ, ꯀꯣ, ꯑꯩꯒꯤ ꯅꯣꯏ ꯇꯧꯕ ꯂꯥꯛꯀꯅꯤ ꯍꯥꯏꯕꯗꯣ, ꯑꯗꯨꯃꯥꯏꯅ ꯇꯧꯅ ꯀꯜꯂꯒꯅꯤ ꯍꯥꯏꯕꯗꯨ ꯑꯣꯏꯍꯟꯅꯤꯡꯕ ꯄꯥꯝꯃꯤ꯫ ꯑꯗꯨꯅ BJPꯒꯤ ꯃꯔꯛꯇꯁꯨ ꯊꯨꯒꯥꯏꯕ, ꯑꯩꯈꯣꯏꯒꯤ ꯃꯑꯣꯡ ꯍꯦꯛ ꯃꯥꯟꯕ, ꯑꯗꯒꯤ MLA ꯈꯔ ꯂꯩꯖꯔꯤꯁꯤꯁꯨ ꯇꯣꯉꯥꯟ ꯇꯣꯉꯥꯟꯅ ꯍꯦꯛ ꯇꯧꯕ ꯃꯥꯟꯕ ꯇꯧꯕꯁꯤꯗꯤ ꯈꯣꯡꯆꯠ ꯑꯁꯤꯒ ꯂꯣꯏꯅ ꯇꯧꯕꯗꯤ ꯃꯥꯜꯂꯦꯅ ꯃꯌꯥꯝ ꯍꯥꯏꯅꯕꯅꯤꯀꯣ꯫ ꯇꯧꯔꯝꯗꯕꯁꯨ ꯑꯣꯏꯕ ꯌꯥꯏ, ꯇꯧꯕꯤꯒꯅꯨ ꯍꯥꯏꯕꯁꯦ ꯑꯩ ꯊꯝꯖꯒꯦ꯫ ꯌꯥꯝꯅ ꯃꯔꯤꯛ ꯆꯨꯝꯕ ꯋꯥꯐꯝꯅꯤ꯫ ꯍꯧꯈꯤꯕ ꯑꯩꯈꯣꯏ ꯆꯍꯤ 2 ꯍꯦꯜꯂꯛꯂꯕ ꯂꯥꯟꯁꯤꯗ, ꯁꯤꯒꯤ ꯃꯅꯨꯡꯁꯤꯗꯕꯨꯛ ꯂꯥꯛꯇ꯭ꯔꯕ ꯃꯇꯨꯡ, ꯃꯩꯅ ꯇꯨꯝꯅ ꯆꯥꯛꯇꯨꯅ ꯂꯣꯏꯈ꯭ꯔꯕ ꯃꯇꯨꯡꯁꯤꯗ ꯃꯥꯅ ꯑꯩꯈꯣꯏꯒꯤ ꯄ꯭ꯔꯥꯏꯝ ꯃꯤꯅꯤꯁꯇꯔ ꯂꯥꯛꯀꯅꯤ ꯍꯥꯏꯕꯒꯤ ꯄꯥꯎ ꯇꯥꯕꯗꯒꯤ ꯍꯥꯟꯅ ꯁꯦꯝꯃꯝꯗꯕ, ꯔꯪ ꯇꯩꯔꯝꯗꯕ ꯂꯝꯕꯤ ꯐꯨꯠ ꯀꯌꯥ ꯑꯃ ꯇꯩꯁꯜꯂꯛꯄ, ꯀꯦꯁꯜꯂꯛꯄ ꯑꯁꯤ ꯃꯌꯥꯝꯅꯁꯨ ꯄꯦꯟꯗꯕꯒꯤ ꯃꯣꯠꯇ ꯊꯝꯅꯔꯛꯂꯤ꯫ ꯑꯃꯗꯤ ꯂꯥꯛꯇꯧꯔꯤꯕ ꯈꯣꯡꯆꯠ ꯑꯁꯤ ꯀꯔꯤꯒꯨꯝꯕ ꯃꯩ ꯆꯥꯛꯄ ꯍꯧꯗ꯭ꯔꯤꯉꯩ, ꯃꯌꯥꯏ ꯇꯪꯈꯥꯏ ꯆꯜꯂꯛꯇ꯭ꯔꯤꯉꯩꯗ ꯃꯥꯅ ꯂꯥꯛꯄꯤꯔꯝꯕ ꯇꯥꯔꯒꯗꯤ, ꯉꯁꯤ CLPꯒꯤ ꯂꯤꯗꯔ ꯑꯣꯀ꯭ꯔꯝ ꯏꯕꯣꯕꯤꯅ ꯁꯣꯂꯨꯁꯟ ꯄꯨꯔꯛꯄ ꯉꯝꯃꯣꯏꯅ ꯍꯥꯏꯔꯤꯕ ꯑꯁꯤ ꯍꯥꯏꯔꯝꯗꯕꯁꯨ ꯌꯥꯏ꯫ ꯑꯗꯨꯒ ꯑꯩꯈꯣꯏꯒꯤ ꯂꯥꯛꯀꯗꯧꯔꯦ ꯍꯥꯏꯅ MLAꯁꯤꯡ ꯚꯕꯟꯗ ꯄꯨꯁꯟꯕ ꯑꯃꯗꯤ ꯃꯣꯏꯒꯤ ꯇꯧꯒꯗꯧꯕ ꯊꯝꯕꯥꯜ ꯁꯪꯂꯦꯟꯗ ꯃꯤꯇꯤꯡ ꯇꯧꯗꯅ ꯔꯥꯖ ꯚꯕꯟꯗ ꯃꯉꯥ ꯀꯧꯁꯟꯕ, 20 ꯀꯧꯁꯟꯕ ꯑꯁꯤ ꯌꯥꯔꯒꯗꯤ ꯃꯁꯤ ꯇꯧꯕꯤꯗꯅꯕ ꯄ꯭ꯔꯖꯥꯒꯤ ꯃꯥꯏꯀꯩꯗꯒꯤꯁꯨ ꯐꯣꯡꯗꯣꯔꯛꯂꯦ ꯍꯥꯏꯕꯁꯤ ꯊꯝꯖꯒꯦ ꯑꯣꯖꯥ꯫ ꯑꯗꯨꯒ ꯑꯅꯤꯁꯨꯕꯗ ꯑꯩꯈꯣꯏꯒꯤ ꯀꯛꯆꯤꯡ ꯗꯤꯁꯇ꯭ꯔꯤꯛꯀꯤ ꯃꯅꯨꯡ ꯆꯟꯅ ꯂꯩꯕ ꯋꯥꯏꯈꯣꯡ ꯁꯕ ꯗꯤꯕꯤꯖꯟ ꯍꯥꯏꯖꯕ ꯇꯥꯔꯦꯀꯣ ꯑꯣꯖꯥ, ꯃꯁꯤꯅ ꯀꯣꯜꯂꯤꯕ ꯑꯦꯔꯤꯌꯥꯁꯤ ꯑꯩꯈꯣꯏꯒꯤ ꯁꯨꯒꯨꯅꯨ, ꯁꯦꯔꯧ ꯁꯤꯕꯨꯛ ꯂꯣꯏ ꯀꯣꯜꯂꯤ꯫ ꯑꯗꯨꯕꯨ ꯃꯁꯤꯗ ꯁ꯭ꯇꯥꯐ, ꯊꯕꯛ ꯄꯨꯕꯤꯔꯤꯕ ꯁ꯭ꯇꯥꯐꯁꯤꯡꯁꯤ ꯑꯩꯈꯣꯏ ꯄꯨꯡ 11, 12 ꯍꯦꯜꯂꯕꯨꯛ ꯊꯕꯛ ꯑꯣꯐꯤꯁ ꯂꯥꯛꯑꯝꯗꯕ, ꯑꯗꯨꯒ ꯑꯣꯐꯤꯁ ꯑꯋꯥꯔ ꯂꯣꯏꯗ꯭ꯔꯤꯉꯩꯗ ꯉꯟꯅ ꯉꯟꯅ ꯍꯟꯈꯤꯕ, ꯁꯥꯇ꯭ꯔꯁꯤꯡꯒꯤ ꯇꯥꯟꯊꯣꯛꯇꯕ ꯌꯥꯗꯕ ꯆꯦ ꯆꯥꯡ ꯇꯥꯟꯊꯣꯛꯄ ꯂꯥꯛꯄ ꯃꯇꯝꯗ ꯂꯥꯛꯇ꯭ꯔꯤ ꯍꯥꯏꯗꯨꯅ ꯊꯣꯡ ꯂꯣꯜꯂꯤꯕꯗꯨꯒꯤ ꯃꯄꯥꯟ ꯕꯦꯔꯦꯟꯗꯥꯗ ꯐꯝꯃꯒ ꯉꯥꯏꯕ ꯀꯌꯥ ꯑꯃ ꯁꯨꯝꯕꯒꯤ ꯑꯋꯥꯕꯁꯤ ꯃꯥꯌꯣꯛꯅꯔꯦ꯫ ꯃꯃꯥꯡꯗ ꯑꯩꯈꯣꯏꯒꯤ ꯁꯔꯀꯥꯔꯒꯤ ꯏꯝꯄ꯭ꯂꯣꯌꯤꯁꯤꯡꯁꯦ ꯄꯨꯡ 8ꯒꯤ ꯃꯃꯥꯡ, 8:30ꯒꯤ ꯃꯥꯡꯑꯣꯏꯅꯅ ꯑꯣꯐꯤꯁꯇ ꯌꯧꯔꯛꯀꯗꯕꯅꯤ ꯍꯥꯏꯕꯒꯤ ꯄꯥꯎꯗ ꯅꯣꯇꯤꯁꯇ ꯀꯌꯥ ꯑꯃ ꯊꯣꯛꯈꯤꯕ ꯂꯩꯔꯦ, ꯆꯍꯤ 2-3ꯒꯤ ꯃꯃꯥꯡꯗꯁꯨ꯫ ꯑꯗꯣ ꯉꯁꯤꯃꯛꯁꯨ ꯊꯦꯡꯅꯔꯤ꯫ ꯈꯥ ꯃꯥꯏꯀꯩꯗ ꯂꯩꯕ ꯋꯥꯏꯈꯣꯡ ꯁꯕ ꯗꯤꯕꯤꯖꯟꯅ ꯀꯣꯟꯕ ꯑꯩꯈꯣꯏꯒꯤ ꯁꯨꯒꯨꯅꯨ ꯁꯦꯔꯧꯒꯤ ꯑꯦꯔꯤꯌꯥ ꯕꯨꯛ ꯀꯣꯟꯕ ꯖꯒꯥ ꯋꯥꯏꯈꯣꯡ DCꯁꯤꯗ ꯑꯩꯈꯣꯏꯒꯤ ꯑꯣꯐꯤꯁꯀꯤ ꯁ꯭ꯇꯥꯐꯁꯤꯡꯁꯦ ꯄꯨꯡ 10, 11 ꯍꯦꯜꯂꯕꯨ ꯑꯣꯐꯤꯁ ꯂꯥꯛꯑꯝꯗꯦ ꯍꯥꯏꯕꯒꯤ ꯑꯆꯧꯕ ꯄꯥꯎ ꯑꯃ ꯂꯩ ꯑꯣꯖꯥ꯫ ꯃꯁꯤ ꯁꯔꯀꯥꯔꯅ ꯁꯣꯏꯕꯒꯤ ꯑꯣꯏꯗꯣꯏꯔꯥ, ꯅꯠꯇ꯭ꯔꯒ ꯍꯥꯏꯗꯕ ꯃꯥꯏꯀꯩꯒꯤꯅꯤ ꯍꯥꯏꯕꯒꯤ ꯌꯦꯡꯁꯤꯟꯕꯤꯕ ꯂꯥꯛꯇꯦ ꯍꯥꯏꯕꯒꯤ ꯁ꯭ꯇꯥꯐꯁꯤꯡꯅ ꯂꯥꯏꯊꯣꯛꯄ ꯑꯣꯏꯗꯣꯏꯔꯥ? ꯑꯣꯖꯥ, ꯃꯁꯤꯒꯤ ꯃꯇꯥꯡꯗ ꯑꯝꯇꯪ ꯃꯣꯠ ꯊꯝꯕꯤꯌꯨ, ꯑꯣꯖꯥ꯫ ꯌꯦꯡꯉꯨ, ꯑꯗꯨꯅꯤ ꯍꯧꯖꯤꯛ ꯍꯪꯕꯤꯔꯤꯗꯨꯅꯦ, ꯑꯩꯈꯣꯏꯒꯤ ꯂꯩꯉꯥꯛꯁꯤ ꯑꯩꯈꯣꯏꯒꯤ ꯀꯅꯥꯅ ꯂꯩꯉꯥꯛ ꯁꯥꯁꯟ ꯇꯧꯔꯤ? ꯑꯗꯨ ꯃꯄꯨ ꯄꯥꯜꯂꯤꯕ꯭ꯔꯥ ꯄꯥꯟꯗ꯭ꯔꯤꯕ꯭ꯔꯥ ꯍꯥꯏꯕꯁꯤ ꯋꯥꯍꯪ ꯑꯃ ꯂꯥꯛꯑꯦꯕ꯫ ꯆꯨꯝꯃꯤ, ꯀꯛꯆꯤꯡ ꯗꯤꯁꯇ꯭ꯔꯤꯛ ꯍꯥꯏꯕ ꯀꯛꯆꯤꯡ ꯗꯤꯁꯇ꯭ꯔꯤꯛ ꯑꯃꯁꯤꯒꯤ ꯑꯣꯏꯅ ꯗꯤꯁꯇ꯭ꯔꯤꯛ ꯑꯦꯗꯃꯤꯅꯤꯁꯇ꯭ꯔꯦꯇꯔ ꯍꯥꯏꯅ ꯑꯩꯈꯣꯏꯒꯤ DC ꯂꯩꯗꯣꯏꯅꯤꯀꯣ꯫ ꯉꯥꯛ ꯁꯦꯟꯕ, ꯑꯗꯒꯤ ꯂꯣ ꯑꯦꯟ ꯑꯣꯔꯗꯔ, ꯃꯌꯥꯝꯒꯤ ꯄꯨꯟꯁꯤ ꯂꯟ ꯊꯨꯝ ꯉꯥꯛꯄꯗ ꯃꯇꯦꯡ ꯂꯣꯏ ꯄꯥꯡꯉꯤꯕ, ꯑꯆꯧꯕ ꯊꯧꯔꯥꯡ ꯂꯧꯔꯤꯕ, ꯑꯗꯨꯒꯤ ꯑꯗꯨꯗ ꯗꯤꯁꯇ꯭ꯔꯤꯛ SP ꯀꯥꯏ ꯂꯩꯔꯤ, ꯑꯗꯩ SDO, SDC ꯂꯣꯏ ꯂꯩꯔꯤ꯫ ꯃꯥꯒꯤ ꯇꯧꯕ ꯃꯌꯥꯝ ꯂꯣꯏ ꯂꯩꯔꯤꯕ꯫ ꯑꯗꯨ ꯃꯊꯛꯇ ꯑꯩꯈꯣꯏꯒꯤ ꯉꯥꯛ ꯁꯦꯟꯕꯒꯤ ꯃꯔꯛꯇ ꯑꯩꯈꯣꯏꯒꯤ ꯁ꯭ꯇꯦꯠ ꯐꯣꯔꯁ ꯂꯩꯔꯦ, ꯑꯗꯒꯤ ꯁꯦꯟꯇ꯭ꯔꯦꯜ ꯐꯣꯔꯁꯀꯁꯨ ꯄꯦꯔꯥ ꯂꯣꯏ ꯂꯩꯔꯤꯅꯦꯕ꯫ ꯑꯗꯒꯤ ꯂꯩꯉꯥꯛꯀꯤ ꯑꯩꯈꯣꯏꯒꯤ ꯂꯣꯏꯁꯪ ꯍꯥꯏꯕꯁꯤꯀꯣ, ꯂꯩꯉꯥꯛ ꯂꯣꯏꯁꯪ ꯍꯥꯏꯁꯤꯅ ꯃꯥꯏ ꯃꯥꯒꯤ ꯂꯣꯏꯁꯪꯁꯤꯡ ꯑꯗꯨꯒꯤ ꯃꯈꯥꯗ ꯂꯩꯔꯤꯕ ꯀꯔꯃꯆꯥꯔꯤꯁꯤꯡ ꯑꯗꯨꯅ ꯃꯥꯒꯤ ꯇꯧꯐꯝ ꯊꯣꯛꯄ ꯃꯥꯒꯤ ꯂꯩꯕꯥꯛꯁꯤ ꯐꯅꯕ ꯊꯧꯗꯥꯡ ꯇꯧꯗꯣꯔꯤꯕ꯫ ꯑꯗꯒꯤ ꯀꯔꯃꯆꯥꯔꯤ ꯑꯃ, ꯑꯦꯝꯄ꯭ꯂꯣꯌꯤ ꯑꯃ ꯑꯣꯏꯇꯥꯔꯒꯗꯤ ꯃꯥꯗꯤ ꯃꯥꯒꯤ ꯃꯊꯧ ꯃꯁꯛ ꯈꯪꯒꯗꯕꯅꯤ꯫ ꯑꯗꯩ ꯃꯥꯒꯤ ꯃꯤꯑꯣꯏ ꯈꯨꯗꯤꯡꯃꯛꯅ ꯑꯩꯈꯣꯏꯒꯤ ꯄ꯭ꯔꯣꯐꯦꯁꯟ ꯅꯨꯡꯁꯤꯒꯗꯕꯅꯦꯕ꯫ ꯑꯗꯨ ꯃꯥꯅ ꯂꯩꯉꯥꯛꯀꯤ ꯀꯔꯃꯆꯥꯔꯤ ꯑꯃ ꯑꯣꯏꯔꯨꯕꯗꯨꯅ ꯃꯥꯗꯤ ꯂꯩꯉꯥꯛꯀꯤꯗꯃꯛꯇ ꯑꯗꯨꯒꯤꯗꯃꯛ ꯃꯥꯒꯤ ꯄꯦꯟꯁꯟ ꯂꯩꯌꯦ, ꯃꯥꯒꯤ ꯊꯥꯒꯤ ꯇꯣꯂꯣꯞ ꯐꯪꯉꯤꯅꯦꯕ꯫ ꯑꯗꯒꯤ ꯑꯣꯐꯤꯁ ꯃꯇꯝ ꯀꯥꯟꯗ ꯄꯨꯡ ꯀꯌꯥꯗ ꯀꯥꯒꯅꯤ, ꯀꯌꯥꯗ ꯀꯨꯝꯒꯅꯤ ꯍꯥꯏꯕꯁꯤ ꯂꯣꯏꯅ ꯂꯩꯔꯦꯅꯦꯕ꯫ ꯑꯗꯣ ꯑꯦꯁ ꯑꯦ ꯃꯤ ꯑꯃ ꯑꯣꯏꯅ ꯑꯩꯈꯣꯏꯒꯤ ꯌꯥꯝꯅ ꯑꯥꯏꯗꯤꯌꯦꯜ ꯑꯣꯏꯅ, ꯐꯤꯖꯦꯠꯐꯝ ꯑꯣꯏꯅ ꯃꯥꯅꯅꯦ, ꯌꯥꯝ ꯐꯖꯅ ꯑꯩꯈꯣꯏ ꯑꯣꯐꯤꯁꯇ ꯀꯥꯗꯅ, ꯑꯣꯐꯤꯁꯀꯤ ꯆꯦ ꯆꯥꯡ ꯁꯨꯗꯅ, ꯃꯇꯝ ꯁꯨꯗꯅ, ꯑꯩꯈꯣꯏꯒꯤ ꯃꯤꯌꯥꯝꯅ ꯑꯣꯐꯤꯁꯇꯨꯒ ꯃꯔꯤ ꯂꯩꯅꯕ ꯄꯨꯝꯅꯃꯛꯁꯦ ꯑꯝꯇ ꯗꯤꯁꯇꯔꯕꯦꯟ, ꯑꯄꯟꯕ ꯑꯗꯒꯤ ꯂꯧꯕꯗꯅꯦꯕ꯫ ꯑꯗꯨꯒꯤꯗꯃꯛꯇꯅꯦꯕ ꯑꯩꯈꯣꯏꯒꯤ ꯂꯣꯏꯁꯪ ꯍꯥꯏꯅ ꯂꯤꯡꯗꯅ ꯑꯩꯈꯣꯏ ꯂꯩꯔꯤꯁꯦ꯫ ꯑꯩꯅ ꯍꯥꯏꯖꯕꯗꯨꯅꯦ, ꯁꯣꯁꯤꯌꯦꯜ ꯋꯦꯜꯐꯤꯌꯥꯔ ꯗꯤꯄꯥꯔꯠꯃꯦꯟ ꯀꯥꯏꯅꯒ ꯃꯃꯤꯡ ꯐꯖꯗ꯭ꯔꯣ? ꯁꯣꯁꯤꯌꯦꯜ ꯋꯦꯜꯐꯤꯌꯥꯔꯅꯦꯅ꯫ ꯁꯣꯁꯤꯌꯦꯜ ꯋꯦꯜꯐꯤꯌꯥꯔ ꯑꯣꯏꯕꯒꯤ ꯊꯕꯛꯇꯤ ꯂꯧꯈꯠꯇꯕ꯫ ꯁꯨꯃꯥꯏꯅ ꯇꯥꯍꯟꯕꯒꯤ ꯑꯣꯏꯔꯗꯤ ꯌꯨꯠ ꯑꯦꯐꯤꯌꯥꯔ ꯁ꯭ꯄꯣꯔꯠꯁ ꯀꯥꯏꯅ ꯍꯥꯏꯔꯀꯥꯟꯗ, ꯌꯨꯠ ꯃꯌꯥꯝ ꯑꯃꯗꯤ ꯗ꯭ꯔꯛꯇ ꯇꯥꯎꯗꯅ, ꯁꯥꯟꯅꯕ ꯐꯪꯗꯅ, ꯇꯤꯡꯖꯪ ꯀꯥꯏꯖꯪꯅꯗꯅ, ꯑꯗꯨ ꯑꯁ ꯀꯪꯂꯥ ꯄꯥꯠꯇ ꯇꯥꯎ ꯂꯩꯔꯝꯃꯦ, ꯗ꯭ꯔꯛ ꯗꯣꯁ, ꯑꯣꯚꯔ ꯗꯣꯁ ꯑꯣꯏꯕꯩꯗꯩꯅꯦ ꯀꯥꯏꯅꯒ꯫ ꯑꯗꯒꯤ ꯁ꯭ꯋꯥꯏꯁꯤꯗ ꯑꯩꯈꯣꯏꯒꯤ ꯀꯩꯅꯣꯒꯤ ꯗ꯭ꯔꯛ ꯆꯥꯕ ꯃꯌꯥꯝꯒꯤ ꯅꯣꯛꯅꯦ ꯍꯧꯖꯤꯛ ꯍꯦꯕꯜ ꯑꯣꯏꯔꯛꯑꯦ ꯀꯥꯏꯅꯒ꯫ ꯁꯤ ꯌꯦꯡꯉꯨ, ꯃꯣꯏ ꯃꯃꯥꯡꯗꯅꯦꯕ꯫ ꯃꯣꯏꯒꯤ ꯃꯃꯥꯡꯗꯅꯦꯕ꯫ ꯁꯤ ꯃꯔꯤ ꯂꯩꯅꯕ ꯑꯩꯈꯣꯏ ꯅꯍꯥ ꯐꯅꯦꯛ ꯂꯩ, ꯑꯗꯨꯅꯗꯤ ꯋꯥꯉꯨꯒꯤ ꯁꯕ ꯗꯤꯕꯤꯖꯟꯗ ꯀꯣꯜꯂꯤꯕ ꯃꯗꯨꯗ ꯂꯩꯔꯤꯕ ꯃꯌꯥꯝ ꯄꯨꯝꯅꯃꯛꯀꯤ ꯃꯇꯨꯡ DC ꯀꯩꯗꯧ ꯂꯩ? DCꯅ ꯀꯩꯗꯧ ꯂꯩꯒꯦꯕ? DC ꯑꯃꯒꯤ ꯃꯈꯥꯗ, ꯗꯤꯁꯇ꯭ꯔꯤꯛ ꯑꯦꯗꯃꯤꯅꯤꯁꯇ꯭ꯔꯦꯇꯤꯚ ꯃꯈꯥꯗ ꯀꯩꯗꯧ ꯂꯩꯒꯦꯕ? ꯃꯃꯤꯡꯗꯒꯤ DC ꯑꯣꯏꯕꯤꯔꯕ꯭ꯔꯣ? ꯑꯩꯅ ꯍꯥꯏꯔꯤꯁꯦ, ꯑꯩꯅ ꯍꯥꯏꯖꯕ ꯅꯠꯇꯦꯀꯣ꯫ ꯑꯩꯈꯣꯏ ꯂꯥꯛꯏꯕ ꯋꯥꯍꯪꯁꯤ ꯄꯥꯎꯈꯨꯝꯗ ꯑꯩꯅ ꯍꯥꯏꯖꯕꯒꯤ ꯋꯥꯗꯅꯦꯕ꯫ ꯁꯟ ꯉꯥꯎꯔꯦ ꯁꯟꯕꯨ ꯊꯤ, ꯍꯨꯏ ꯉꯥꯎꯔꯦ ꯍꯨꯏꯕꯨ ꯊꯤꯅ ꯂꯩꯔꯤꯑꯕ꯫ ꯑꯗꯨꯅꯗꯤ ꯑꯗꯨꯗ ꯀꯥꯗ꯭ꯔꯤꯕ ꯃꯌꯥꯝꯗꯨꯒꯤ ꯃꯤꯒꯤ ꯁꯥꯇ꯭ꯔꯁꯤꯡꯒꯤ ꯃꯔꯤ, ꯑꯦꯀꯥꯗꯃꯤꯛꯀꯤ ꯃꯔꯤ ꯂꯩꯅꯕ ꯆꯦ ꯆꯥꯡ ꯃꯌꯥꯝ ꯇꯥꯊꯣꯛꯄ ꯂꯥꯛꯀꯅꯤ꯫ ꯃꯥ ꯃꯇꯝ ꯆꯥꯅ ꯂꯥꯛꯆꯔꯤꯕꯅꯤ, ꯚꯥꯔꯥ ꯇꯤꯡ ꯂꯥꯛꯇꯨ ꯃꯇꯝ ꯃꯥꯡꯗꯣꯔꯤꯕꯅꯤ꯫ ꯑꯗꯨꯅ ꯊꯕꯛꯇꯣ ꯃꯥꯏ ꯄꯥꯛꯇꯅ ꯍꯟꯗꯣꯔꯤꯕꯅꯤ꯫ ꯑꯗꯨ ꯀꯌꯥꯝ ꯉꯝꯃꯤ? ꯃꯣꯏꯗ ꯊꯥꯒꯤ ꯇꯣꯂꯣꯞꯇꯤ ꯃꯣꯏꯗꯤ ꯑꯗꯨꯝ ꯆꯥꯔꯤꯑꯕ꯫ ꯊꯥꯒꯤ ꯇꯣꯂꯣꯞꯇꯤ ꯁꯨꯃꯥꯏꯅ ꯁꯣꯏꯕ ꯌꯥꯗꯦ꯫ ꯂꯩꯉꯥꯛ ꯁꯥꯁꯟ ꯑꯁꯦ ꯆꯤꯡ ꯑꯃꯁꯨꯡ ꯇꯝ ꯑꯅꯤꯃꯛꯇꯤ ꯑꯩꯈꯣꯏꯒꯤ ꯆꯠꯂꯤꯕ ꯂꯣꯁꯦ ꯆꯞ ꯃꯥꯟꯅ ꯆꯠꯄ ꯉꯝꯗꯕ, ꯆꯤꯡꯗꯅ ꯂꯣ ꯑꯃ, ꯇꯝꯗꯅ ꯂꯣ ꯑꯃ ꯆꯠꯄ ꯂꯩꯕ꯫ ꯌꯦꯡꯉꯨ, ꯆꯞ ꯃꯥꯟꯅꯕꯅꯦ ꯑꯩ ꯍꯥꯏꯁꯦ꯫ ꯃꯅꯤꯄꯨꯔ ꯁꯤꯗ ꯅꯠꯇꯕꯗ ꯈꯤꯇꯪ ꯍꯥꯏꯗꯣꯛꯈꯤ, ꯄꯦꯔꯤꯐꯦꯔꯤꯗ ꯂꯩꯔꯤꯕ ꯃꯌꯥꯝ, ꯄ꯭ꯔꯥꯏꯃꯥꯔꯤ ꯍꯦꯜꯊ ꯁꯦꯟꯇꯔ, ꯁꯕ ꯁꯦꯟꯇꯔ, ꯍꯥ, ꯀꯝꯃꯨꯅꯤꯇꯤ ꯍꯦꯜꯊ ꯁꯦꯟꯇꯔ ꯃꯌꯥꯝ ꯄꯨꯝꯅꯃꯛꯇ ꯑꯅꯥ ꯂꯥꯌꯦꯡꯕꯗ ꯂꯩꯐꯝ ꯊꯣꯛꯄ ꯃꯥꯒꯤ ꯏꯟꯐ꯭ꯔꯥꯁ꯭ꯇ꯭ꯔꯛꯆꯔ ꯃꯌꯥꯝ ꯂꯩꯇꯕ, ꯗꯥꯛꯇꯔ, ꯅꯔꯁ ꯑꯇꯩ ꯂꯩꯔꯤꯕ ꯃꯌꯥꯝ ꯄꯨꯝꯅꯃꯛ ꯂꯩꯔꯝꯗꯕ, ꯌꯦꯡ ꯐꯪꯗꯕ꯫ ꯁꯤ ꯀꯔꯤꯅꯣꯕ? ꯑꯗꯨ ꯃꯃꯤꯡꯗꯒꯤ ꯑꯣꯏꯅ ꯑꯩꯈꯣꯏꯒꯤ ꯂꯩꯉꯥꯛ ꯂꯩꯕ, ꯃꯃꯤꯡꯗꯒꯤ ꯑꯣꯏꯅ MLA ꯑꯣꯏꯕ, MLAꯗꯨꯅꯁꯨ ꯃꯥꯒꯤ ꯑꯦꯁꯦꯝꯕ꯭ꯂꯤ ꯁꯦꯒꯃꯦꯟꯠꯇꯨꯒꯤ ꯃꯅꯨꯡꯗ ꯂꯩꯔꯤꯕ ꯁꯔꯀꯥꯔꯒꯤ ꯑꯣꯏꯕ ꯂꯣꯏꯁꯪ, ꯀꯣꯂꯦꯖ, ꯁ꯭ꯀꯨꯜ, ꯑꯗꯒꯤ ꯍꯧꯖꯤꯛ ꯍꯥꯏꯔꯤꯕꯗꯣ, SDO office, ꯑꯗꯨ ꯑꯣꯐꯤꯁ ꯃꯌꯥꯝ ꯄꯨꯝꯅꯃꯛꯁꯦ ꯀꯃꯥꯏ ꯀꯃꯥꯏ ꯇꯧꯔꯤ ꯍꯥꯏꯗꯨꯐꯥꯎꯗ ꯃꯣꯏ ꯌꯦꯡꯁꯤꯟꯕ ꯉꯝꯗꯦꯕ꯫ ꯚꯣꯠ ꯃꯇꯝꯗꯗꯤ ꯏꯔꯛꯇꯅꯣ ꯑꯗꯨ ꯐꯥꯔꯀꯥꯟꯗ, ꯑꯁ, ꯀꯅꯥ ꯀꯥꯆꯤꯟ ꯀꯣꯌꯥ ꯀꯅꯥ ꯌꯦꯜꯂꯀꯥꯟꯗ ꯑꯩꯈꯣꯏ ꯊꯤꯌꯦꯕ꯫ ꯂꯣꯏꯅ ꯚꯣꯠ ꯐꯪꯅꯕꯅꯦꯅ꯫ ꯑꯗꯨꯒ ꯚꯣꯠ ꯐꯪꯅꯕꯗ ꯊꯤꯔꯤ ꯑꯗꯨꯃꯥꯏꯅ ꯑꯩꯒꯤ ꯀꯦꯟꯗ꯭ꯔꯁꯦ ꯀꯔꯤꯒꯤ ꯁꯣꯠꯊꯔꯤ, ꯂꯝꯕꯤ ꯊꯣꯡ ꯀꯩꯗꯧꯔꯤ, ꯀꯅꯥꯅ ꯑꯣꯐꯤꯁ ꯀꯥꯗꯕ ꯀꯩꯗꯧꯔꯤ, ꯑꯩ ꯁ꯭ꯀꯨꯜꯗꯨꯅ ꯀꯩꯗꯧꯔꯤ ꯍꯥꯏꯕꯁꯦ ꯃꯥꯒꯤ ꯃꯊꯧ, ꯃꯥ ꯑꯗꯨꯅꯦ, ꯃꯥꯒꯤ ꯉꯝꯅꯦꯅ ꯃꯥꯒꯤꯗꯨꯅꯦꯕ꯫ ꯚꯣꯠꯀꯤ ꯃꯇꯝ ꯏꯔꯛꯇꯅ ꯐꯥꯔꯒ ꯆꯤꯟꯐꯥ ꯄꯨꯏ, ꯇꯣꯝꯕ, ꯆꯥꯎꯕ, ꯇꯣꯝꯕꯤ ꯂꯣꯏ ꯃꯈꯣꯡ ꯇꯦꯛꯄ, ꯇꯦꯛꯇꯕ ꯂꯣꯏ ꯈꯪꯉꯦ꯫ ꯃꯈꯣꯡ ꯇꯦꯛꯄ ꯑꯣꯏꯔꯒꯅ ꯑꯁ, ꯃꯇꯦꯡ ꯄꯥꯡꯕ ꯆꯪꯒꯅꯤ꯫ ꯃꯃꯤꯠ ꯇꯥꯡꯕ ꯑꯣꯏꯔꯒ ꯆꯩꯁꯨ ꯄꯤꯔꯨꯅꯤ ꯚꯣꯠ ꯊꯥꯗꯅꯕ ꯍꯥꯏꯅ꯫ ꯑꯗꯨꯗꯤ ꯈꯪꯉꯦꯕ꯫ ꯑꯗꯨ ꯚꯣꯠ ꯍꯦꯛ ꯀꯥꯈꯤꯕ ꯅꯨꯃꯤꯠꯇꯒꯤꯗꯤ ꯃꯣꯏ MLA ꯑꯣꯏꯗꯕꯨꯗꯤ ꯃꯥ ꯑꯗꯨ ꯈꯪꯉꯔꯣꯏꯕ꯫ ꯃꯥꯒꯤ ꯂꯝꯕꯤ ꯐꯠꯇꯕꯗ ꯃꯌꯥꯝ ꯆꯠꯂꯅꯤ, ꯏꯁꯤꯡ ꯐꯠꯇꯕ ꯊꯛꯑꯅꯤ, ꯑꯗꯒꯤ ꯑꯣꯖꯥ ꯁꯨꯅ ꯂꯥꯛꯇꯕ ꯁ꯭ꯀꯨꯜꯗ ꯂꯥꯏꯔꯤꯛ ꯇꯝꯍꯜꯂꯅꯤ, ꯗꯥꯛꯇꯔ ꯁꯨꯅ ꯂꯩꯇꯕ ꯑꯅꯥ ꯂꯥꯌꯦꯡꯕ ꯇꯧꯔꯅꯤ꯫ ꯑꯗꯨ ꯁꯨꯃꯥꯏꯅ ꯇꯧꯅ ꯃꯁꯤ ꯇꯁꯦꯡꯅ ꯗꯤꯁꯇ꯭ꯔꯤꯛ ꯑꯃꯒꯤ ꯑꯣꯏꯅ ꯃꯤꯠꯌꯦꯡ ꯑꯣꯏꯔꯨꯕ ꯈꯣꯠꯂꯨꯕ ꯗꯤꯁꯇ꯭ꯔꯤꯛ ꯑꯦꯗꯃꯤꯅꯤꯁꯇ꯭ꯔꯦꯁꯟ ꯀꯣ, ꯑꯦꯗꯃꯤꯅꯤꯁꯇ꯭ꯔꯦꯇꯔ ꯑꯗꯒꯤ ꯂꯩꯔꯤꯕ ꯑꯗꯨꯒꯤ, ꯃꯁꯤꯗ ꯑꯩꯈꯣꯏ ꯀꯛꯆꯤꯡ ꯅꯠꯇ꯭ꯔ ꯍꯧꯖꯤꯛꯀꯤꯗꯣ? ꯁꯨꯒꯅꯨꯒꯤꯅꯤꯀꯣ꯫ ꯑꯗ ꯀꯛꯆꯤꯡꯁꯤ ꯂꯩꯔꯤꯕꯁꯤ ꯀꯛꯆꯤꯡꯒꯤ ꯃꯣꯏꯒꯤ ꯑꯣꯅꯔꯦꯕꯜ MLA ꯀꯥꯏꯅ ꯑꯩꯈꯣꯏ ꯔꯥꯃꯦꯁꯣꯔ ꯀꯥꯏꯅ ꯅꯍꯥꯅꯤꯀꯣ, ꯏꯕꯨꯡꯉꯣ꯫ ꯌꯥꯝ ꯈꯤꯡ ꯈꯤꯡ ꯂꯥꯎꯕꯅꯤ꯫ ꯃꯥꯅ ꯍꯦꯛ ꯊꯣꯛꯂꯛꯄꯗ ꯃꯤꯒꯤ ꯃꯥꯒꯤ ꯃꯊꯛꯇꯒ ꯁꯥꯇꯤꯟ ꯇꯨꯞꯄꯝ ꯌꯥꯎꯔꯤꯕ ꯀꯩꯗꯧꯒꯦ? ꯅꯤꯡꯊꯧꯒꯤ ꯄꯤꯌꯦ ꯄꯥꯏꯕꯗꯣ꯫ ꯑꯗ ꯃꯥ ꯍꯦꯛ ꯊꯣꯛꯂꯛꯄꯗ ꯑꯩꯈꯣꯏ ꯁꯥꯇꯤꯟ ꯑꯃ ꯇꯨꯞꯄꯒ ꯅꯣꯡ ꯇꯥꯒꯦꯔꯥ ꯇꯥꯔꯣꯏꯗ꯭ꯔꯥ, ꯅꯨꯡꯁꯥꯒꯤ ꯃꯩꯁꯥꯅ ꯃꯃꯥꯏꯅ ꯌꯩꯕ ꯌꯥꯗꯦ ꯍꯥꯏꯕꯒꯤꯅꯤ, ꯍꯥꯏꯕꯒꯤꯔ ꯈꯪꯗꯦ꯫ ꯑꯗ ꯃꯣꯏꯗꯤ ꯑꯆꯧꯕꯅꯤ ꯍꯥꯏꯕꯒꯤ ꯁꯤꯝꯕꯣꯜ ꯑꯣꯏꯕꯒꯤꯅꯦ ꯁꯥꯇꯤꯟ ꯇꯨꯞꯄꯤꯅꯦꯕ꯫ ꯁꯥꯇꯤꯟ ꯑꯃ ꯇꯨꯞꯄꯒ ꯃꯅꯤꯡꯗ ꯇꯧꯔꯒ ꯂꯩꯔꯅꯤ꯫ ꯑꯗꯨꯅ ꯑꯩꯈꯣꯏꯒꯤ MLA, ꯑꯩꯈꯣꯏꯒꯤ ꯑꯣꯅꯔꯦꯕꯜ, ꯑꯩꯈꯣꯏꯒꯤ ꯀꯩꯅꯣ ꯑꯃꯁꯨ ꯌꯦꯡꯕꯤꯕ ꯇꯥꯔꯦ꯫ ꯃꯥꯒꯤ ꯀꯦꯟꯗ꯭ꯔ, ꯃꯥ ꯏꯃꯨꯡ ꯆꯟꯕ ꯑꯣꯏꯔꯒꯗꯤ꯫ ꯑꯗꯩ ꯁꯨꯒꯅꯨꯒꯤ ꯑꯗꯣꯝꯗ ꯑꯣꯏꯔꯒꯗꯤ ꯁꯨꯒꯅꯨꯒꯤꯁꯨ ꯌꯥꯝ ꯑꯥꯏꯗꯤꯌꯦꯜ ꯑꯣꯏꯕ ꯀꯣꯡꯒ꯭ꯔꯦꯁꯀꯤ ꯑꯩꯈꯣꯏꯒꯤ ꯀꯩꯅꯣꯒꯤ, ꯀꯩꯅꯣ ꯂꯩꯔꯤ꯫ ꯑꯩꯈꯣꯏꯒꯤ ꯔꯟꯖꯤꯠ, ꯁꯨꯒꯅꯨ ꯔꯟꯖꯤꯠ ꯑꯣꯅꯔꯦꯕꯜ꯫ ꯌꯥꯝ ꯐꯕ, ꯇꯥꯝ 5-6 ꯃꯅꯝ ꯂꯩꯕꯥꯛ ꯇꯥꯔꯛꯇ꯭ꯔꯕ, ꯌꯥꯝ ꯆꯥꯎꯈꯠ ꯊꯕꯛ ꯇꯧꯔꯤꯅꯦꯀꯣ꯫ ꯁꯨꯝ ꯃꯤꯠꯌꯦꯡ ꯁꯥꯟꯕꯤꯌꯨ, ꯃꯤꯠꯌꯦꯡ ꯁꯥꯟꯕꯤꯌꯣꯕ꯫ ꯑꯩ ꯁꯨꯃꯥꯡ ꯐꯥꯎ ꯋꯥꯏ ꯁꯤꯠꯄ ꯉꯝꯗꯕ ꯃꯤꯅꯅꯦ, ꯑꯩꯈꯣꯏꯒꯤ ꯀꯩꯅꯣꯒꯤ, ꯑꯩꯈꯣꯏ ꯂꯝꯄꯥꯛ ꯁꯤꯠꯀꯦ, ꯂꯝꯄꯥꯛ ꯆꯥꯏꯔꯦꯅ ꯉꯥꯡꯕꯗꯣ꯫ ꯂꯝꯄꯥꯛꯅꯤ ꯆꯥꯏꯔꯦ, ꯁꯤꯗꯤ ꯀꯅꯥ ꯀꯅꯥ ꯄ꯭ꯂꯥꯁꯇꯤꯛ ꯄꯣꯠꯇꯦ, ꯁꯤꯗꯤ ꯇꯧꯔꯦ, ꯇꯧꯔꯦꯅ ꯀꯅꯥꯅ ꯇꯧꯔꯦ ꯍꯥꯏꯔꯒ ꯃꯥꯏ ꯁꯨꯃꯥꯡꯗꯨꯗꯤ ꯄꯨꯡꯆꯥꯏ ꯆꯥꯏꯂꯤꯕ꯫ ꯑꯗꯨꯒꯤ ꯐꯤꯕꯝꯗꯨ ꯇꯧꯕꯅꯦ꯫ ꯑꯗꯨꯅ ꯀꯔꯃꯆꯥꯔꯤꯁꯤꯡꯅꯁꯨ ꯃꯥꯒꯤ ꯄ꯭ꯔꯣꯐꯦꯁꯟ ꯃꯁꯛ ꯈꯪꯕꯤꯌꯨ, ꯅꯨꯡꯁꯤꯕꯤꯌꯨ, ꯃꯇꯝ ꯆꯥꯅ ꯊꯕꯛ ꯇꯧꯕꯤꯌꯨ꯫ ꯑꯗꯨꯒ ꯀꯔꯃꯆꯥꯔꯤꯁꯤꯡ ꯑꯗꯨꯕꯨꯅꯦ, ꯃꯇꯝ ꯆꯥꯗꯅ ꯑꯩꯈꯣꯏꯒꯤ ꯑꯣꯐꯤꯁ ꯀꯥꯗꯕ ꯊꯕꯛ ꯇꯧꯕ ꯃꯇꯝꯗꯁꯨ ꯃꯔꯤ ꯂꯩꯅꯕ ꯌꯦꯡꯁꯤꯟꯕ ꯃꯌꯥꯝ ꯄꯨꯝꯅꯃꯛ ꯌꯦꯡꯁꯤꯟꯕꯤꯔꯒꯅꯦ, ꯑꯥꯏꯟ ꯆꯠꯄ ꯂꯩꯕꯥꯛꯅꯤ, ꯔꯨꯜꯁ ꯑꯣꯐ ꯂꯣ ꯍꯥꯏꯔꯒꯅ ꯑꯥꯏꯟꯒꯤ ꯃꯇꯨꯡ ꯏꯟꯅ ꯃꯣꯏꯕꯨ ꯊꯕꯛꯁꯦ ꯑꯩꯈꯣꯏꯒꯤ, ꯃꯣꯏꯗꯤ ꯑꯩꯈꯣꯏ ꯂꯧꯈꯠꯁꯤ꯫ ꯌꯥꯗꯦ ꯍꯥꯏꯕ ꯈꯪꯍꯟꯁꯤ꯫ ꯑꯔꯥꯟꯕ ꯇꯧꯕ ꯌꯥꯗꯦ ꯍꯥꯏꯕ ꯈꯪꯍꯟꯁꯤ꯫ ꯑꯗꯨꯒ ꯃꯣꯏꯒꯤ ꯑꯣꯐꯤꯁꯇꯨꯒꯤ ꯃꯈꯥꯗ ꯃꯔꯤ ꯂꯩꯅꯕ ꯑꯩꯈꯣꯏꯒꯤ ꯄ꯭ꯔꯖꯥ ꯃꯤꯌꯥꯝ, ꯁꯥꯇ꯭ꯔ ꯅꯍꯥꯔꯣꯜ ꯃꯌꯥꯝ ꯄꯨꯝꯅꯃꯛꯅꯅꯦ, ꯃꯇꯝ ꯃꯥꯡꯅ ꯃꯥꯡꯍꯟꯕ ꯇꯧꯕ ꯃꯌꯥꯝꯗꯣ ꯑꯗꯨ ꯁꯤꯅ ꯁꯣꯠꯊꯕ ꯃꯌꯥꯝꯁꯤꯅ ꯑꯩꯈꯣꯏꯁꯦ ꯅꯣꯔꯣꯛꯀꯤ ꯀꯣꯝꯗ ꯂꯩꯈꯥ ꯇꯥꯔꯒ ꯑꯩꯈꯣꯏꯒꯤ ꯍꯧꯒꯠꯄ ꯉꯝꯃꯣꯏꯗꯧꯔꯤꯕꯅꯤ ꯍꯥꯏꯕꯁꯦ ꯑꯩꯈꯣꯏꯒꯤ ꯊꯝꯖꯒꯦ꯫ ꯑꯗꯨꯅ ꯆꯤꯡꯗꯅ ꯂꯣ ꯑꯃ, ꯇꯝꯄꯥꯛꯇꯅ ꯂꯣ ꯑꯃ, ꯑꯗꯒꯤ ꯑꯃ ꯇꯧꯕ, ꯑꯗꯒꯤ ꯃꯤꯌꯥꯝꯒꯤ ꯃꯤꯍꯨꯠ ꯑꯣꯏꯔꯤꯕ ꯃꯌꯥꯝ ꯄꯨꯝꯅꯃꯛꯁꯤꯅ ꯃꯣꯏꯒꯤ ꯃꯤꯌꯥꯝꯒꯤ ꯃꯤꯍꯨꯠꯇꯨꯒꯤ ꯃꯊꯧ ꯀꯩꯅꯣ ꯈꯪꯕ ꯉꯝꯗꯕ, ꯄ꯭ꯔꯖꯥ ꯃꯤꯌꯥꯝꯒ ꯑꯐꯕ ꯃꯔꯤ ꯂꯩꯕ ꯉꯝꯗꯕ ꯍꯥꯏꯕ, ꯁꯨꯃꯥꯏ ꯁꯨꯝ ꯌꯥꯝ ꯇꯣꯏꯁꯤꯜꯂꯒꯗꯤ ꯑꯩꯈꯣꯏ ꯀꯩꯗꯧꯉꯩꯗꯁꯨ ꯆꯥꯎꯈꯠꯄꯒꯤ ꯀꯩꯔꯥꯛꯇ ꯀꯥꯈꯠꯄ ꯉꯝꯃꯔꯣꯏ꯫ ꯑꯩꯈꯣꯏ ꯅꯣꯔꯣꯛꯀꯤ ꯀꯣꯟꯗ ꯄꯨꯊꯔꯒꯅ ꯂꯩꯈꯥ ꯇꯥꯕ ꯈꯨꯟꯅꯥꯏ ꯑꯃ ꯃꯅꯤꯄꯨꯔ ꯑꯃ ꯑꯣꯏꯍꯧꯒꯅꯤ ꯍꯥꯏꯕꯁꯦ, ꯃꯁꯤ ꯑꯣꯏꯗꯅꯕ ꯑꯩꯈꯣꯏ ꯍꯣꯠꯅꯃꯤꯟꯅꯁꯤ ꯍꯥꯏꯕꯁꯦ ꯑꯩ ꯊꯝꯖꯒꯦ꯫ ꯌꯥꯝ ꯆꯨꯝꯃꯤ ꯑꯣꯖꯥ꯫ ꯁꯔꯀꯥꯔꯒꯤ ꯀꯔꯃꯆꯥꯔꯤꯅꯁꯨ ꯑꯩꯒꯤ ꯊꯕꯛ ꯃꯁꯛ ꯈꯪꯕꯤꯕ, ꯃꯇꯝ ꯆꯥꯅ ꯑꯣꯐꯤꯁ ꯆꯠꯄꯤꯕ, ꯑꯣꯐꯤꯁꯇꯨꯗ ꯂꯥꯛꯏꯕ ꯑꯩꯈꯣꯏꯒꯤ ꯁꯥꯇ꯭ꯔꯁꯤꯡꯅ ꯃꯥꯒꯤ ꯗꯣꯀꯨꯃꯦꯟꯁꯤꯡ ꯇꯥꯟꯊꯣꯛꯄ ꯂꯥꯛꯄꯗ ꯑꯋꯥꯕ ꯃꯥꯌꯣꯛꯅꯔꯤꯕ ꯑꯁꯤ ꯃꯥꯌꯣꯛꯅꯍꯟꯕꯤꯗꯕ, ꯊꯥꯒꯤ ꯇꯣꯂꯣꯞꯈꯛ ꯉꯥꯏꯕ ꯅꯠꯇꯕ, ꯏꯁꯥꯅ ꯏꯁꯥꯒꯤ ꯗ꯭ꯌꯨꯇꯤ ꯃꯁꯛ ꯈꯪꯅ ꯃꯇꯝ ꯆꯥꯅ ꯆꯠꯄꯤꯕ ꯍꯥꯏꯕꯁꯤ ꯑꯣꯖꯥꯅꯁꯨ ꯌꯥꯝ ꯃꯔꯤꯛ ꯆꯨꯝꯅ ꯊꯝꯖꯔꯤ ꯑꯣꯖꯥ꯫ ꯑꯗꯨꯒ ꯉꯔꯥꯡ ꯅꯍꯥꯟꯗ ꯌꯥꯝ ꯕꯔꯅꯤꯡ ꯏꯁꯨ ꯑꯣꯏꯈꯤꯕ PUCLꯒꯤ ꯃꯇꯥꯡꯗ ꯑꯩꯈꯣꯏꯒꯤ ꯃꯅꯥꯛ ꯅꯛꯄ ꯄꯨꯂꯤꯁ ꯁ꯭ꯇꯦꯁꯟꯁꯤꯡꯗ ꯄꯦꯟꯗꯕ ꯀꯌꯥ ꯑꯃ ꯐꯣꯡꯗꯣꯛꯅꯕꯒꯤ ꯀꯌꯥ ꯑꯃꯁꯨ ꯑꯩꯈꯣꯏ ꯏ ꯄꯥꯎꯗ ꯅꯩꯅꯈ꯭ꯔꯦ꯫ ꯑꯗꯨꯕꯨ ꯑꯥꯏꯗꯦꯜ ꯀꯣꯂꯦꯖꯇ ꯂꯩꯔꯤꯕ ꯔꯤꯂꯤꯐ ꯀꯦꯝꯒꯤ IDPꯁꯤꯡꯅ ꯑꯔꯥꯟꯕ ꯑꯦꯖꯦꯟꯗꯥꯅꯤ ꯍꯥꯏꯗꯨꯅꯁꯨ ꯑꯩꯈꯣꯏ ꯃꯩ ꯊꯥꯗꯨꯅ ꯈꯣꯡꯖꯪ ꯆꯪꯁꯤꯜꯂꯤ꯫ ꯑꯣꯖꯥ, ꯃꯁꯤ IDPꯁꯤꯡꯅ ꯑꯃꯨꯛꯇ ꯄꯦꯟꯗꯕ ꯍꯦꯟꯃꯜꯂꯛꯄꯗꯒꯤ ꯃꯩ ꯊꯥꯗꯨꯅ ꯈꯣꯡꯖꯪ ꯆꯪꯁꯤꯜꯂꯛꯄ ꯍꯥꯏꯕꯁꯤ ꯑꯣꯖꯥ, ꯀꯗꯥꯏ ꯐꯥꯎꯕ ꯁꯣꯛꯆꯜꯂꯛꯑꯕꯅꯣ ꯍꯥꯏꯕꯗꯨ ꯑꯝꯇꯪ ꯊꯝꯕꯤꯌꯨ ꯑꯣꯖꯥ꯫ ꯀꯩꯅꯣꯅꯤ, ꯑꯩꯈꯣꯏꯒꯤ PUCLꯒꯤꯀꯣ, ꯃꯥꯒꯤ ꯍꯟꯗꯛ ꯑꯩꯈꯣꯏꯒꯤ ꯔꯤꯄꯣꯔꯠ ꯑꯃ ꯃꯥꯅ ꯆꯦꯅꯥ 600ꯀ ꯁꯝ ꯈꯔ ꯍꯦꯟꯅ ꯄꯥꯟꯕꯅꯤꯀꯣ꯫ ꯑꯗꯨꯝ ꯔꯤꯄꯣꯔꯠꯇꯨ ꯍꯧꯖꯤꯛ ꯃꯅꯤꯄꯨꯔꯗ ꯊꯣꯛꯏꯕ ꯑꯩꯈꯣꯏꯒꯤ ꯆꯍꯤ 2 ꯍꯦꯜꯂꯛꯀꯗꯧꯔꯕ, ꯍꯦꯜꯂꯛꯑꯕ ꯁꯤꯒꯤ ꯏꯔꯥꯡ ꯑꯁꯤꯒꯤ ꯃꯇꯨꯡ ꯃꯣꯏ ꯔꯤꯄꯣꯔꯠ ꯇꯣꯡꯕꯅꯤ꯫ ꯑꯗꯨ ꯀꯥꯏꯗ ꯐꯣꯡꯉꯤ? ꯏꯟꯗꯤꯌꯥꯒꯤ ꯀꯣꯅꯨꯡ ꯚꯥꯔꯇꯤ, ꯑꯩꯈꯣꯏ ꯀꯦꯄꯤꯇꯦꯜ ꯗꯤꯜꯂꯤꯗꯃꯛꯇꯗꯅꯤ ꯃꯣꯏꯅ ꯇꯧꯔꯤꯗꯣ꯫ ꯑꯩꯅ ꯃꯥꯅ ꯄꯤꯌꯨꯁ ꯁꯦꯟꯒꯤ ꯔꯤꯄꯣꯔꯠꯇꯨꯗ ꯑꯩꯈꯣꯏꯒꯤ ꯃꯅꯤꯄꯨꯔꯗ ꯊꯣꯛꯏꯕ ꯑꯩꯈꯣꯏꯒꯤ ꯏꯔꯥꯡ ꯑꯁꯦ, ꯑꯩꯈꯣꯏ ꯑꯦꯅꯤ ꯁꯤꯡꯁꯤꯅ ꯑꯩꯈꯣꯏ ꯀꯥꯡꯂꯨꯞ ꯑꯅꯤ ꯊꯣꯛꯏꯁꯤꯗ ꯌꯥꯝꯅ ꯕꯥꯏꯁ ꯑꯣꯏꯕ, ꯀꯥꯡꯂꯨꯞ ꯑꯃꯠꯇꯒꯤꯗꯤ ꯑꯩꯈꯣꯏꯒꯤ ꯃꯤꯆꯪ ꯆꯪꯉꯀꯥꯟꯗ ꯑꯩꯈꯣꯏ ꯔꯤꯄꯣꯔꯠꯁꯤ ꯏꯕ꯫ ꯀꯔꯤꯒꯨꯝꯕ ꯑꯩꯈꯣꯏꯅ ꯑꯩꯁꯨ ꯍꯥꯏꯇꯥꯔꯦ, ꯄꯥꯎ ꯑꯃ ꯏ ꯇꯥꯔꯒꯗꯤ ꯄꯥꯎꯗꯨ ꯑꯁꯦꯡꯕ ꯑꯩꯈꯣꯏꯅ ꯐꯤꯜꯗ ꯀꯨꯝꯃꯒ ꯔꯤꯄꯣꯔꯠ ꯐꯤꯜ ꯏꯟꯀ꯭ꯋꯥꯔꯤ ꯇꯧꯒꯅꯤ꯫ ꯑꯩ ꯑꯦꯖ ꯑꯦ ꯖꯔꯅꯦꯂꯤꯁ ꯑꯃ ꯑꯣꯏꯅ ꯑꯗꯨꯒꯤ ꯃꯥꯒꯤ ꯏꯚꯤꯗꯦꯟꯁ ꯂꯩꯒꯅꯤ, ꯀꯅꯥ ꯂꯣꯏ ꯂꯩꯒꯅꯦꯕ꯫ ꯑꯗꯨ ꯅꯠꯇꯅ ꯃꯅꯤꯄꯨꯔꯗ ꯊꯣꯛꯏꯕ ꯑꯩꯈꯣꯏꯒꯤ ꯏꯔꯥꯡꯒꯤ ꯑꯁꯤꯒꯤꯁꯤꯗ ꯃꯣꯏꯅ PCOLꯅ ꯇꯧꯕ ꯃꯇꯝꯁꯤꯗ ꯅꯥꯀꯟ ꯑꯃꯠꯇꯒꯤ ꯑꯣꯏꯅ ꯏꯔꯦ ꯍꯥꯏꯕꯁꯤꯗꯤ ꯆꯨꯝꯃꯕꯅꯦꯕ꯫ ꯑꯗꯨꯗ IDP ꯃꯌꯥꯝ, ꯍꯥꯏꯗꯤ ꯑꯀꯥꯝꯄꯥꯠꯇ ꯂꯩꯔꯤꯕ, ꯃꯣꯔꯦꯗꯒꯤ, ꯆꯨꯔꯆꯥꯟꯄꯨꯔꯗꯒꯤ, ꯑꯇꯩ ꯃꯌꯥꯝ ꯆꯠꯂꯕ ꯃꯣꯏꯅ ꯂꯩꯔꯤꯕ IDP ꯃꯌꯥꯝ ꯄꯨꯝꯅꯃꯛꯅ ꯃꯣꯏꯅ ꯄꯤꯌꯨꯁ ꯁꯦꯟꯒꯤ ꯔꯤꯄꯣꯔꯠꯇꯨ ꯃꯣꯏꯅ ꯃꯩ ꯊꯥꯔ ꯄꯦꯟꯗ ꯈꯣꯜꯂꯥꯎ ꯂꯥꯎꯔꯤꯗꯨꯅꯦꯕ꯫ ꯃꯣꯏꯅ ꯔꯤꯄꯣꯔꯠꯇꯨ ꯐꯣꯡꯉꯝꯗꯥꯏ ꯑꯣꯏꯔꯒꯗꯤ, ꯔꯤꯄꯣꯔꯠꯇꯨꯕꯨ ꯇꯁꯦꯡꯅ ꯁꯤꯒꯤ ꯋꯥꯊꯣꯛ ꯑꯁꯤꯒꯤ ꯍꯧꯔꯛꯐꯝ, ꯑꯗꯒꯤ ꯀꯃꯥꯏꯅ ꯇꯧꯏ ꯍꯥꯏꯕꯁꯤꯗꯤ ꯑꯩꯈꯣꯏꯒꯤ IDPꯁꯤꯡꯁꯤꯅꯦꯕ ꯃꯣꯏꯗꯤ꯫ ꯃꯁꯥꯒꯤ ꯃꯌꯨꯝꯗ ꯃꯩ ꯊꯥꯕꯗꯒꯤ ꯃꯣꯏ ꯆꯦꯜꯂꯛꯏꯅꯦꯕ꯫ ꯃꯩꯗꯨ ꯀꯅꯥꯅ ꯊꯥꯏꯅꯣ? ꯃꯣꯏ ꯃꯃꯥꯡ ꯊꯥꯔꯤꯅꯦ ꯃꯤ꯫ ꯃꯣꯏꯒꯤ ꯃꯃꯥꯡꯗꯅꯦ ꯃꯤ ꯀꯛꯑꯒ ꯍꯥꯠꯈꯤꯕ ꯃꯌꯥꯝ ꯄꯨꯝꯅꯃꯛꯁꯦ꯫ ꯃꯣꯏꯅ ꯍꯥꯏꯔꯤꯕ, "ꯀꯔꯤꯒꯤꯅꯣ ꯅꯣꯏꯒꯤ ꯄꯤꯌꯨꯁ ꯁꯦꯟꯒꯤ ꯃꯌꯥꯝ ꯄꯨꯝꯅꯃꯛꯇꯨꯅ ꯁꯤ ꯇꯧꯔꯝꯃꯦ ꯃꯇꯝꯗ ꯑꯩꯈꯣꯏꯗ ꯂꯥꯛꯑꯒ ꯎꯅꯔꯒ ꯅꯣꯏ ꯍꯪꯉꯤꯕ꯭ꯔꯕ? ꯅꯣꯏꯅ ꯑꯩꯈꯣꯏꯗ ꯍꯪꯉꯤ, ꯄꯥꯎ ꯂꯧꯕ ꯍꯥꯏꯕꯗꯨ ꯑꯩꯈꯣꯏꯗ ꯍꯪꯉꯤꯕ꯭ꯔꯕ?" ꯑꯗꯨꯅ ꯅꯥꯀꯟ ꯑꯃꯗꯤ ꯋꯥꯟ ꯁꯥꯏꯗꯦꯗ ꯑꯗꯨꯒꯤ ꯕꯥꯏꯁ ꯑꯣꯏꯕ ꯔꯤꯄꯣꯔꯠ ꯐꯣꯡꯉꯒ ꯂꯩꯕ꯫ ꯑꯗꯨꯅꯗꯤ ꯃꯁꯦ ꯀꯨꯀꯤꯒꯤ ꯑꯁꯣꯝ ꯅꯥꯀꯟꯒꯤ ꯃꯣꯗꯤꯒꯤ ꯑꯆꯧꯕ ꯁꯦꯟꯐꯝ ꯑꯃ ꯂꯧꯔꯀꯥꯟꯗ ꯃꯣꯏꯒꯤꯗ ꯑꯩꯈꯣꯏꯒꯤ ꯅꯥꯞ ꯅꯥꯀꯟ ꯌꯦꯡꯉꯀꯥꯟꯗ ꯐꯣꯡꯕ ꯔꯤꯄꯣꯔꯠꯅꯦꯅ ꯍꯥꯏꯕꯁꯦ ꯑꯗꯨ ꯂꯥꯎꯔꯒ ꯊꯣꯛꯂꯛꯄꯅꯦꯕ꯫ ꯑꯗꯨꯅ ꯃꯩ ꯊꯥꯔꯤꯅꯦꯕ꯫ ꯑꯗꯣ ꯀꯅꯥꯗꯁꯨ ꯄꯕ꯭ꯂꯤꯛ ꯗꯣꯃꯦꯟꯗ ꯃꯃꯥꯡ ꯃꯩ ꯊꯥꯔꯤꯅꯦꯕ꯫ ꯃꯔꯛꯁꯤ ꯄ꯭ꯔꯥꯏꯝ ꯃꯤꯅꯤꯁꯇꯔ ꯀꯔꯤ ꯎꯔꯝꯃꯣꯏꯗꯒꯦ? ꯁꯥ, USAꯒꯤ ꯄ꯭ꯔꯁꯤꯗꯦꯟ ꯐꯥꯎ ꯈꯪꯉꯦ, ꯎꯔꯦ, ꯂꯣꯏ ꯎꯔꯦ꯫ ꯃꯌꯥꯝ ꯄ꯭ꯔꯤꯊꯤꯕꯤ ꯃꯌꯥꯝ ꯎꯔꯦꯕ ꯁꯦ꯫ ꯑꯗꯣ ꯀꯔꯤꯒꯤꯗꯃꯛꯇ ꯑꯁꯨꯛ ꯀꯨꯏꯅ ꯐꯥꯎꯗ ꯑꯩꯈꯣꯏ ꯄꯤꯌꯨꯁ ꯁꯦꯟꯒꯤ ꯔꯤꯄꯣꯔꯠꯁꯦ ꯕꯥꯏꯁ ꯑꯣꯏꯕꯅꯤ, ꯃꯁꯤ ꯏꯟꯗꯤꯌꯥ ꯊꯨꯒꯥꯏꯅꯕ, ꯃꯅꯤꯄꯨꯔꯗ ꯏꯔꯥꯡ ꯍꯦꯟꯅ ꯃꯩ ꯆꯥꯛꯅꯕ ꯇꯧꯕꯅꯤ ꯍꯥꯏꯔꯒ, ꯀꯔꯤꯒꯤꯗꯃꯛꯇ ꯃꯣꯏꯒꯤ ꯄꯤꯌꯨꯁ ꯁꯦꯟꯒꯤ ꯔꯤꯄꯣꯔꯠꯇ ꯐꯣꯡꯉꯤꯕ ꯃꯤ ꯃꯌꯥꯝꯗꯣ ꯍꯤ ꯑꯦꯟꯗ ꯍꯥꯔ ꯃꯣꯏ ꯅꯨꯄꯥ ꯅꯨꯄꯤ ꯀꯅꯥ ꯀꯅꯥꯅꯣ ꯀꯩ ꯐꯝꯅꯣ ꯂꯣꯏꯅ ꯈꯪꯉꯕꯅꯦꯕ꯫ ꯑꯗꯣ ꯉꯁꯤ ꯐꯥꯎꯕ ꯀꯩꯒꯤꯗꯃꯛꯇ ꯚꯥꯔꯠꯀꯤ ꯂꯩꯉꯥꯛꯅ ꯉꯁꯤ ꯐꯥꯎꯕ ꯃꯣꯏꯒꯤ ꯃꯊꯛꯇ ꯊꯕꯛ ꯑꯩꯈꯣꯏꯒꯤ ꯂꯧꯈꯠꯇꯕꯅꯣꯕ? ꯁꯤ ꯀꯔꯤꯒꯤ ꯂꯧꯈꯠꯇꯕꯅꯣꯕ ꯁꯦ? ꯃꯁꯤꯅꯗꯤ ꯑꯩꯈꯣꯏꯅ ꯃꯅꯤꯄꯨꯔꯗ ꯊꯣꯛꯏꯕ ꯑꯩꯈꯣꯏꯒꯤ ꯋꯥꯊꯣꯛ ꯏꯔꯥꯡꯁꯦ ꯂꯣꯏꯁꯤꯟꯕ ꯄꯥꯝꯗꯦ꯫ ꯋꯥꯊꯣꯛ ꯑꯁꯤꯒꯤ ꯑꯔꯥꯟꯕ ꯌꯨꯝꯐꯝ ꯌꯥꯎꯗꯕ ꯋꯥ ꯄꯥꯎ ꯑꯃ ꯍꯦꯛ ꯍꯥꯏꯔꯛꯄ, ꯑꯗꯒꯤ ꯍꯦꯛ ꯇꯧꯕ ꯊꯨꯒꯥꯏꯅ ꯍꯣꯠꯅꯕ ꯃꯇꯝꯗ ꯃꯣꯏꯕꯨ ꯀꯟꯈꯠꯂꯒ ꯑꯗꯨꯝ ꯊꯝꯃꯦ ꯍꯥꯏꯕꯒꯤ ꯋꯥꯅꯦꯕ ꯁꯦ꯫ ꯑꯗꯣ ꯃꯁꯤꯗꯤ ꯌꯥꯝꯅ ꯂꯥꯜꯂꯤ꯫ ꯑꯗꯨꯒ ꯑꯩꯅ ꯃꯁꯤꯗ ꯌꯥꯝꯅ ꯑꯃꯨꯛ ꯑꯩꯈꯣꯏꯒꯤ ꯃꯁꯤꯗ ꯀꯔꯤꯒꯤꯗꯃꯛꯇꯅꯣꯕ ꯑꯩꯈꯣꯏꯒꯤ ꯃꯤꯌꯥꯝꯒꯤ ꯃꯤꯍꯨꯠ ꯑꯣꯏꯔꯤꯕ MLA, BJPꯒꯤ ꯑꯣꯏꯁꯅꯨ, NPP ꯑꯣꯏꯁꯅꯨ, ꯑꯗꯒꯤ ꯑꯇꯩ, ꯑꯗꯩ ꯃꯣꯏ ꯃꯔꯛꯇꯒꯤ ꯑꯃꯅꯤꯗꯤ ꯍꯥꯏꯕ ꯌꯥꯎꯈ꯭ꯔꯦꯀꯣ꯫ MLAꯁꯤꯡ ꯃꯔꯛꯇ ꯂꯣꯏꯅ ꯍꯥꯏꯗꯕꯗꯤ ꯑꯃꯅꯤꯗꯤ ꯍꯥꯏꯕ ꯌꯥꯎꯈ꯭ꯔꯦꯕ꯫ ꯃꯣꯏ ꯃꯌꯥꯝ ꯆꯞ ꯃꯥꯟꯅꯒꯤ PUCLꯒꯤ ꯄꯣꯠꯁꯦ ꯕꯦꯁ, ꯑꯩꯈꯣꯏꯒꯤ ꯂꯦꯁꯅꯤ ꯕꯥꯏꯁ ꯑꯣꯏꯕ ꯄꯣꯠꯅꯤ ꯍꯥꯏꯕ ꯄꯨꯝꯅꯃꯛꯁꯦ ꯁꯤꯅꯤ ꯍꯥꯏꯔꯒꯅ ꯃꯣꯏꯅ ꯀꯔꯤꯒꯤꯗꯃꯛꯇ ꯃꯣꯏꯅ ꯍꯥꯏꯕ ꯉꯝꯗꯕꯅꯣꯕ? ꯁꯤ ꯐꯣꯡꯉꯛꯏꯁꯦ ꯃꯁꯤ ꯃꯊꯛ ꯑꯦꯛꯁꯟ ꯂꯧꯒꯗꯕꯅꯦ ꯍꯥꯏꯕꯁꯦ꯫ ꯇꯜꯂꯤꯗ, ꯌꯥꯝꯅ, ꯌꯥꯝ ꯇꯜꯂꯤꯗ꯫ ꯑꯩꯈꯣꯏ ꯇꯜꯂꯤ, ꯗꯤꯁꯀꯁꯟꯗꯨ ꯅꯩꯅꯕꯁꯨ ꯇꯜꯂꯤ ꯍꯥꯏꯕꯁꯨ ꯇꯜꯂꯤ꯫ ꯍꯥꯏꯕꯗꯤ ꯑꯩꯈꯣꯏꯒꯤ ꯃꯁꯤ ꯅꯨꯡꯗ ꯏꯁꯤꯡ ꯆꯥꯏꯕ ꯑꯣꯏꯅ ꯊꯣꯛꯑꯦꯕ꯫ ꯍꯥꯏꯅꯤꯡ ꯍꯥꯏꯖ ꯍꯥꯏꯅꯤꯡ ꯇꯧꯗꯕ ꯑꯩꯈꯣꯏꯅ ꯇꯧꯗꯕ ꯑꯩꯈꯣꯏ ꯇꯧꯔꯣꯏꯗꯧꯕ ꯍꯥꯏꯕ ꯂꯩꯔꯦꯕ꯫ ꯑꯗꯨꯗꯤ ꯃꯣꯏꯒꯤ ꯃꯊꯛꯇ ꯃꯔꯩꯕꯥꯛ, ꯃꯣꯏ ꯂꯩꯅ ꯃꯔꯩꯕꯥꯛ ꯃꯥꯡꯍꯟꯕ, ꯃꯔꯩꯕꯥꯛ ꯊꯨꯒꯥꯏꯕꯗ ꯃꯣꯏꯅ ꯌꯦꯡꯕꯗꯤ ꯃꯣꯏꯁꯦ ꯍꯥꯟꯅ ꯄꯔꯥ ꯇꯝꯕꯤꯕ ꯑꯃ ꯇꯥꯕ ꯑꯃ ꯂꯥꯛꯑꯕ꯭ꯔꯥ ꯍꯥꯏꯕ ꯇꯥꯔꯦꯕ꯫ ꯑꯗꯨꯁꯨ ꯂꯥꯏꯇꯤꯜ ꯑꯃ ꯊꯣꯟꯕ ꯊꯣꯛꯅꯕ ꯀꯣ꯫ ꯑꯗꯨꯒꯤ ꯐꯤꯕꯝꯗꯣ ꯑꯩꯈꯣꯏ ꯑꯗꯨ ꯃꯣꯏ ꯇꯝꯕꯤꯗꯕ ꯌꯥꯗꯕ ꯑꯃ ꯂꯥꯛꯑꯕ꯭ꯔꯥ ꯍꯥꯏꯕꯒꯤ ꯋꯥꯍꯪ ꯑꯃ, ꯁꯣꯔꯤ, ꯑꯦꯛꯁꯀ꯭ꯌꯨꯁ ꯃꯤ, ꯂꯥꯛꯑꯦꯕ꯫ ꯑꯗꯨꯅ MLA ꯃꯌꯥꯝꯅ ꯁꯨꯃꯥꯏꯅ ꯇꯧꯔꯤ ꯃꯌꯥꯝꯁꯦ ꯂꯥꯜꯂꯤ, PUCLꯒꯤ ꯔꯤꯄꯣꯔꯠꯁꯦ ꯂꯥꯜꯂꯤ, ꯁꯤ ꯇꯧꯏ ꯈꯣꯠꯂꯤ, ꯃꯣꯏ ꯃꯊꯪꯗ ꯑꯦꯛꯁꯟ ꯂꯧꯒꯗꯕꯅꯤ, ꯇꯧꯒꯗꯕꯅꯤ ꯍꯥꯏꯕꯁꯦ ꯑꯃꯠꯇ ꯑꯣꯏꯅ ꯇꯧꯔꯒ ꯑꯩꯈꯣꯏ ꯃꯁꯤ ꯃꯣꯏ ꯃꯥꯏꯊꯤꯕ ꯄꯤꯒꯗꯕꯅꯦꯕ꯫ ꯑꯗꯨꯕꯨ ꯁꯤ ꯃꯔꯛꯁꯤꯗ ꯌꯥꯝ ꯊꯥꯒꯠꯅꯤꯡꯉꯥꯏ ꯑꯣꯏꯕꯗꯤ ꯑꯩ ꯑꯃ ꯄꯟꯖꯒꯦ꯫ ꯉꯁꯤꯒꯤꯗ ꯍꯥꯏꯕꯤꯔꯤꯗꯣ, ꯑꯩꯈꯣꯏ ꯑꯦꯛꯁꯄꯥꯔꯠ ꯑꯃꯁꯨꯡ ꯑꯩꯈꯣꯏ ꯑꯦꯛꯁ ꯑꯣꯐꯤꯁꯥꯔ 18ꯗ PUCLꯒꯤ ꯔꯤꯄꯣꯔꯠꯁꯤ ꯑꯔꯥꯟꯕꯅꯤ ꯍꯥꯏꯈ꯭ꯔꯦꯅ ꯍꯥꯏ꯫ ꯌꯥꯝꯅ ꯁꯤ ꯃꯩꯇꯩ ꯂꯦꯝꯕꯒꯤ ꯃꯄꯥꯔꯤ ꯄꯣꯛꯅꯐꯝꯗꯒꯤ ꯔꯤꯄꯣꯔꯠ ꯇꯧꯔꯛꯏꯕ ꯑꯁꯤꯗ ꯑꯩꯈꯣꯏꯒꯤ ꯍꯥꯟꯅ ꯃꯤꯒꯤ ꯑꯩꯈꯣꯏꯒꯤ ꯄꯥꯕꯨꯡ ꯑꯩꯈꯣꯏꯒꯤ ꯑꯥꯏꯀꯣꯟ, ꯀꯩꯅꯣ, ꯁꯥꯝꯁꯟ ꯑꯃ ꯀꯣ, ꯑꯔꯩꯕꯝ ꯁꯥꯝꯁꯟ ꯂꯨꯆꯤꯡꯗꯅ ꯃꯣꯏ ꯃꯌꯥꯝ ꯃꯣꯏ ꯁꯤꯅ ꯁꯤ ꯊꯤꯒꯠꯂꯀꯥꯟꯗ ꯍꯥꯏꯔꯛꯏꯁꯦ꯫ ꯁꯤ ꯁꯨꯃꯥꯏꯅ ꯃꯩꯇꯩ ꯂꯦꯝꯕꯒꯤ ꯃꯄꯥꯔꯤ ꯇꯝꯃꯨꯔꯤꯕ ꯂꯥꯏꯔꯤꯛ ꯑꯦꯀꯥꯗꯃꯤꯁꯤꯌꯥꯟ, ꯏꯗꯨꯀꯦꯁꯅꯤꯁ ꯀꯣ, ꯃꯪ ꯐꯥꯎ ꯏꯪꯂꯤꯁꯇ ꯃꯪꯉꯤꯕ ꯀꯥꯡꯕꯨ꯫ ꯁꯨꯝꯕ ꯃꯇꯝꯗꯗꯤ ꯅꯣꯏ ꯀꯩꯗꯧꯒꯦꯕ? ꯅꯔꯩꯕꯥꯛ ꯅꯤꯡꯕ ꯃꯌꯥꯝ ꯄꯨꯝꯅꯃꯛꯇꯣ꯫ ꯑꯗ ꯁꯤ ꯄꯥꯕꯨꯡ ꯁꯥꯝꯁꯟ ꯍꯣꯏ ꯇꯧꯔꯒ ꯇꯧꯕ ꯑꯩꯈꯣꯏ ꯊꯤꯒꯠꯂꯛꯏꯕ ꯇꯧꯔꯤꯕ ꯃꯌꯥꯝꯁꯦ ꯕꯦꯁꯂꯦꯁꯅꯦ, ꯑꯔꯥꯟꯕꯅꯤ, ꯌꯨꯝꯐꯝ ꯌꯥꯎꯗꯕꯅꯤ ꯍꯥꯏꯅ ꯍꯥꯏꯔꯤꯕ ꯃꯌꯥꯝꯁꯦ ꯍꯥꯏꯕꯁꯤ ꯁꯤ ꯁꯨꯃꯥꯏꯅ ꯇꯧꯁꯦꯕ ꯑꯩꯗꯤ꯫ ꯁꯤ ꯇꯧꯁꯦꯕ꯫ ꯑꯩꯈꯣꯏ ꯇꯝꯃꯨ ꯂꯥꯏꯔꯤꯛ ꯇꯣꯂꯣꯞ ꯆꯥꯗꯕꯗ ꯇꯧꯕ꯭ꯔꯕ? ꯌꯨꯝ ꯋꯥꯡ ꯁꯥꯔꯕ ꯂꯥꯏꯔꯤꯛ ꯇꯝꯃꯤꯔꯣ? ꯇꯣꯂꯣꯞ ꯆꯥꯔꯦꯅ ꯇꯧꯔꯤꯔꯣ? ꯇꯥꯏ ꯄꯨꯜꯂꯤꯔꯣ? ꯀꯥꯔ ꯇꯣꯡꯉꯤꯔꯣ? ꯅꯔꯩꯕꯥꯛꯅ ꯃꯩ ꯆꯥꯕ ꯃꯇꯝꯗ ꯑꯦꯀꯥꯗꯃꯤꯛ ꯁꯥꯏꯠ, ꯏꯗꯨꯀꯦꯁꯅꯤꯁ, ꯑꯐꯥꯎ ꯑꯐꯥꯎꯕ ꯃꯌꯥꯝ, ꯍꯩꯔꯤꯕ ꯈꯨꯗꯤꯡꯃꯛ ꯃꯌꯥꯝ ꯄꯨꯝꯅꯃꯛ ꯅꯣꯏ ꯇꯨꯃꯤꯟ ꯇꯨꯃꯤꯟꯅ ꯂꯩꯕ ꯀꯔꯤꯒꯤꯅꯣ? ꯊꯣꯛꯂꯛꯑꯣ ꯂꯥꯛꯑꯣꯕ꯫ ꯑꯗꯨ PUCLꯅ ꯃꯤꯒꯤ ꯁꯨꯃꯥꯏꯅ ꯅꯥꯀꯟ ꯑꯃꯗ ꯕꯦꯁꯂꯦꯁ ꯑꯣꯏꯕ, ꯑꯩꯈꯣꯏꯅ ꯕꯥꯏꯁ ꯑꯣꯏꯕ ꯔꯤꯄꯣꯔꯠ ꯐꯣꯡꯕ ꯃꯇꯝꯗ ꯇꯨꯃꯤꯟꯅ ꯑꯩꯈꯣꯏ ꯃꯌꯥꯝꯒꯤ ꯃꯤꯠ ꯑꯣꯏꯔꯤꯕꯁꯤꯡꯁꯨ ꯇꯨꯃꯤꯟꯅ ꯂꯩꯁꯤꯟꯕ, ꯀꯔꯤꯝꯇ ꯍꯥꯏꯗꯕ꯫ ꯑꯗꯩ ꯚꯥꯔꯠꯀꯤ ꯄ꯭ꯔꯥꯏꯝ ꯃꯤꯅꯤꯁꯇꯔꯁꯨ ꯇꯨꯃꯤꯟꯅ ꯂꯩꯁꯤꯟꯕ꯫ ꯃꯥꯒꯤ ꯗꯤꯜꯂꯤꯗꯅꯦꯕ ꯐꯣꯡꯉꯛꯏꯗꯣ꯫ ꯑꯗꯨ ꯔꯤꯄꯣꯔꯠ ꯐꯣꯡꯒꯅꯤ ꯌꯥꯎꯔꯤꯕ ꯃꯌꯥꯝꯗꯣ ꯀꯅꯥ ꯀꯅꯥꯅꯣ ꯍꯥꯏꯕꯗꯣ ꯁꯤ ꯐꯣꯇꯣ ꯀꯥꯞꯇꯅ ꯁꯨꯃꯥꯏꯅ ꯇꯧꯅ ꯂꯣꯏ ꯈꯪꯉꯕꯅꯦꯕ꯫ ꯃꯃꯤꯡ ꯃꯊꯥ, ꯍꯤ ꯑꯦꯟ ꯍꯥꯔ, ꯅꯨꯄꯥꯔ ꯅꯨꯄꯤ ꯀꯅꯥ ꯀꯅꯥ ꯈꯪꯉꯤꯅꯦꯕ꯫ ꯑꯗꯨ ꯃꯣꯏꯒꯤ ꯑꯗꯨꯗꯤ ꯁꯤ ꯚꯥꯔꯠꯇꯨ ꯁꯨꯃꯥꯏꯅ ꯑꯩꯈꯣꯏꯒꯤ ꯒꯨꯖꯔꯥꯠꯇ ꯁꯨꯃꯥꯏꯅ ꯇꯧꯕꯅꯦ, ꯏꯔꯛꯑꯣꯅꯦ꯫ ꯒꯨꯖꯔꯥꯠꯁꯤ ꯁꯨꯃꯥꯏꯅ ꯇꯧꯕ ꯅꯝꯊꯥꯛꯀꯤꯗꯨꯅꯤ ꯀꯥꯏꯅ ꯑꯩ ꯇꯧꯔ ꯐꯣꯡꯗꯣꯛꯑꯦ ꯀꯅꯥꯒꯨꯝꯕꯅ꯫ ꯑꯗꯨꯗꯤ ꯅꯔꯦꯟꯗ꯭ꯔ ꯃꯣꯗꯤ ꯇꯨꯝ ꯌꯥꯈꯤꯗ꯭ꯔꯕ? ꯑꯃꯤꯠ ꯁꯥꯍ ꯇꯨꯝ ꯌꯥꯈꯤꯗ꯭ꯔꯕ? ꯁꯤ ꯌꯥꯝꯅ ꯑꯩꯈꯣꯏꯒꯤ ꯃꯁꯤ ꯑꯩꯈꯣꯏꯗꯤ ꯑꯆꯥꯛꯄ ꯃꯩꯗ ꯘꯤ ꯍꯩꯖꯤꯟꯕ ꯊꯣꯛꯏ꯫ ꯑꯗꯨꯅ ꯁꯤ ꯌꯥꯝꯅ ꯅꯨꯡꯉꯥꯏ꯫ ꯑꯩꯅ ꯁꯤ ꯑꯩꯈꯣꯏꯒꯤ ꯁꯤꯒꯤ ꯃꯇꯥꯡꯗ ꯑꯩꯈꯣꯏꯒꯤ ꯔꯤꯄꯣꯔꯠꯁꯤꯗ ꯑꯩꯈꯣꯏꯒꯤ PSUNꯒꯤ ꯔꯤꯄꯣꯔꯠ ꯄꯨꯊꯣꯛꯈꯤꯕꯗ ꯑꯩꯈꯣꯏꯒꯤ ꯃꯅꯤꯄꯨꯔꯒꯤ ꯁꯛꯅꯥꯏꯔꯕ ꯐꯤꯂꯝ ꯃꯦꯀꯔ ꯑꯔꯤꯕꯝ ꯄꯥꯕꯨꯡ ꯁ꯭ꯌꯥꯝ ꯁꯔꯃ ꯌꯥꯎꯅ ꯁꯛꯅꯥꯏꯔꯕ ꯃꯤꯑꯣꯏ 10 ꯑꯃꯅ ꯌꯥꯅꯤꯡꯗꯦ꯫ ꯀꯨꯞꯅ ꯊꯤꯒꯠꯄ ꯃꯇꯝꯗ ꯕꯥꯏꯁ ꯑꯣꯏꯅ ꯐꯣꯡꯕ ꯀꯣ, ꯁꯤ ꯇꯧꯕ ꯂꯣꯏ ꯇꯧꯔꯝꯃꯦ꯫ ꯍꯥꯟꯅꯒꯤ ꯑꯦꯛꯁ ꯆꯤꯐ ꯃꯤꯅꯤꯁꯇꯔ ꯐꯥꯎꯕ ꯁꯤ ꯔꯤꯄꯣꯔꯠꯁꯦ ꯂꯥꯟꯅ ꯎꯍꯟꯅꯕꯒꯤ ꯍꯣꯠꯅꯔꯝꯕ, ꯍꯥ, ꯂꯣꯏꯅ ꯌꯥꯎꯋꯦꯅ ꯍꯥꯏꯕꯁꯤꯅꯤ꯫ ꯍꯥꯏꯕꯒꯤꯗ ꯐꯣꯡꯅ ꯍꯥꯏꯔꯛꯏꯁꯦ, ꯃꯁꯤ ꯃꯩꯇꯩ ꯂꯩꯃꯒꯤ ꯃꯄꯥꯔꯤꯅꯤ꯫ ꯑꯗꯨꯒ ꯃꯁꯤꯅꯤ, ꯁꯤꯅꯤ ꯏꯁꯥ ꯄꯣꯛꯄꯒꯤ ꯅꯨꯡꯉꯥꯏꯕ, ꯁꯤꯅꯤ ꯃꯔꯩꯕꯥꯛꯀꯤꯗꯃꯛꯇ ꯍꯥꯏꯅ ꯇꯧꯕꯗꯣ, ꯁꯤ ꯍꯥꯏꯕ ꯉꯝꯕꯒꯤ ꯊꯧꯅꯥ ꯐꯕ ꯒꯠ ꯂꯩꯕ ꯇꯥꯏ꯫ ꯑꯗꯨꯅꯤ ꯉꯔꯥꯡ ꯑꯩꯈꯣꯏꯒꯤ USMꯒꯤ YK Dhiren president, ꯅꯪ ꯏꯕꯨꯡꯉꯣ, ꯃꯥꯅ ꯍꯥꯏꯔꯛꯄ ꯃꯌꯥꯝ ꯑꯃ꯫ ꯑꯗ ꯑꯩꯈꯣꯏꯗꯤ ꯃꯌꯥꯝ ꯄꯨꯝꯅꯃꯛ ꯍꯥꯏꯈꯤ ꯍꯥꯏꯈꯤ ꯋꯥ ꯃꯌꯥꯝ ꯄꯨꯝꯅꯃꯛꯁꯦ ꯍꯥꯏꯔꯒ ꯇꯨꯃꯤꯟ ꯇꯨꯃꯤꯟꯅ ꯍꯧꯔꯒ ꯂꯣꯏꯊꯣꯛꯑꯦ ꯂꯩꯌꯦꯕ꯫ ꯑꯗ ꯑꯩꯈꯣꯏ ꯄꯨꯟꯁꯤꯟꯕ ꯉꯝꯗꯦ꯫ ꯑꯗꯨꯅ PSUNꯒꯤ ꯔꯤꯄꯣꯔꯠꯁꯤꯗꯤ ꯃꯁꯤ ꯑꯔꯥꯟꯕ ꯃꯅꯤꯄꯨꯔ ꯊꯨꯒꯥꯏꯅꯕ ꯍꯣꯠꯅꯔꯤꯕ ꯃꯌꯥꯝ ꯄꯨꯝꯅꯃꯛꯁꯦ ꯃꯁꯤ ꯚꯥꯔꯠꯁꯦ ꯑꯩꯅ ꯍꯥꯏꯖꯔꯤꯁꯤ ꯔꯨꯜꯁ ꯑꯣꯐ ꯂꯣ ꯆꯠꯄ ꯂꯩꯕꯥꯛꯅꯤ꯫ ꯑꯥꯏꯟꯒꯤ ꯊꯨꯒꯥꯏꯅꯕ ꯀꯥꯡꯂꯨꯞ ꯃꯁꯦꯟ ꯑꯃꯒ ꯑꯃꯅ ꯄꯥꯛ ꯇꯥꯅꯅꯕ ꯌꯦꯡꯈꯥꯏꯅꯕ ꯊꯨꯒꯥꯏꯅꯕ ꯍꯣꯠꯅꯕꯒꯤ ꯁꯤꯟꯕ ꯆꯞ ꯃꯥꯟꯅꯩ꯫ ꯑꯁꯤꯒꯨꯝꯕ ꯔꯤꯄꯣꯔꯠ ꯑꯃ ꯍꯥꯏ꯫ ꯄꯥꯎꯆꯦꯗ ꯏꯔꯨꯗꯤ ꯐꯥꯏꯅꯦ꯫ ꯄꯥꯎꯆꯦꯗ ꯏꯔꯨꯗꯤ ꯑꯩꯈꯣꯏꯅ ꯏꯔ ꯄꯥꯎꯗꯨ ꯆꯨꯝꯃꯤ ꯂꯥꯜꯂꯤ ꯈꯪꯗ꯭ꯔꯤꯉꯩꯗ ꯇꯧꯋꯦ ꯍꯥꯏꯔꯒ ꯍꯥꯟꯅ ꯐꯥꯔꯒ ꯇꯧꯔꯦ, ꯍꯥꯟꯅ ꯇꯧꯔꯦꯕ꯫ ꯑꯗꯨꯒ ꯃꯅꯤꯄꯨꯔ ꯊꯨꯒꯥꯏꯅꯕ, ꯚꯥꯔꯠ ꯊꯨꯒꯥꯏꯅꯕꯁꯦ ꯔꯤꯄꯣꯔꯠ ꯑꯃ PSUNꯅ ꯐꯣꯡꯉꯛꯄꯗꯗꯤ ꯍꯥꯏꯔꯛꯄꯗꯗꯤ ꯀꯔꯤꯒꯤ ꯐꯥꯗꯕꯅꯣꯕ? ꯀꯔꯤꯒꯤꯅꯣꯕ ꯁꯤ ꯑꯩꯈꯣꯏ ꯂꯩꯔꯤꯁꯦ? ꯁꯤꯅꯤ ꯌꯥꯝꯅ ꯁꯨꯝ, ꯁꯤꯅꯤ ꯌꯥꯝꯅ ꯚꯥꯏꯔꯁ ꯑꯣꯏꯕ ꯂꯩꯔꯤꯁꯦ꯫ ꯑꯗꯨꯅ ꯃꯅꯤꯄꯨꯔꯒꯤ ꯂꯨꯆꯤꯡꯕ ꯃꯌꯥꯝ ꯄꯨꯝꯅꯃꯛ ꯑꯩ ꯍꯥꯏꯗꯣ, MLAꯅꯦ ꯊꯣꯛꯂꯛꯀꯅꯤ, ꯑꯗꯒꯤ ꯁꯥꯇꯤꯟ ꯇꯨꯞꯄ ꯑꯃ ꯈꯜꯂꯛꯑꯅꯤ, ꯑꯗꯒꯤꯗꯤ ꯂꯝꯕꯤ ꯁꯦꯝꯃꯦ MLAꯅ ꯍꯥꯏꯅ ꯍꯥꯏꯗ ꯃꯥꯏ ꯄꯣꯀꯦꯠꯇ ꯁꯦꯝꯕ ꯃꯥꯟꯗ꯭ꯔꯣ? ꯂꯝꯕꯤ ꯁꯦꯝꯅꯕꯒꯤ ꯕꯖꯦꯠꯇ ꯍꯥꯞꯄꯤꯅꯦ꯫ ꯔꯣꯗ ꯑꯦꯟ ꯕ꯭ꯔꯤꯖ ꯗꯤꯄꯥꯔꯠꯃꯦꯟꯠꯀꯣ ꯂꯩꯔꯤꯗꯅ, ꯑꯗꯨ ꯑꯁ, MLAꯅ ꯁꯪꯒꯥꯔꯦ, ꯃꯥ ꯂꯝꯕꯤ ꯁꯦꯝꯃꯝꯃꯦ, MLA community hall ꯁꯥꯔꯝꯃꯦ ꯑꯩꯈꯣꯏꯗꯤ ꯀꯥꯏ꯫ ꯃꯣꯏ ꯄꯣꯀꯦꯠꯇꯒꯤ ꯃꯥꯒꯤ ꯑꯦꯀꯥꯎꯟꯗꯒꯤ ꯁꯦꯝꯄꯒ ꯃꯥꯜꯂꯦꯕ꯫ ꯑꯁ, MLAꯅ ꯆꯦꯡ ꯌꯦꯜꯂꯝꯃꯦ ꯀꯥꯏꯅ, ꯆꯦꯡ ꯌꯦꯟꯕ ꯃꯤ ꯂꯩꯔꯤ ꯏꯀꯥꯏꯗ꯭ꯔꯣ? ꯅꯞꯁꯥꯒꯤ ꯆꯦꯡꯗꯨ ꯑꯗꯨ MLAꯅ ꯌꯦꯜꯂꯝꯃꯦ ꯀꯥꯏ꯫ ꯅꯞꯁꯥꯒꯤ ꯆꯦꯡꯗꯨꯕꯨ MLA ꯀꯣꯠꯇꯒꯤ ꯃꯥꯏ ꯂꯧ ꯌꯩꯔꯒ ꯑꯗꯨꯒꯤ ꯄꯤꯔꯒ ꯄꯤꯔꯤꯔꯣ? ꯊꯥꯗꯔꯛꯏꯅꯦ꯫ ꯂꯥꯟꯅ ꯃꯤꯁꯒꯥꯏꯗ ꯇꯧꯏ, ꯃꯤꯌꯥꯝꯗ ꯂꯥꯟꯅ ꯂꯥꯟꯅ ꯎꯍꯜꯂꯤ꯫ ꯂꯨꯆꯤꯡꯕ ꯍꯥꯏꯗꯤ ꯃꯤꯌꯥꯝꯗ ꯂꯥꯟꯅ ꯎꯍꯜꯂꯣꯏꯗꯣꯏꯅꯤ꯫ ꯂꯨꯆꯤꯡꯕꯗꯨꯅ ꯆꯨꯝꯅ ꯆꯨꯝꯅ ꯆꯤꯡꯒꯗꯕꯅꯤ, ꯑꯆꯨꯝꯕ ꯋꯥ ꯍꯥꯏꯒꯗꯕꯅꯤ꯫ ꯁꯨꯝ ꯑꯗꯨ ꯂꯩꯌꯦꯕ꯫ ꯑꯗꯨꯅ ꯂꯨꯆꯤꯡꯕ ꯃꯌꯥꯝꯗꯨꯅ ꯑꯩꯈꯣꯏ ꯁꯣꯏꯕꯗꯒꯤ ꯑꯩꯈꯣꯏ ꯅꯠꯇ꯭ꯔꯕ? ꯑꯗꯨꯅꯤ ꯁꯤꯒꯤ ꯃꯇꯥꯡꯗꯁꯨ ꯑꯩꯈꯣꯏꯒꯤ MLAꯁꯤꯡ ꯃꯌꯥꯝ ꯄꯨꯝꯅꯃꯛ ꯇꯨꯃꯤꯟꯅ ꯂꯩꯔꯤꯁꯦ ꯀꯔꯤꯅꯣꯕ? ꯀꯔꯤ ꯆꯥꯔꯨꯔꯒꯦ MLA ꯍꯥꯏꯗꯤ? ꯀꯔꯤ ꯌꯥꯏ ꯊꯥꯈ꯭ꯔꯒꯦ ꯃꯣꯏꯗ? ꯃꯔꯩꯕꯥꯛ ꯅꯨꯡꯁꯤꯗꯕ, ꯃꯔꯩꯕꯥꯛ ꯃꯥꯡꯅꯕ ꯃꯤꯒꯤ ꯕꯥꯏꯁ ꯂꯩꯕꯤ ꯔꯤꯄꯣꯔꯠ ꯑꯃ ꯐꯣꯡꯗꯅ ꯑꯩꯈꯣꯏꯕꯨ ꯂꯥꯟꯅ ꯎꯍꯟꯗꯅ, ꯃꯩꯇꯩꯁꯤ ꯂꯥꯟ ꯎꯍꯟꯗꯅ, ꯃꯩꯇꯩꯅ ꯍꯥꯟꯅ ꯍꯧꯕꯅꯦ, ꯑꯗꯨ ꯇꯧꯅꯦ ꯍꯥꯏꯔꯛꯑꯣꯅ ꯁꯤꯐꯥꯎ ꯃꯣꯏ ꯇꯨꯃꯤꯟꯅ ꯂꯩꯕ ꯉꯝꯃꯦꯕ꯫ ꯃꯣꯏ ꯄꯨꯟꯁꯤꯟꯕ ꯉꯝꯗꯦꯕ꯫ ꯁꯔꯀꯥꯔ ꯁꯦꯝꯃꯝꯗꯥꯏꯅꯦ ꯍꯥꯏꯔꯒ ꯗꯤꯂꯦ ꯄꯥꯏꯁꯤꯟꯈ꯭ꯔꯦꯌꯦ, ꯉꯔꯥꯡ ꯑꯅꯤ ꯎꯅꯔꯦꯌꯦ, ꯑꯍꯨꯝ ꯎꯅꯔꯦꯌꯦ꯫ ꯑꯗꯨꯅ ꯑꯩꯗꯤ ꯍꯟꯗꯛ BJPꯒꯤ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔ ꯂꯥꯛꯄ ꯃꯇꯝꯁꯤꯗ ꯃꯥꯅ ꯍꯦꯛ ꯇꯧꯗꯧꯕ ꯊꯕꯛꯁꯦ ꯀꯔꯤꯅꯣꯅ ꯑꯩ ꯇꯧꯍꯟꯅꯤꯡꯕ, ꯑꯩ ꯑꯄꯥꯝꯕꯅꯤꯀꯣ꯫ BJPꯒꯤ MLAꯁꯦ ꯑꯃꯨꯛꯇ ꯄꯨꯟꯁꯤꯟꯕ ꯉꯝꯍꯜꯂꯨ꯫ ꯍꯧꯖꯤꯛ MLA ꯃꯣꯏꯒꯤ ꯂꯩꯉꯥꯛ ꯑꯃ ꯁꯦꯝꯕ ꯐꯥꯎ ꯉꯝꯗꯅ ꯂꯩꯔꯦ, ꯑꯃꯅ 15 ꯄꯨꯜꯂꯦ, ꯑꯁꯣꯝꯗꯅ 14 ꯂꯩꯔꯦꯌꯦ꯫ ꯑꯗꯩ 4800 ꯊꯣꯛꯑꯦ, 5 ꯊꯣꯛꯑꯦ ꯂꯩꯔꯦꯌꯦ꯫ ꯑꯗꯩ BJPꯒꯤ ꯁꯤ ꯂꯩꯔꯤꯕ, BJP Manipur ꯄ꯭ꯔꯗꯦꯁꯀꯤ ꯂꯣꯏ ꯂꯩꯔꯤꯕ, ꯄ꯭ꯔꯁꯤꯗꯦꯟ ꯂꯣꯏ ꯂꯩꯔꯤꯕ, BJPꯒꯤ MLAꯁꯤꯡꯁꯦ ꯑꯃꯨꯛꯇꯪ ꯄꯨꯟꯁꯤꯜꯂꯛꯑꯣꯕ ꯃꯣꯏꯗꯣ꯫ BJPꯒꯤ ꯃꯣꯏꯗꯣ ꯖꯅ ꯄ꯭ꯔꯇꯥꯞꯀꯤ ꯃꯈꯥꯗ ꯂꯩꯔꯤꯅꯦꯕ꯫ ꯑꯗꯨꯅ ꯚꯥꯔꯠꯀꯤ ꯄ꯭ꯔꯥꯏꯝ ꯃꯤꯅꯤꯁꯇꯔꯁꯨ ꯃꯆꯥ ꯃꯁꯨ ꯋꯥꯔꯛꯄꯀꯣ, JP ꯅꯗꯥ ꯀꯣ, ꯃꯌꯥꯝꯁꯨ ꯃꯣꯏ ꯃꯆꯥ ꯃꯁꯨ ꯋꯥꯔꯛꯄ, ꯑꯗꯒꯤ ꯇꯧꯕ ꯃꯌꯥꯝ ꯑꯃ, ꯇꯣꯈꯥꯏ ꯇꯣꯈꯥꯏ ꯇꯥꯕ ꯃꯌꯥꯝ ꯇꯧꯅ ꯄꯨꯟꯁꯤꯜꯂꯨ ꯍꯥꯏꯁꯨ ꯍꯥꯏꯗꯦꯕ꯫ ꯁꯨꯡꯍꯥꯏ ꯍꯥꯏꯗꯦ ꯃꯣꯏ꯫ ꯁꯤꯕꯨꯗꯤ ꯍꯥꯏꯗꯦꯍꯦ꯫ ꯁꯤꯕꯨꯗꯤ ꯑꯩꯈꯣꯏ ꯅꯨꯡꯉꯥꯏꯇꯦ꯫ ꯃꯣꯏ ꯇꯨꯃꯤꯟꯅ ꯍꯥꯏꯕ꯭ꯔꯥ, ꯍꯥꯏꯗꯕ꯭ꯔꯥ? ꯍꯥꯏꯗꯦꯕ꯫ ꯎꯅꯅꯤ, ꯎꯅꯅꯤ ꯆꯠꯂꯒ ꯗꯤꯜꯂꯤꯗ ꯖꯔꯛꯑꯒ ꯎꯅꯕ ꯐꯪꯗꯅ ꯂꯥꯛꯄ ꯀꯥꯟꯗꯅꯤ꯫ ꯏꯁꯩꯒꯤ ꯎꯅꯅꯤ ꯈꯟꯅ ꯉꯥꯏ, ꯎꯅꯕ ꯐꯪꯗꯅ ꯉꯥꯏꯔꯦꯗꯣ꯫ ꯉꯥꯏꯔꯝꯃꯤ ꯍꯥꯏꯅ ꯇꯝꯕꯤꯌꯣꯅ ꯀꯨꯟꯖ ꯕꯤꯍꯥꯔꯤꯒꯤ ꯏꯁꯩꯗꯣ, ꯑꯗꯨ ꯆꯞ ꯆꯥꯅ ꯇꯥꯕꯒꯤ ꯐꯤꯕꯝꯗ ꯂꯩꯕꯒꯤ ꯁꯨꯝ ꯂꯩꯔꯦꯕ꯫ ꯑꯗꯨꯅ BJP ꯍꯟꯗꯛꯇꯤ ꯄ꯭ꯔꯥꯏꯝ ꯃꯤꯅꯤꯁꯇꯔ ꯂꯥꯛꯄ ꯃꯇꯝꯗ ꯄꯨꯟꯁꯤꯟꯍꯟꯕꯤꯌꯨ꯫ BJPꯒꯤ MLA ꯃꯌꯥꯝꯁꯦ ꯑꯃꯠꯇ ꯑꯣꯏꯅ ꯄꯨꯟꯁꯤꯜꯂꯒꯅꯦ, ꯅꯣꯏꯅꯦ ꯑꯅꯧꯕ ꯂꯩꯉꯥꯛ ꯑꯃ ꯁꯦꯝꯒꯗꯕꯅꯤ, ꯂꯨꯆꯤꯡꯕ ꯑꯃ ꯑꯗꯨ ꯈꯟꯒꯗꯕꯅꯤ, ꯂꯨꯆꯤꯡꯕꯅ ꯈꯜꯂ ꯂꯨꯆꯤꯡꯕ ꯇꯧꯒꯗꯕꯅꯤ꯫ ꯇꯣꯈꯥꯏ ꯇꯣꯈꯥꯏ ꯇꯥꯕꯁꯤ ꯌꯥꯔꯣꯏ꯫ ꯑꯩꯁꯦ ꯅꯄꯥꯅꯤ ꯀꯣ, ꯅꯃꯥꯅꯤ, ꯅꯣꯏ ꯁꯤ ꯌꯥꯔꯣꯏ꯫ BJPꯒꯤ ꯆꯠꯅ ꯄꯊꯥꯞ ꯀꯩꯀꯩ ꯂꯩꯔꯤ ꯃꯌꯥꯝꯗꯣ ꯅꯣꯏ ꯈꯪꯗꯕ꯭ꯔꯥ? ꯑꯗꯨꯃꯥꯏꯅ ꯑꯗꯨ ꯇꯧꯕꯤꯔꯝꯃꯣ, ꯑꯗꯨꯁꯨ ꯑꯩ ꯄꯥꯝꯃꯦ꯫ ꯑꯗꯨ ꯇꯧꯕꯤꯔꯝꯃꯣ꯫ ꯑꯗꯨꯗꯤ ꯋꯥꯔꯛꯇꯕ, ꯋꯥꯇꯦꯝꯗꯕ ꯃꯌꯥꯝ ꯑꯃꯒꯤ ꯃꯆꯥ ꯃꯁꯨ ꯉꯥꯛꯇ ꯑꯣꯏꯔꯕ꯭ꯔꯥ ꯍꯥꯏꯕꯒꯤ ꯋꯥꯍꯪ ꯑꯃ ꯃꯄꯥꯟ ꯊꯣꯛꯅ ꯀꯩꯅꯣ ꯃꯌꯥꯝꯅ ꯍꯪꯅꯔꯛꯑꯦ ꯍꯥꯏꯕꯁꯤ ꯑꯩ ꯊꯝꯖꯒꯦ꯫ ꯌꯥꯝ ꯆꯨꯝꯃꯦ꯫ ꯄꯥꯕꯨꯡꯅ ꯊꯝꯕꯤꯔꯤꯕ ꯄꯣꯠ ꯑꯁꯦ ꯋꯥꯟ ꯁꯥꯏꯗꯦꯗ ꯈꯛꯇ ꯇꯥꯔꯒ, ꯋꯥꯟ ꯁꯥꯏꯗꯦꯗꯀꯤ ꯈꯛꯀꯤ ꯃꯑꯣꯡꯗ ꯌꯦꯡꯉꯒ, ꯑꯩꯈꯣꯏ PUCLꯒꯤ ꯔꯤꯄꯣꯔꯠ ꯐꯣꯡꯕ ꯑꯁꯤ ꯌꯥꯅꯤꯡꯗꯦ ꯑꯃꯗꯤ ꯄꯥꯜꯂꯤꯕ ꯂꯩꯉꯥꯛꯀꯤ ꯑꯩꯈꯣꯏꯒꯤ MLAꯁꯤꯡꯁꯤꯅꯁꯨ ꯌꯥꯅꯤꯡꯗꯦ ꯍꯥꯏꯕꯒꯤ ꯉꯁꯤ ꯐꯥꯎꯕꯗ ꯊꯣꯛꯑꯒ ꯇꯤꯡꯊꯣꯛꯅ ꯊꯕꯛ ꯑꯝꯇ ꯇꯧꯕ ꯎꯗ꯭ꯔꯤ꯫ ꯃꯔꯝꯗꯤ ꯃꯁꯤ ꯃꯄꯤ ꯃꯄꯥ ꯑꯃ ꯑꯣꯏꯅ ꯊꯦꯝꯖꯤꯟꯕꯤꯌꯨ, ꯁꯣꯂꯨꯁꯟ ꯄꯨꯕꯤꯔꯛꯎ ꯍꯥꯏꯕꯅꯤ ꯄꯣꯏꯟꯠꯗꯤ꯫ ꯕꯠ ꯑꯗꯨꯕꯨ ꯉꯁꯤꯐꯥꯎꯗ ꯄꯨꯔꯛꯄ ꯉꯝꯗ꯭ꯔꯤ꯫ PM ꯂꯥꯛꯑꯒꯁꯨ PMꯅ ꯅꯣꯏꯕꯨ ꯈꯟꯅꯒꯅꯨ ꯍꯥꯏꯅ ꯊꯦꯝꯃꯝꯕ ꯇꯥꯔꯒꯁꯨ ꯃꯁꯤ ꯀꯟꯀ꯭ꯂꯨꯖꯟ ꯄꯨꯔꯛꯄꯗ ꯋꯥꯒꯅꯤ, ꯃꯔꯝꯗꯤ ꯂꯤꯡꯖꯦꯜ ꯃꯥꯟꯅꯗꯕꯅꯤꯅ ꯍꯥꯏꯕꯗꯨꯅꯤ ꯄꯥꯕꯨꯡꯅ ꯊꯝꯕꯤꯔꯤꯁꯦ꯫ ꯌꯥꯝ ꯆꯨꯝꯃꯦ ꯄꯥꯕꯨꯡ꯫ ꯑꯗꯨꯒ ꯑꯩꯈꯣꯏꯒꯤ ꯉꯁꯤ ꯂꯣꯏꯁꯤꯜꯂꯛꯄꯗ ꯆꯨꯔꯆꯥꯟꯄꯨꯔꯗ ꯑꯩꯈꯣꯏꯒꯤ ꯃꯤ ꯌꯥꯎꯗꯕ, ꯑꯩꯈꯣꯏꯒꯤ ꯃꯤ ꯑꯁꯤꯕ ꯌꯥꯎꯗꯕ ꯀꯣꯐꯤꯟ ꯀꯌꯥ ꯑꯃ ꯁꯥꯔꯒ ꯍꯧꯖꯤꯛꯁꯦ PM ꯂꯥꯛꯄꯗ ꯎꯠꯅꯕꯅꯤ ꯍꯥꯏꯗꯨꯅ ꯑꯩꯈꯣꯏꯒꯤ ꯑꯃꯨꯕ ꯆꯦꯔꯪꯅ, ꯑꯃꯨꯕ ꯀꯩꯅꯣꯅ ꯀꯨꯞꯁꯟꯗꯨꯅ ꯃꯌꯥꯝ ꯑꯃ ꯊꯝꯃꯤ꯫ ꯑꯩꯈꯣꯏꯒꯤ ꯏꯝꯐꯥꯜ ꯁꯤꯇꯤ ꯃꯌꯣꯟꯗꯅ ꯔꯣꯗ ꯗꯤꯚꯥꯏꯗꯔ ꯑꯃꯗꯤ ꯐꯨꯠ ꯕ꯭ꯔꯤꯖ, ꯀꯪꯂꯥ ꯃꯃꯥꯡ, ꯒꯣꯚꯔꯅꯔ ꯃꯃꯥꯡ ꯔꯪ ꯁꯪꯕ ꯁꯤ ꯁꯦꯝꯖꯤꯟꯕ ꯍꯧꯔꯤ꯫ ꯃꯁꯤ ꯈꯦꯠꯅꯕꯁꯦ ꯄꯥꯕꯨꯡ ꯀꯔꯤ ꯑꯣꯏꯕꯤꯒꯗꯣꯏꯅꯣ? ꯃꯔꯝꯗꯤ ꯆꯨꯔꯆꯥꯟꯄꯨꯔꯗꯅ ꯃꯩꯇꯩꯅ ꯑꯩꯈꯣꯏꯕꯨ ꯇꯨꯍꯠꯄꯤꯔꯦ, ꯑꯩꯈꯣꯏꯕꯨ ꯍꯥꯠꯄꯤꯔꯦ ꯍꯥꯏꯗꯨꯅ ꯃꯤ ꯑꯁꯤꯕ ꯌꯥꯎꯗꯕ ꯀꯣꯐꯤꯟꯗꯣ ꯍꯌꯦꯡ ꯅꯔꯦꯟꯗ꯭ꯔ ꯃꯣꯗꯤ ꯂꯥꯛꯑꯀꯥꯟꯗ ꯍꯥꯡꯇꯣꯛꯑꯒ ꯆꯦꯛ ꯇꯧꯔꯝꯒꯗꯧꯔꯤꯕ꯭ꯔꯥ, ꯅꯠꯇ꯭ꯔꯒ ꯏꯝꯐꯥꯜꯗꯅ ꯀꯔꯤꯝꯇ ꯇꯧꯗꯦ, ꯏꯝꯐꯥꯜꯗꯗꯤ ꯃꯁꯥ ꯅꯥꯜꯂꯤ ꯍꯥꯏꯅ ꯑꯩꯈꯣꯏꯗ ꯊꯦꯝꯖꯤꯜꯂꯝꯗꯕꯤꯗ ꯆꯨꯔꯆꯥꯟꯄꯨꯔꯗ ꯑꯣꯏꯅ ꯆꯠꯂꯒ ꯊꯦꯝꯖꯤꯟꯈꯤꯗ꯭ꯔꯥ? ꯃꯔꯝꯗꯤ ꯃꯤ ꯑꯁꯤꯕ ꯌꯥꯎꯗ꯭ꯔꯕ ꯀꯣꯐꯤꯟ ꯀꯌꯥ ꯑꯃ ꯃꯩꯇꯩꯅ ꯍꯥꯠꯂꯦ ꯍꯥꯏꯕꯒꯤ ꯄ꯭ꯔꯨꯐ ꯏꯚꯤꯗꯦꯟꯁ ꯎꯠꯅꯕꯅꯦꯅ ꯃꯣꯏꯅ ꯔꯦꯗꯤꯗ ꯂꯩꯈ꯭ꯔꯦ꯫ ꯑꯩꯈꯣꯏ ꯁꯤꯇꯤꯗꯗꯤ ꯀꯔꯤꯝꯇ ꯂꯩꯇ꯭ꯔꯤ ꯑꯗꯨꯒꯤ ꯏꯚꯤꯗꯦꯟꯁ ꯎꯠꯅꯕ꯫ ꯁꯤꯇꯤꯗꯗꯤ ꯔꯪ ꯇꯩꯁꯟꯕ, ꯐꯨꯠ ꯕ꯭ꯔꯤꯖ ꯁꯪꯖꯟꯕ ꯍꯥꯏꯕꯁꯤ ꯈꯛꯇ ꯍꯧꯖꯤꯛ ꯊꯕꯛ ꯑꯣꯏꯅ ꯄꯥꯏꯈꯠꯂꯤ꯫ ꯆꯨꯔꯆꯥꯟꯄꯨꯔꯗꯗꯤ ꯀꯨꯀꯤꯅ ꯑꯔꯥꯟꯕ ꯑꯦꯖꯦꯟꯗꯥ ꯀꯌꯥ ꯑꯃ PM ꯂꯥꯛꯄꯗ ꯎꯠꯅꯕ ꯁꯦꯝꯕ ꯁꯥꯈ꯭ꯔꯦ꯫ ꯑꯩꯈꯣꯏ ꯃꯩꯇꯩꯒꯤꯗꯤ ꯀꯩꯝꯇ ꯁꯦꯝꯕ ꯁꯥꯗ꯭ꯔꯤ ꯍꯧꯖꯤꯛ ꯐꯥꯎꯒꯤ ꯑꯣꯏꯅꯗꯤ, ꯔꯪ ꯁꯪꯕ ꯅꯠꯇꯅ꯫ ꯄꯥꯕꯨꯡ, ꯁꯤꯒꯤ ꯃꯇꯥꯡꯗ ꯑꯝꯇꯪ ꯊꯝꯕꯤꯌꯨ꯫ ꯑꯩ ꯍꯥꯏꯖꯒꯦ꯫ ꯉꯔꯥꯡ ꯑꯩꯈꯣꯏꯒꯤ ꯃꯣꯏ ꯁꯣꯁꯤꯌꯦꯜ ꯃꯦꯗꯤꯌꯥꯗ ꯊꯥꯒꯠꯂꯛꯄꯗꯣ ꯑꯩ ꯏꯁꯥꯃꯛꯀꯤ ꯑꯩꯈꯣꯏꯒꯤ ꯅꯨꯡꯊꯤꯜꯒꯤ ꯄꯥꯎꯆꯦ ꯀꯪꯂꯩꯄꯥꯛꯀꯤ ꯃꯩꯔꯥꯗꯁꯨ ꯑꯩ ꯕꯦꯅꯔ ꯍꯦꯗꯂꯥꯏꯟꯗ ꯐꯣꯡꯉꯤ꯫ ꯍꯥꯏꯕꯗꯤ ꯚꯥꯔꯠꯀꯤ ꯑꯩꯈꯣꯏꯒꯤ ꯂꯨꯆꯤꯡꯕ ꯑꯩꯈꯣꯏꯒꯤ ꯄ꯭ꯔꯥꯏꯝ ꯃꯤꯅꯤꯁꯇꯔꯅ ꯂꯥꯛꯄꯤꯗꯣꯔꯤ, ꯁꯦꯞꯇꯦꯝꯕꯔ 13ꯗ꯫ ꯃꯥ ꯂꯥꯛꯄꯒꯤꯗꯃꯛꯇ ꯉꯁꯥꯏ ꯄꯟꯖꯔꯦ, ꯁꯦꯝꯕ ꯁꯥꯕꯒꯤꯗ ꯑꯩꯈꯣꯏꯒꯤ ꯐꯖꯅ ꯆꯦꯛꯁꯤꯟ ꯊꯧꯔꯥꯡꯒꯤ ꯂꯩꯗꯧꯔꯤ, ꯑꯔꯨꯞꯄ ꯎꯔꯥ ꯂꯣꯡꯅ ꯍꯥꯏꯗꯣꯛꯇꯅ, ꯂꯝꯕꯤꯗ ꯆꯠꯄ ꯃꯌꯥꯝ ꯑꯃ ꯆꯦꯛ ꯇꯧꯗꯅꯀꯣ, ꯆꯦꯛꯀꯤ ꯆꯦꯛ ꯉꯥꯛꯇꯅꯤ꯫ ꯁꯦꯀ꯭ꯌꯨꯔꯤꯇꯤ ꯐꯣꯔꯁ ꯃꯌꯥꯝ ꯃꯊꯧ ꯐꯖꯅ ꯇꯧꯗꯨꯅ ꯂꯩꯔꯤ꯫ ꯀꯅꯥꯅꯣ ꯀꯅꯥꯅꯣ ꯇꯧ ꯂꯩꯔꯤ꯫ ꯑꯗꯣ ꯉꯁꯤꯁꯨ ꯏꯀꯥꯏ ꯈꯨꯝꯅꯖꯔꯕ ꯑꯣꯅꯔꯦꯕꯜ ꯑꯩꯈꯣꯏꯒꯤ ꯃꯅꯤꯄꯨꯔꯒꯤ ꯒꯕꯔꯅꯔ ꯑꯩꯈꯣꯏꯒꯤ ꯆꯨꯔꯆꯥꯟꯄꯨꯔꯗ ꯆꯠꯄꯤꯔꯝꯃꯗ꯭ꯔꯥ, ꯄꯨꯡ 9ꯗ ꯆꯠꯀꯅꯤ ꯍꯥꯏꯕꯅꯤ꯫ ꯆꯨꯔꯆꯥꯟꯄꯨꯔꯗ ꯕꯥꯏ ꯔꯣꯗꯇ ꯆꯠꯀꯅꯤ꯫ ꯑꯗꯣ ꯉꯁꯥꯏꯒꯤ ꯄ꯭ꯔꯥꯏꯝ ꯃꯤꯅꯤꯁꯇꯔ ꯋꯥ ꯉꯥꯡꯗꯕ ꯃꯐꯝ, ꯑꯗꯒꯤ ꯃꯌꯥꯝ ꯄꯨꯝꯅꯃꯛ ꯌꯦꯡꯁꯤꯟ ꯈꯣꯠꯆꯤꯟꯗꯅ ꯃꯐꯝꯗꯨꯗ ꯂꯩꯔꯤꯕ ꯑꯩꯈꯣꯏꯒꯤ ꯁꯦꯀ꯭ꯌꯨꯔꯤꯇꯤꯒꯤ ꯂꯨꯆꯤꯡꯕ ꯃꯀꯣꯛ ꯊꯣꯡꯕꯁꯤꯡ ꯑꯇꯩ ꯃꯌꯥꯝ ꯄꯨꯝꯅꯃꯛ ꯇꯧꯔꯒꯅ ꯆꯠꯀꯅꯤꯅ ꯍꯥꯏꯕ ꯉꯔꯥꯡ ꯑꯩꯈꯣꯏ ꯇꯥꯖꯔꯦꯀꯣ꯫ ꯄꯥꯎꯆꯦꯗ ꯃꯌꯥꯝ ꯔꯤꯄꯣꯔꯠ ꯇꯧꯔꯦ꯫ ꯇꯧꯐꯝ ꯊꯣꯛꯏ꯫ ꯂꯨꯆꯤꯡꯕ ꯑꯃ ꯂꯥꯛꯄ ꯑꯃ ꯇꯧꯕ ꯍꯥꯏꯕꯒꯤꯗꯨꯗꯤ ꯅꯨꯡꯁꯤꯅ ꯇꯧꯐꯝ ꯊꯣꯛꯑꯦꯕꯀꯣ꯫ ꯑꯗꯨꯕꯨ ꯃꯗꯨꯒꯤ ꯃꯃꯥꯡꯗꯨꯗ ꯍꯧꯖꯤꯛ ꯑꯩꯈꯣꯏꯅ ꯃꯣꯏꯒꯤ ꯀꯨꯀꯤꯁꯤꯡꯗꯨꯅ ꯆꯩꯕ ꯅꯠꯇꯦꯀꯣ ꯑꯩꯈꯣꯏ ꯍꯥꯏꯁꯦ꯫ ꯀꯨꯀꯤꯗ ꯑꯩꯈꯣꯏꯒꯤ ꯌꯥꯝꯅ ꯑꯩꯈꯣꯏꯒꯤ ꯅꯨꯡꯁꯤꯕ ꯑꯩꯈꯣꯏꯒꯤ ꯃꯌꯥꯝ ꯏꯟꯗꯤꯖꯤꯅꯁ ꯑꯣꯏꯕꯁꯨ ꯌꯥꯎꯔꯤ, ꯑꯗꯨꯒ ꯑꯩꯈꯣꯏ ꯍꯥꯏꯁꯦ ꯀꯨꯀꯤ ꯇꯦꯔꯣꯔꯤꯁ, ꯀꯨꯀꯤ ꯅꯥꯔꯀꯣ ꯇꯦꯔꯣꯔꯤꯁ, ꯀꯨꯀꯤ ꯏꯂꯤꯒꯦꯜ ꯏꯃꯤꯒ꯭ꯔꯦꯟ ꯃꯌꯥꯝꯗꯨꯕꯨꯅꯦ ꯑꯩꯈꯣꯏ ꯍꯥꯏꯁꯦ꯫ ꯑꯗꯨꯅ ꯈꯨꯂꯤꯡꯕ, ꯁꯣꯔꯤ, ꯆꯨꯔꯆꯥꯟꯄꯨꯔ ꯑꯃ ꯑꯣꯏꯔꯕ꯭ꯔꯥ ꯍꯥꯏꯕ ꯍꯥꯏꯕꯅꯦꯕ꯫ ꯆꯨꯔꯆꯥꯟꯄꯨꯔ ꯀꯧꯔꯤꯕꯅ ꯂꯝꯀꯥ ꯍꯥꯏꯗꯣ ꯑꯣꯟꯊꯣꯛꯏꯗꯣ, ꯄꯣꯁꯇꯦꯜ ꯑꯦꯗ꯭ꯔꯦꯁꯇ ꯑꯣꯟꯊꯣꯛꯑꯦꯕ, ꯂꯝꯀꯥ ꯀꯥꯏꯅ ꯑꯣꯟꯊꯣꯛꯑꯦꯕꯀꯣ꯫ ꯑꯗꯨꯗ ꯚꯥꯔꯠꯀꯤ ꯄ꯭ꯔꯥꯏꯝ ꯃꯤꯅꯤꯁꯇꯔꯅ ꯂꯥꯛꯆꯗꯧꯕ ꯂꯥꯛꯄ ꯃꯇꯝ ꯑꯗꯨꯅ ꯃꯣꯏ ꯑꯗꯨꯒꯤ ꯃꯃꯥꯡꯗꯨꯗꯤ ꯑꯣꯛꯇꯅ ꯈꯣꯠꯇꯅ ꯇꯧꯅꯤ ꯍꯥꯏꯕ ꯑꯗꯨꯅ ꯑꯃ ꯑꯣꯏꯔꯦꯀꯣ꯫ ꯑꯗꯩꯗ ꯑꯩꯈꯣꯏꯒꯤ ꯁꯨꯃꯥꯏꯅ ꯇꯧꯔꯒ ꯑꯩꯈꯣꯏ ꯃꯤꯁꯦ ꯀꯣꯐꯤꯟ 100ꯃꯨꯛꯁꯦ, ꯎꯁꯦ ꯄꯨꯔꯥ ꯁꯥꯕꯒꯤ ꯃꯁꯤ ꯑꯩꯈꯣꯏ ꯍꯟꯗꯛꯀꯤ ꯏꯔꯥꯡꯁꯤꯗ ꯁꯤ ꯇꯧꯕꯁꯤꯗ ꯃꯩꯇꯩꯅ ꯍꯥꯠꯄꯒꯤꯅꯤ ꯀꯥꯏꯅ ꯎꯗꯣꯔꯤꯕ, ꯎꯠꯄꯅꯤ ꯍꯥꯏꯕꯒꯤ ꯃꯣꯏ ꯑꯦꯔꯦꯟꯖ ꯇꯧꯔꯒ ꯁꯦꯝꯃꯦ꯫ ꯑꯗꯨ ꯍꯦꯟꯅ ꯁꯦꯝꯕꯒꯤ ꯎꯠꯄꯅꯤ ꯍꯥꯏꯕ ꯃꯇꯝ ꯑꯗꯨꯗꯒꯤ ꯍꯥꯟꯅ ꯑꯗꯨꯝ ꯃꯣꯏꯅ ꯋꯥꯊꯣꯛ ꯆꯥꯎꯊꯣꯛꯅꯕ, ꯂꯣꯏꯁꯤꯟꯅꯅꯕ ꯑꯃꯗꯒꯤ ꯑꯃ ꯆꯠꯂꯦ ꯍꯥꯏꯗꯤ ꯎꯗꯝ ꯐꯖꯅ ꯇꯥꯛꯑꯦꯕꯀꯣ꯫ ꯁꯤ ꯌꯦꯡꯉꯣꯕ꯫ ꯁꯤ ꯑꯩꯈꯣꯏ ꯁ꯭ꯋꯥꯏꯗ ꯃꯥ ꯂꯥꯛꯀꯅꯤꯅ ꯑꯩꯈꯣꯏꯗꯤ ꯃꯥꯅ ꯑꯩꯈꯣꯏꯁꯨ ꯀꯨꯀꯤꯅ, ꯑꯩꯈꯣꯏꯗꯤ ꯃꯥ ꯄ꯭ꯔꯥꯏꯝ ꯃꯤꯅꯤꯁꯇꯔꯒꯤ ꯃꯃꯥꯡꯗ ꯎꯠꯄꯗꯤ ꯎꯗꯥꯏꯅ ꯄ꯭ꯔꯤꯊꯤꯕꯤ ꯃꯤꯌꯥꯝꯅ ꯂꯣꯏꯅ ꯈꯪꯉꯤꯁꯤꯗꯤ꯫ ꯃꯤꯒꯤꯗꯨꯕꯨ ꯀꯨꯀꯤꯁꯤꯡꯗꯨꯅ ꯀꯩꯒꯨꯝꯕ ꯀꯨꯀꯤ ꯇꯦꯔꯣꯔꯤꯁꯅ ꯃꯤ ꯍꯥꯠꯀꯗꯕ ꯃꯤ ꯑꯉꯥꯡ ꯑꯅꯤ ꯑꯍꯨꯝꯒ ꯃꯃꯤꯠꯇꯨ ꯕ꯭ꯂꯥꯏꯟ ꯐꯣꯜꯗ ꯄꯨꯜꯂꯀꯥꯟꯗ ꯀꯣꯝ ꯇꯧꯔꯦ, ꯍꯥ? ꯀꯣꯝ ꯇꯧꯈꯤꯕ ꯃꯃꯥꯡꯗ ꯅꯣꯡꯃꯩꯗ ꯄꯥꯡ ꯀꯥꯞꯄ ꯇꯥꯍꯜꯂꯤꯅꯦꯕ꯫ ꯂꯣꯏꯅ ꯃꯣꯏꯅ ꯊꯥꯡꯖꯧꯅ ꯀꯠꯄ ꯃꯌꯥꯝ ꯑꯃ ꯍꯥꯠꯇꯣꯛꯇꯅ ꯈꯣꯠꯇꯅ, ꯑꯗꯒꯤ ꯖꯤꯔꯤꯕꯥꯝꯗꯒꯤ, ꯖꯤꯔꯤꯕꯥꯝ ꯆꯥꯎꯈꯨꯊꯣꯔꯗꯀꯣ, ꯄꯤꯕ ꯊꯥꯗꯛꯀꯤ ꯑꯉꯥꯡ ꯑꯍꯨꯝꯗꯨꯅꯦ, ꯅꯨꯄꯤ ꯑꯍꯨꯝꯗꯨꯅꯦꯀꯣ, ꯃꯣꯏꯅ ꯁꯤꯗ ꯁꯥꯟꯅꯩ, ꯀꯩꯅꯣ ꯇꯧꯔꯒ ꯍꯥꯠꯇꯣꯛꯇꯅ ꯇꯧꯔꯝꯕ ꯃꯌꯥꯝꯗꯣ, ꯇꯦꯔꯣꯔꯤꯁ ꯊꯕꯛꯁꯦ ꯑꯗꯨꯏꯗꯤ ꯌꯦꯡꯉꯨꯅ꯫ ꯑꯗꯨ ꯄ꯭ꯔꯥꯏꯝ ꯃꯤꯅꯤꯁꯇꯔ ꯂꯥꯛꯑꯒ ꯂꯣꯏ ꯀꯥꯞꯄ ꯌꯦꯡꯍꯟꯗꯣꯔꯤꯕ꯭ꯔꯕ? ꯂꯣꯏ ꯂꯩꯌꯦꯕ꯫ ꯃꯣꯏꯅ ꯇꯧꯔꯤ ꯃꯌꯥꯝ, ꯌꯨꯝ ꯃꯩ ꯊꯥꯈꯤ ꯃꯌꯥꯝꯗꯣ ꯀꯥꯞꯄ ꯌꯦꯡꯍꯟꯗꯣꯔꯤꯕ꯭ꯔꯕ? ꯑꯗꯨ ꯍꯥꯟꯅꯁꯦ ꯂꯣꯏꯅꯃꯛ ꯃꯣꯏꯅ ꯃꯩ ꯊꯥꯈꯤ ꯃꯌꯥꯝ, ꯑꯗꯨ ꯇꯧꯕ ꯃꯌꯥꯝ, ꯑꯗꯨ ꯇꯧꯕ ꯃꯌꯥꯝ ꯄꯨꯝꯅꯃꯛ, ꯑꯗꯒꯤ ꯗ꯭ꯔꯣꯟ ꯕꯣꯝꯕꯤꯡ ꯁꯤꯖꯤꯟꯅꯕ, ꯔꯣꯀꯦꯠ ꯃꯤꯁꯥꯏꯜ ꯀꯥꯞꯁꯤꯜꯂꯛꯄ ꯀꯣ, ꯑꯗꯩ ꯃꯣꯔꯦꯗ ꯃꯣꯏꯅ ꯀꯩꯅꯣꯗꯤ, ꯃꯣꯔꯦꯗ ꯑꯩꯈꯣꯏꯒꯤ ꯀꯩꯅꯣꯒꯤ, ꯑꯩꯈꯣꯏꯒꯤ ꯄꯦꯔꯥꯃꯤꯂꯤꯇꯔꯤ ꯐꯣꯔꯁ ꯑꯣꯏꯔꯤꯕ ꯑꯁꯥꯝ ꯔꯥꯏꯐꯜꯒꯤ ꯀꯦꯁꯄꯔ ꯃꯊꯛꯇ ꯇꯣꯞ ꯊꯝꯃꯒ ꯂꯩꯕ, ꯑꯗꯨꯒ ꯑꯩꯈꯣꯏ ꯑꯗꯨ ꯀꯦꯁꯄꯔ ꯃꯅꯤꯡꯗ ꯍꯟꯗꯣꯛꯈꯤꯕ, ꯃꯣꯏ ꯐꯥꯗꯕ꯫ ꯑꯗꯩ ꯖꯤꯔꯤꯕꯥꯝꯗ ꯑꯩꯈꯣꯏꯒꯤ ꯅꯥꯔꯀꯣ ꯇꯦꯔꯣꯔꯤꯁ ꯃꯌꯥꯝꯗꯨꯅ ꯑꯩꯈꯣꯏꯒꯤ ꯖꯤꯔꯤꯕꯥꯝꯒꯤ ꯃꯩꯇꯩꯒꯤ ꯌꯨꯝ ꯃꯌꯥꯝꯗꯣ ꯃꯩ ꯊꯥꯔꯛꯄ ꯃꯇꯝꯗ, ꯑꯗꯨꯗ ꯑꯩꯈꯣꯏ ꯑꯁꯥꯝ ꯔꯥꯏꯐꯜꯅ ꯃꯩ ꯊꯥꯔꯤ ꯃꯌꯥꯝꯗꯣ ꯇꯥꯟꯊꯣꯛꯇꯅ, ꯀꯥꯞꯇꯅ ꯈꯣꯠ ꯇꯥꯟꯊꯣꯛꯄꯒꯤ ꯋꯥ ꯂꯩꯔꯦꯗꯅ, ꯃꯩ ꯊꯥꯗꯕꯒꯤ ꯃꯤ, ꯅꯨꯄꯤ ꯃꯌꯥꯝ, ꯏꯃꯨꯡ ꯃꯤ ꯃꯌꯥꯝꯗꯣ ꯍꯣꯟꯗꯣꯛ ꯄꯨꯔꯛꯄ, ꯍꯥꯟꯅ ꯊꯥꯍꯧꯅꯕꯗꯒꯤ ꯃꯑꯣꯡ ꯍꯥꯏꯕ ꯑꯃ ꯂꯥꯛꯑꯦꯕ꯫ ꯑꯗꯨ ꯂꯣꯏ ꯎꯍꯟꯗꯣꯔꯤꯕ꯭ꯔꯥꯕ ꯑꯩ ꯍꯥꯏꯗꯤ? ꯁꯤꯗꯤ ꯀꯩꯅꯣꯝꯁꯨ ꯆꯠꯈ꯭ꯔꯦꯕ꯫ ꯑꯗꯨꯝ ꯒꯕꯔꯅꯔ, ꯑꯣꯅꯔꯦꯕꯜ ꯒꯕꯔꯅꯔ, ꯑꯗꯒꯤ ꯆꯨꯔꯆꯥꯟꯄꯨꯔꯗ ꯂꯩꯕꯤꯔꯤꯕ ꯑꯩꯈꯣꯏꯒꯤ DC ꯀꯣ, ꯅꯠꯇ꯭ꯔꯥ? ꯆꯨꯔꯆꯥꯟꯄꯨꯔꯒꯤ ꯂꯩꯔꯤꯕ SP, ꯑꯗ ꯑꯗꯨꯃꯥꯏꯅ ꯃꯣꯏꯒꯤ ꯃꯃꯥꯡꯗ ꯑꯗꯨꯃꯥꯏꯅ ꯑꯗꯨꯝ ꯇꯧꯍꯟꯕ ꯇꯥꯔꯒꯗꯤ ꯀꯔꯤ ꯑꯣꯏꯗꯣꯔꯤꯒꯦꯕ ꯑꯗꯨꯗꯤ? ꯁꯤ ꯌꯥꯔꯣꯏ, ꯁꯤꯗꯤ ꯁꯨꯡꯌꯥ ꯌꯥꯔꯣꯏ꯫ ꯑꯗꯨꯅꯗꯤ ꯆꯨꯔꯆꯥꯟꯄꯨꯔꯗ ꯂꯩꯔꯤꯕ ꯑꯩꯈꯣꯏꯒꯤ ꯁꯤꯇꯤꯖꯟ ꯃꯌꯥꯝꯗꯣ ꯂꯩꯕꯥꯛ ꯃꯆꯥ ꯇꯥꯕ ꯑꯣꯏꯔꯤꯕ꯭ꯔꯥ? ꯏꯔꯥꯡ ꯂꯣꯏꯁꯤꯟꯕ ꯄꯥꯝꯃꯤꯕ꯭ꯔꯥ? ꯑꯗ ꯏꯔꯥꯡ ꯀꯅꯥꯅ ꯍꯧꯏ ꯍꯧꯗꯦ ꯍꯥꯏꯕꯗꯤ ꯃꯣꯏꯅ ꯊꯤꯗꯣꯔꯤꯕ꯭ꯔꯣ? ꯏꯟꯗꯤꯌꯥꯟ ꯒꯣꯔꯃꯦꯟ ꯂꯩꯔꯤ, ꯏꯟꯇꯦꯂꯤꯖꯦꯟꯁ ꯂꯩꯔꯤꯅ ꯃꯣꯏꯅ ꯊꯤꯔ ꯄꯨꯊꯣꯛꯀꯗꯕꯅꯦꯕ꯫ ꯄꯔꯤꯈꯥꯒꯤ ꯏꯔꯝꯕꯗ ꯑꯦꯛꯖꯥꯃꯤꯅꯔ ꯌꯦꯡꯗ꯭ꯔꯅꯦ? ꯃꯥꯔꯛ ꯀꯌꯥ ꯐꯪꯉꯤ ꯆꯨꯝꯃꯤ ꯈꯣꯠꯂꯤ ꯌꯦꯡꯗ꯭ꯔꯥ? ꯑꯩꯈꯣꯏ ꯑꯦꯛꯖꯥꯃꯤꯅꯔ ꯀꯅꯥ ꯂꯩꯒꯦꯕ? ꯖꯖ ꯂꯩꯇ꯭ꯔꯣ? ꯀꯣꯔꯠ ꯂꯤꯡꯗ꯭ꯔꯕ? ꯍꯥꯏ ꯀꯣꯔꯠ ꯑꯩꯈꯣꯏ ꯂꯩꯔꯤ, ꯃꯅꯤꯄꯨꯔꯗ ꯀꯣꯔꯠ ꯂꯩꯔꯤ, ꯑꯗꯒꯤ ꯃꯤꯒꯤ ꯁꯨꯄ꯭ꯔꯤꯝ ꯀꯣꯔꯠ ꯂꯩꯔꯤ꯫ ꯁꯤ ꯃꯌꯥꯝꯁꯤ ꯃꯣꯏ ꯀꯔꯤꯒꯤꯅꯣꯕ ꯑꯩ ꯍꯥꯏꯗꯤ? ꯑꯁꯨꯃꯥꯏꯅ ꯇꯧꯕꯁꯤ ꯀꯔꯤꯒꯤꯅꯣꯕ ꯑꯩꯅ ꯍꯥꯏꯕꯗꯤ? ꯑꯗꯨꯅ ꯍꯪꯕꯤꯔꯤꯗꯨꯅꯤ꯫ ꯑꯗꯨꯅ ꯄ꯭ꯔꯥꯏꯝ ꯃꯤꯅꯤꯁꯇꯔ ꯂꯥꯛꯀꯅꯤ ꯍꯥꯏꯅ ꯇꯧꯔꯒꯅ ꯀꯨ ꯃꯌꯥꯝ ꯑꯃ ꯁꯥꯔꯒ ꯊꯝꯕꯤ ꯎꯠꯀꯅꯤ ꯑꯃ ꯍꯥꯏꯕ꯫ ꯑꯗꯨ ꯇꯧꯒꯅꯤ ꯑꯃ ꯍꯥꯏꯕ ꯃꯌꯥꯝ ꯑꯃ꯫ ꯑꯗꯨꯃꯥꯏꯅ ꯑꯩꯈꯣꯏꯒꯤ ꯄ꯭ꯔꯚꯣꯛ ꯇꯧꯕ ꯃꯌꯥꯝ ꯑꯃ, ꯁꯨꯝ ꯇꯧꯕ ꯃꯌꯥꯝꯁꯦ꯫ ꯑꯗꯨꯗꯤ ꯀꯩꯒꯤꯅꯣꯕ? ꯋꯥꯔꯛꯄꯤꯌꯨ, ꯋꯥꯇꯦꯝꯕꯤꯌꯨ, ꯇꯧꯍꯩꯗꯦ, ꯍꯥꯏꯍꯩꯗꯦ, ꯀꯅꯥꯅ ꯂꯥꯜꯂꯤ ꯆꯨꯝꯃꯤ ꯍꯥꯏꯕ ꯃꯌꯥꯝꯗꯣ ꯑꯩꯈꯣꯏ ꯂꯣ ꯀꯣꯔꯠ ꯂꯣꯏ ꯂꯩꯔꯤ, ꯊꯤꯅꯕ ꯂꯩꯔꯤ, ꯄꯨꯊꯣꯛꯀꯅꯤ ꯍꯥꯏꯕꯗꯨꯗꯤ ꯋꯥꯔꯛ ꯇꯥꯔꯦꯕ꯫ ꯑꯗꯨꯗꯤ ꯁꯤꯗꯤ ꯀꯩꯅꯣꯅꯤ, ꯌꯥꯝ ꯂꯥꯟꯅ ꯆꯠꯈꯤꯗꯣꯔꯦ꯫ ꯑꯗꯨꯅ ꯑꯩꯈꯣꯏ ꯃꯅꯤꯄꯨꯔꯁꯦ ꯑꯩꯈꯣꯏꯒꯤ ꯌꯦꯡꯁꯤꯟꯕꯤꯅꯕ ꯂꯩꯇ꯭ꯔꯕ, ꯑꯩꯈꯣꯏ ꯋꯥꯔꯛꯄꯤꯅꯕ ꯂꯩꯇ꯭ꯔꯕ, ꯏꯟꯗꯤꯌꯥꯒꯤ ꯑꯩꯈꯣꯏꯒꯤ ꯀꯩꯅꯣ, ꯑꯩꯈꯣꯏꯒꯤ ꯂꯣꯏꯂꯝꯒꯤ ꯐꯤꯕꯝꯗ ꯂꯩꯔꯕ꯭ꯔꯥ ꯍꯥꯏꯕꯒꯤ ꯐꯤꯕꯝꯗ ꯋꯥꯍꯪꯗ ꯍꯪꯉꯛꯑꯦꯀꯣ꯫ ꯑꯩꯅ ꯍꯥꯏꯁꯦ ꯂꯩꯔꯦ ꯍꯥꯏꯕ ꯅꯠꯇꯦ, ꯑꯗꯨꯒꯤ ꯃꯑꯣꯡꯗ ꯆꯠꯊꯔꯕ꯭ꯔꯥ ꯍꯥꯏꯕꯒꯤ ꯑꯃ ꯑꯆꯧꯕ ꯋꯥꯍꯪ ꯑꯃ ꯑꯩꯈꯣꯏ ꯂꯥꯛꯑꯦꯕ꯫ ꯄ꯭ꯔꯖꯥꯁꯤꯡꯗꯒꯤꯁꯨ꯫ ꯄ꯭ꯔꯖꯥꯁꯤꯡꯗꯁꯨ ꯑꯩꯈꯣꯏꯒꯤ ꯂꯩꯔꯦꯕ꯫ ꯑꯗꯨꯅ ꯑꯩꯈꯣꯏ ꯃꯇꯝꯁꯤꯗ ꯑꯩꯈꯣꯏ ꯄ꯭ꯔꯖꯥꯁꯤꯡ ꯑꯃꯠꯇ ꯑꯣꯏꯅ ꯄꯨꯟꯁꯤꯟꯁꯤ, ꯑꯆꯨꯝꯕ ꯑꯣꯏꯅ ꯐꯪꯅꯕ CSO ꯃꯌꯥꯝ ꯄꯨꯝꯅꯃꯛꯀꯣ, ꯑꯃꯠꯇ ꯑꯣꯏꯅ ꯄꯨꯟꯁꯤꯟꯁꯤ ꯃꯅꯤꯄꯨꯔ ꯀꯟꯅꯕꯒꯤꯗꯃꯛꯇ꯫ ꯑꯗꯒꯤ ꯑꯩꯈꯣꯏ MLAꯁꯤꯡ ꯃꯌꯥꯝ ꯄꯨꯝꯅꯃꯛ ꯑꯃꯠꯇ ꯑꯣꯏꯅ ꯄꯨꯟꯁꯤꯟꯁꯤ ꯏꯔꯩꯕꯥꯛ ꯃꯅꯤꯄꯨꯔ ꯀꯟꯅꯕꯒꯤꯗꯃꯛꯇ꯫ ꯇꯣꯉꯥꯟ ꯇꯣꯉꯥꯟꯕ ꯃꯅꯤꯄꯨꯔ ꯃꯆꯥꯗꯒꯤ ꯂꯩꯁꯥꯅ ꯆꯥꯎꯔ ꯊꯣꯛꯈꯤꯕꯅꯤ꯫ ꯑꯃꯅ BJPꯅꯤ, ꯑꯃꯅ NPPꯅꯤ, ꯑꯃꯅ NPMꯅꯤ, ꯑꯃꯅ ꯑꯗꯨꯅꯤꯅ ꯑꯩꯈꯣꯏ ꯄꯣꯂꯤꯇꯤꯀꯦꯜ ꯄꯥꯔꯇꯤꯒꯤꯗ ꯑꯩꯈꯣꯏꯒꯤ ꯇꯣꯉꯥꯟ ꯇꯣꯉꯥꯟꯕ ꯁ꯭ꯀꯨꯜ ꯇꯝꯕ ꯋꯥꯅꯦꯕ꯫ ꯔꯥꯝꯔꯥꯝꯄꯥꯟꯗ ꯑꯩꯈꯣꯏꯒꯤ CC higher ꯁꯦꯀꯦꯟꯗꯔꯤꯗ ꯀꯥꯏꯅꯒ ꯑꯗꯨ ꯇꯝꯕꯒꯤ ꯋꯥꯗꯅꯦꯕꯀꯣ꯫ ꯑꯗꯣ ꯄꯨꯝꯅꯃꯛꯇꯤ ꯑꯩꯈꯣꯏ ꯃꯅꯤꯄꯨꯔ ꯃꯆꯥꯅꯤ, ꯃꯅꯤꯄꯨꯔ ꯑꯗꯨ ꯇꯧꯗꯣꯔꯤꯕꯅꯤ ꯍꯥꯏꯕꯁꯤꯡꯗ ꯑꯩꯈꯣꯏꯒꯤ ꯌꯨꯝꯐꯝ ꯑꯣꯏꯔꯒ ꯊꯕꯛ ꯇꯧꯁꯦꯕ꯫ ꯑꯗꯨ ꯅꯠꯇ꯭ꯔꯒꯗꯤ ꯑꯩꯈꯣꯏꯅ ꯁꯦꯛꯇꯦꯔꯤꯌꯥꯟ ꯑꯣꯏꯔꯒ ꯇꯣꯈꯥꯏ ꯇꯣꯈꯥꯏ ꯂꯩꯔꯤꯈꯣꯏꯗꯤ ꯑꯩꯈꯣꯏꯕꯨ ꯊꯨꯒꯥꯏꯕ ꯄꯥꯝꯕꯁꯤꯡꯅꯅꯦ, ꯆꯨꯔꯆꯥꯟꯄꯨꯔꯗ ꯍꯥꯟꯅ ꯊꯨꯡꯒꯅꯤ, ꯀꯅꯥꯒꯨꯝꯕ ꯂꯥꯛꯄꯁꯨ ꯄ꯭ꯔꯥꯏꯝ ꯃꯤꯅꯤꯁꯇꯔ ꯋꯥꯗꯦꯀꯣ, ꯏꯔꯥꯡꯅ ꯄ꯭ꯔꯥꯏꯝ ꯃꯤꯅꯤꯁꯇꯔ ꯑꯃ ꯂꯥꯛꯑꯁꯨ, ꯑꯗ ꯑꯁꯣꯝꯗ ꯑꯃꯨꯛ ꯉꯥꯡꯅꯩ, ꯇꯦꯡꯅꯧꯄꯜꯗ ꯑꯃꯨꯛ ꯉꯥꯡꯕ ꯇꯧꯅꯩꯌꯦ ꯍꯥꯏꯅ, ꯑꯦ, ꯄꯨꯟꯅꯅꯤ ꯃꯅꯤꯄꯨꯔ ꯀꯦꯄꯤꯇꯦꯜ ꯏꯝꯐꯥꯜ ꯀꯣ, ꯃꯌꯥꯝ ꯄꯨꯝꯅꯃꯛ ꯁꯤ ꯇꯧꯔ ꯁꯤ ꯇꯧꯅꯤ꯫ ꯉꯥꯡꯕ ꯆꯠꯄ ꯊꯣꯛꯄꯗꯤ ꯌꯥꯏ, ꯌꯥꯕꯨꯗꯤꯀꯣ꯫ ꯑꯗꯨꯕꯨ ꯇꯧꯊꯣꯔꯛꯄ ꯊꯕꯛꯇꯤ ꯌꯥꯝ ꯁꯦꯛꯇꯦꯔꯤꯌꯥꯟ ꯑꯣꯏꯅ ꯇꯧꯕ꯭ꯔꯥ ꯇꯧꯗꯕ꯭ꯔꯥ ꯍꯥꯏꯕꯁꯤ ꯑꯩꯈꯣꯏꯅ ꯃꯁꯤ ꯑꯩꯈꯣꯏ ꯊꯤꯒꯠꯄ ꯑꯃ ꯆꯨꯝꯃꯤ꯫ ꯑꯗꯨ ꯇꯧꯊꯣꯛꯏꯕ ꯊꯕꯛꯇꯨꯅꯁꯨ ꯃꯤꯌꯥꯝꯗ ꯃꯃꯤ ꯇꯥꯍꯜꯂꯕ꯭ꯔꯥ, ꯋꯥꯔꯧꯍꯜꯂꯕ꯭ꯔꯥ ꯍꯥꯏꯕꯁꯨ ꯑꯩꯈꯣꯏꯅ ꯈꯟꯕ ꯆꯨꯝꯃꯦꯕ꯫ ꯑꯗꯨꯅꯅꯤ ꯉꯁꯥꯏꯒꯤ ꯑꯩꯈꯣꯏꯒꯤ ꯀꯨ ꯀꯣꯐꯤꯟꯒ ꯇꯧꯔꯀꯥꯟꯗ, ꯏꯪꯂꯤꯁꯇ ꯀꯣꯐꯤꯟꯅꯤꯀꯣ, ꯑꯩꯈꯣꯏꯅ ꯀꯨ ꯆꯟꯕ ꯍꯥꯏꯁꯤꯅꯤꯀꯣ, ꯀꯨ ꯃꯌꯥꯝ ꯄꯨꯊꯣꯛꯑꯀꯥꯟꯗ ꯔꯪ ꯑꯃꯨꯕꯅ ꯍꯥꯏꯔꯒꯅ ꯁꯦꯝ ꯄꯔꯦꯡ ꯂꯦꯡꯒ ꯊꯝꯅꯤ ꯍꯥꯏ꯫ ꯀꯔꯤꯅꯣꯕ ꯁꯤ? ꯁꯤ ꯀꯔꯤꯅꯣꯕ ꯑꯩ ꯍꯥꯏꯁꯦ? ꯑꯗꯨꯅꯤ ꯑꯩꯈꯣꯏꯁꯨ ꯃꯌꯥꯝ ꯃꯩꯁꯨ ꯃꯩ ꯊꯥꯈꯤꯕ ꯃꯌꯥꯝ ꯑꯃ, ꯃꯣꯏꯅ ꯍꯥꯠꯈꯤꯕ ꯃꯌꯥꯝ, ꯑꯉꯥꯡ ꯃꯌꯥꯝ ꯑꯃ ꯊꯤ ꯈꯪꯗꯅ ꯇꯧꯕꯗꯣ, ꯑꯅꯤꯒꯗꯣ, ꯃꯌꯥꯝꯁꯨ ꯃꯌꯥꯝꯒꯗꯣ ꯑꯩꯈꯣꯏ ꯇꯧꯗꯣꯔꯤꯕ꯭ꯔꯕ? ꯎꯠꯇꯣꯔꯤꯕ꯭ꯔꯕ? ꯁꯤ ꯌꯥꯝꯅ ꯆꯨꯝꯗꯦ꯫ ꯑꯗꯨꯅ ꯑꯩꯅ ꯆꯨꯔꯆꯥꯟꯄꯨꯔꯗ ꯂꯩꯔꯤꯕ ꯆꯨꯔꯆꯥꯟꯄꯨꯔ ꯗꯤꯁꯇ꯭ꯔꯤꯛ ꯑꯦꯗꯃꯤꯅꯤꯁꯇ꯭ꯔꯦꯇꯔ, DC ꯂꯩꯔꯤ, ꯆꯨꯔꯆꯥꯟꯄꯨꯔ SP ꯏꯀꯥꯏ ꯈꯨꯝꯅꯖꯕ ꯂꯩꯔꯤ, ꯑꯗꯒꯤ ꯂꯣꯏꯅꯃꯛ ꯑꯣꯏꯁꯨ ꯂꯣꯏ ꯂꯩꯔꯤꯑꯕ꯫ ꯑꯗꯨ ꯃꯣꯏꯒꯤ ꯃꯃꯥꯡ ꯄꯨꯝꯅꯃꯛꯇ ꯑꯗꯨꯃꯥꯏꯅ ꯄꯔꯐꯣꯝ ꯇꯧꯕ, ꯍꯦꯟꯅ ꯇꯧꯕ ꯑꯣꯏꯔꯒꯗꯤ ꯑꯩꯈꯣꯏꯗꯤ ꯏꯔꯥꯡꯁꯦ ꯁꯨꯡꯂꯣꯏ ꯂꯣꯏꯔꯣꯏ꯫ ꯃꯤꯑꯣꯏꯕ ꯈꯨꯟꯅꯥꯏ ꯂꯩꯔꯒ ꯏꯔꯥꯡꯁꯦ ꯂꯣꯏꯔꯣꯏ ꯍꯥꯏꯕꯒꯤ, ꯂꯣꯏꯍꯜꯂꯣꯏ ꯍꯥꯏꯕꯒꯤ ꯐꯤꯕꯝꯗ ꯂꯩꯔꯦꯕ꯫ ꯑꯗꯣ separate administration, form of union territory ꯀꯥꯏꯅ ꯄꯤꯗꯧꯔꯤꯕ꯭ꯔꯥ ꯀꯥꯏꯅ ꯍꯥꯏꯅ ꯂꯩꯔꯛꯄ, ꯀꯥꯁꯃꯤꯔꯒꯤ ꯇꯥꯏꯞꯇ ꯊꯨꯒꯥꯏꯗꯧꯔꯤꯕ꯭ꯔꯥ ꯃꯅꯤꯄꯨꯔꯁꯦ ꯀꯥꯏꯅꯒ ꯍꯪꯅꯔꯛꯄꯅꯤꯀꯣ ꯑꯩ ꯍꯥꯏꯁꯦ꯫ ꯀꯩꯁꯨ ꯇꯧꯗꯧ ꯍꯪꯅꯔꯛꯄ ꯃꯑꯣꯡꯁꯤꯅꯅꯦꯕ꯫ ꯑꯗꯨꯅ ꯄ꯭ꯔꯥꯏꯝ ꯃꯤꯅꯤꯁꯇꯔꯅ ꯊꯦꯡꯉ ꯊꯦꯡꯉ ꯂꯥꯛꯄꯁꯤꯡꯁꯦ ꯃꯥꯡ ꯇꯥꯛꯄ ꯂꯧꯔꯒ ꯋꯥꯈꯜ ꯇꯥꯕ ꯑꯣꯏꯔꯒꯁꯨ ꯃꯅꯤꯄꯨꯔ ꯊꯣꯛꯏꯕ ꯂꯥꯜ ꯑꯁꯦ ꯐꯖꯅ ꯂꯣꯏꯁꯤꯟꯕꯤꯗꯅ, ꯃꯅꯤꯄꯨꯔ ꯑꯄꯨꯟꯕ ꯁꯛꯇꯝ ꯀꯥꯏꯗꯅ, ꯃꯅꯤꯄꯨꯔꯗ ꯂꯩꯔꯤꯕ ꯏꯟꯗꯤꯖꯤꯅꯁ ꯄꯤꯄꯜ ꯃꯌꯥꯝꯁꯦ ꯅꯨꯡꯁꯤ ꯆꯥꯟꯅꯅ ꯃꯍꯧꯁꯥꯒꯤ ꯑꯗꯨꯃꯥꯏꯅ ꯆꯠꯊꯣꯛ ꯆꯠꯁꯤꯟ ꯇꯧꯗꯅ, ꯑꯃꯒ ꯑꯋꯥ ꯑꯅꯥ ꯍꯪꯅꯗꯅ, ꯑꯩꯈꯣꯏ ꯑꯃꯠꯇꯅꯤ, we are all ꯀꯥꯏꯅꯀꯣ, ꯁꯤꯒꯤ ꯑꯣꯏꯅ ꯑꯩꯈꯣꯏꯒꯤ ꯀꯩꯅꯣꯗꯣ, idea of Manipur, idea of ꯑꯩꯈꯣꯏꯒꯤ ꯏꯟꯗꯤꯌꯥ ꯀꯥꯏꯗꯣ, ꯑꯗꯨ ꯌꯨꯝꯐꯝ ꯑꯣꯏꯕꯒꯤ ꯐꯤꯕꯝꯗꯣ ꯑꯗꯨ ꯇꯧꯅꯕ ꯍꯣꯠꯅꯕꯤꯌꯨ꯫ ꯑꯗꯣ ꯁꯤꯒꯤ ꯃꯃꯥꯡꯗ, ꯃꯥ ꯂꯥꯛꯑꯝꯗꯥꯏꯒꯤ ꯃꯃꯥꯡꯗ ꯎꯅꯕꯒꯤꯁꯨ ꯇꯣꯈꯥꯏ ꯇꯣꯈꯥꯏ ꯎꯅꯕ, BJP MLAꯁꯨ ꯑꯃ ꯍꯦꯛ ꯇꯧꯕ, ꯑꯃ ꯍꯦꯛ ꯇꯧꯕ, ꯑꯗꯒꯤ ꯃꯅꯤꯄꯨꯔ ꯊꯨꯒꯥꯏꯅꯕ PUCꯅ ꯔꯤꯄꯣꯔꯠ ꯐꯣꯡꯉꯁꯨ MLA ꯇꯨꯃꯤꯟꯅ ꯍꯦꯛ ꯂꯩꯁꯤꯟꯕ, ꯑꯗꯒꯤ ꯁꯨ ꯆꯍꯤ ꯑꯃ ꯁꯥꯡꯇꯣꯛꯄ ꯃꯇꯥꯡꯗꯁꯨ ꯇꯨꯃꯤꯟꯅ ꯍꯦꯛ ꯂꯩꯁꯤꯟꯕ꯫ ꯍꯥꯏꯗꯤ ꯇꯨꯃꯤꯟꯅ ꯂꯩꯔꯒꯦ ꯑꯩꯗꯤ ꯏꯁꯩ ꯑꯃ ꯑꯗꯨ ꯇꯥꯔꯦꯕ꯫ ꯑꯗꯨ ꯇꯧꯕꯤꯒꯅꯣꯕ꯫ ꯑꯩ ꯍꯥꯏꯗꯤ ꯇꯧꯐꯝ ꯊꯣꯛꯄ ꯃꯌꯥꯝꯅ ꯑꯩꯈꯣꯏꯒꯤ ꯀꯦꯟꯗ꯭ꯔ ꯑꯃꯃꯝꯒꯤ MLA ꯑꯃꯃꯝ ꯊꯥꯒꯠꯂꯛꯏ ꯑꯩꯈꯣꯏ ꯃꯌꯥꯝꯅ꯫ ꯑꯗꯨ ꯃꯣꯏ ꯀꯩꯗꯧꯔꯒꯦꯕ? ꯑꯗꯨꯅ PMꯒꯤ ꯈꯣꯡꯆꯠꯁꯤ ꯑꯐꯕ ꯑꯣꯏꯍꯟꯅꯕ ꯍꯣꯠꯅꯕꯤꯌꯨ꯫ ꯂꯣꯏꯅ ꯈꯪꯕꯤꯔꯝꯒꯅꯤ, ꯏꯟꯇꯦꯂꯤꯖꯦꯟꯁꯀꯤ ꯄꯥꯎ ꯂꯣꯏ ꯂꯩꯕꯤꯔ ꯀꯅꯥꯅ ꯆꯨꯝꯃꯤ ꯂꯥꯜꯂꯤ ꯑꯗꯣ ꯈꯪꯕꯤꯔꯝꯒꯅꯤ ꯍꯥꯏꯅ ꯈꯜꯂꯤ ꯍꯥꯏꯖꯕꯅꯤꯀꯣ꯫ ꯈꯪꯉꯝꯃꯅꯤ, ꯈꯪꯉꯤ ꯍꯥꯏꯕ ꯅꯠꯇꯦꯀꯣ꯫ ꯍꯣꯏ ꯍꯥꯏꯕꯁꯦ꯫ ꯑꯗꯨ ꯑꯣꯏꯔꯒ ꯑꯗꯨꯃꯥꯏꯅ ꯇꯧꯕꯤꯌꯨ꯫ ꯑꯗꯣ ꯃꯅꯤꯄꯨꯔꯁꯦ ꯑꯩꯈꯣꯏ ꯃꯌꯥꯝꯒꯤ ꯑꯩꯈꯣꯏꯒꯤ ꯁꯥꯟꯅꯐꯝ ꯀꯣ, ꯑꯗꯒꯤ ꯑꯩꯈꯣꯏꯒꯤ ꯇꯥꯍꯟꯗꯅ ꯑꯩꯈꯣꯏꯒꯤ ꯑꯇꯣꯝꯕꯤꯒꯤ ꯃꯆꯥ, ꯁ꯭ꯇꯦꯞ ꯑꯩꯈꯣꯏꯒꯤ ꯃꯥꯗꯔꯒꯤ ꯃꯆꯥ, ꯑꯗꯒꯤ ꯚꯥꯔꯠꯀꯤ ꯁꯦꯡꯗꯕ ꯁꯤꯇꯤꯖꯟ ꯉꯥꯛꯇꯅꯤ ꯀꯥꯏꯅꯒꯤ ꯃꯑꯣꯡꯗ ꯎꯠꯄꯒꯤ ꯃꯑꯣꯡꯗ ꯇꯧꯕꯤꯕꯗꯨꯗꯤ ꯇꯧꯕꯤꯒꯅꯨ ꯍꯥꯏꯕꯁꯦ ꯑꯩ ꯊꯝꯖꯒꯦ꯫ ꯊꯥꯒꯠꯆꯔꯤ ꯑꯣꯖꯥ꯫ ꯑꯣꯖꯥꯒꯤ ꯌꯥꯝꯅ ꯃꯃꯜ ꯂꯩꯔꯕ ꯑꯩꯈꯣꯏꯒꯤ ꯃꯄꯨ ꯄꯥꯟꯗ꯭ꯔꯕ ꯂꯩꯉꯥꯛꯁꯦ ꯑꯃꯨꯛꯇꯪꯗꯤ ꯃꯄꯨ ꯄꯥꯜꯍꯟꯕꯤꯌꯨ ꯍꯥꯏꯕꯗꯨꯅꯤ ꯑꯣꯖꯥꯅ ꯀꯟꯀ꯭ꯂꯨꯖꯟꯗ ꯊꯝꯕꯤꯔꯤꯕꯁꯦ꯫ ꯊꯥꯒꯠꯆꯔꯤ ꯑꯣꯖꯥ, ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯅꯣꯔꯠ ꯏꯁ ꯋꯤꯟꯗꯣꯒꯤ ꯃꯣꯔꯅꯤꯡ ꯑꯦꯅꯥꯂꯥꯏꯁꯤꯁ ꯑꯁꯤꯕꯨ ꯃꯄꯨꯡ ꯐꯥꯍꯟꯕꯒꯤꯗꯃꯛꯇ ꯚ꯭ꯌꯨꯋꯔꯁꯤꯡ ꯑꯃꯗꯤ ꯅꯣꯔꯠ ꯏꯁ ꯋꯤꯟꯗꯣꯒꯤ ꯃꯥꯏꯀꯩꯗꯒꯤ ꯑꯣꯖꯥꯕꯨ ꯑꯃꯨꯛ ꯍꯟꯅ ꯊꯥꯒꯠꯆꯔꯤ ꯑꯣꯖꯥ꯫ ꯅꯣꯔꯠ ꯏꯁ ꯋꯤꯟꯗꯣꯅ ꯃꯣꯔꯅꯤꯡꯒꯤ ꯑꯦꯅꯥꯂꯥꯏꯁꯤꯁ ꯁꯟꯗꯣꯛꯆꯕ ꯉꯁꯤꯒꯤꯗꯤ ꯃꯇꯥꯡꯁꯤꯗ ꯂꯣꯏꯁꯤꯟꯖꯔꯦ꯫ ꯑꯗꯣꯝꯒꯤ ꯍꯣꯁ ꯔꯥꯀꯦꯁ ꯊꯧꯗꯥꯝꯅ ꯑꯃꯨꯛ ꯍꯟꯅ ꯈꯨꯔꯨꯝꯖꯔꯤ꯫ Step into a world of endless possibilities with 18. Welcome to Uttara. Central ꯒꯚꯔꯟꯃꯦꯟꯠꯀꯤ ꯊꯕꯛꯀꯤ ꯑꯦꯛꯖꯥꯝ ꯃꯥꯏ ꯄꯥꯛꯀꯦ ꯈꯜꯂꯒꯗꯤ ꯀꯔꯤ ꯄꯥꯒꯗꯕꯅꯣ ꯈꯪꯕꯗꯒꯤ ꯀꯔꯤ ꯄꯥꯔꯣꯏꯗꯕꯅꯣ ꯈꯪꯕꯅ ꯍꯦꯟꯅ ꯃꯔꯨ ꯑꯣꯏ꯫ ꯔꯁꯦꯜ ꯀꯣꯆꯤꯡ ꯏꯟꯁꯇꯤꯇ꯭ꯌꯨꯠ, ꯃꯌꯥꯡ ꯏꯝꯐꯥꯜꯗ SSC, defence ꯑꯃꯗꯤ ꯕꯦꯡꯀꯤꯡ ꯑꯦꯛꯖꯥꯝꯁꯤꯡꯒꯤ ꯊꯥ 6ꯀꯤ ꯕꯣꯔꯗꯤꯡꯒꯤ ꯀꯣꯔꯁ ꯍꯧꯖꯔꯒꯅꯤ꯫ ꯃꯐꯝ ꯑꯁꯤꯗ ꯕꯣꯔꯗꯤꯡꯗ ꯂꯩꯕ ꯁꯥꯇ꯭ꯔ ꯈꯨꯗꯤꯡꯃꯛ ꯊꯕꯛꯀꯤ ꯑꯦꯛꯖꯥꯝꯁꯤꯡꯗ ꯔꯤꯇꯟꯗ 100% ꯁꯛꯁꯦꯁ ꯑꯣꯏꯔꯤ꯫ ꯃꯐꯝ ꯑꯁꯤꯗ ꯁꯛꯅꯥꯏꯔꯕ ꯔꯤꯇꯥꯌꯔꯗ ꯅꯦꯚꯤ, ꯑꯦꯌꯔ ꯐꯣꯔꯁ ꯑꯃꯗꯤ ꯁꯕꯖꯦꯛ ꯑꯦꯛꯁꯄꯔꯠꯁꯤꯡꯅ ꯇꯥꯛꯄꯤ ꯇꯝꯕꯤꯔꯤ꯫ ꯕꯣꯔꯗꯤꯡꯗ ꯂꯩꯕ ꯁꯥꯇ꯭ꯔꯁꯤꯡ ꯅꯣꯡꯃꯗ ꯄꯨꯡ 10 ꯑꯣꯖꯥꯒ ꯂꯣꯏꯅꯅ ꯂꯥꯏꯔꯤꯛ ꯄꯥꯍꯟꯕꯒ ꯂꯣꯏꯅꯅ ꯄꯨꯡ 1ꯒꯤ ꯐꯤꯖꯤꯀꯦꯜ ꯇ꯭ꯔꯦꯅꯤꯡꯁꯨ ꯄꯤꯖꯔꯤ꯫ ꯃꯐꯝ ꯑꯁꯤꯗ ꯁꯕꯖꯦꯛ ꯈꯨꯗꯤꯡꯃꯛꯀꯤ ꯁꯣꯔꯠꯀꯠ ꯃꯦꯊꯗꯁꯨ ꯇꯥꯛꯄꯤ ꯇꯝꯕꯤꯔꯤ꯫ ꯑꯀꯛꯅꯕ ꯁꯤꯠ ꯃꯁꯤꯡ 20 ꯈꯛꯇꯅꯤ꯫ ꯌꯥꯎꯕꯤꯅꯤꯡꯕꯁꯤꯡꯅ ꯃꯌꯥꯡ ꯏꯝꯐꯥꯜ ꯕꯦꯡꯒꯨꯟ ꯕꯨꯌꯥ ꯂꯩꯔꯛꯇ ꯂꯩꯕ ꯔꯁꯦꯜ ꯀꯣꯆꯤꯡ ꯏꯟꯁꯇꯤꯇ꯭ꯌꯨꯠꯇ ꯂꯥꯛꯄꯤꯔꯒ ꯔꯦꯖꯤꯁꯇ꯭ꯔꯦꯁꯟ ꯇꯧꯕꯤꯍꯧ ꯅꯠꯇ꯭ꯔꯒ ꯑꯀꯨꯞꯄ ꯃꯔꯣꯜꯒꯤꯗꯃꯛ ꯃꯣꯕꯥꯏꯜ ꯅꯝꯕꯔ 8289833957ꯗ ꯀꯣꯟꯇꯦꯛ ꯇꯧꯕꯤꯔꯛꯎ꯫